ꯌꯦꯡꯕꯤꯔꯤꯕ ꯄꯨꯝꯅꯃꯛꯄꯨ ꯁꯥꯔ ꯁꯔꯃꯅ ꯏꯝꯄꯦꯛ ꯅ꯭ꯌꯨꯁꯀꯤ ꯆꯌꯣꯜꯁꯤꯒꯤ ꯑꯦꯖꯦꯟꯗꯥ ꯃꯅꯤꯄꯨꯔꯗ ꯇꯔꯥꯝꯅ ꯑꯣꯛꯆꯔꯤ꯫ ꯉꯁꯤ ꯑꯦꯖꯦꯟꯗꯥ ꯃꯅꯤꯄꯨꯔꯒꯤ ꯇꯣꯄꯤꯛꯁꯦ Manipur University Crisis, Where Solution Lies ꯍꯥꯏꯕꯗꯨꯅꯤ꯫ ꯃꯗꯨꯗꯤ ꯃꯅꯤꯄꯨꯔ ꯌꯨꯅꯤꯚꯔꯁꯤꯇꯤ ꯀ꯭ꯔꯥꯏꯁꯤꯁꯁꯦ ꯃꯇꯝ ꯁꯥꯡꯖꯜꯂꯛꯑꯦ꯫ ꯇꯁꯦꯡꯕꯃꯛꯇꯤ ꯁꯣꯂꯨꯁꯟꯁꯦ ꯑꯩꯈꯣꯏꯅ ꯉꯁꯤ ꯍꯥꯏꯖꯔꯤꯕ, ꯑꯩꯈꯣꯏꯅ ꯉꯁꯤ ꯂꯥꯛꯄꯤꯌꯣꯅ ꯍꯥꯏꯕꯗ ꯍꯔꯥꯎ ꯍꯔꯥꯎ ꯂꯥꯛꯄꯤꯔꯤꯕ ꯒꯦꯁꯁꯤꯡꯁꯤꯒꯤ ꯁꯥꯏꯠꯇꯩꯁꯨ ꯁꯣꯂꯨꯁꯟꯁꯦ ꯀꯃꯥꯏꯅ ꯇꯧꯔꯒ ꯄꯨꯊꯣꯛꯄ ꯌꯥꯒꯗꯒꯦ ꯍꯥꯏꯕꯒꯤ ꯋꯥꯐꯝ꯫ ꯑꯗꯨꯒ ꯑꯃꯔꯣꯝꯗꯤ ꯀꯩꯁꯨ ꯅꯠꯇꯦ, ꯑꯩꯈꯣꯏꯅ ꯉꯁꯤ ꯇꯧꯖꯔꯤꯕ, ꯈꯟꯅ ꯅꯩꯅꯖꯔꯤꯕꯁꯤ ꯍꯦꯛꯇꯃꯛ ꯁꯣꯂꯨꯁꯟ ꯄꯤꯔꯝꯅꯤ ꯍꯥꯏꯕꯒꯤ, ꯄꯤꯕ ꯉꯝꯅꯤ ꯍꯥꯏꯕꯒꯤ ꯀꯃꯤꯠꯃꯦꯟꯗꯨꯃꯛꯇꯤ ꯅꯠꯇꯦ꯫ ꯑꯗꯨꯕꯨ ꯀꯗꯥꯏ ꯐꯥꯎꯕ ꯁꯣꯂꯨꯁꯟꯁꯦ ꯀꯃꯥꯏꯅ ꯇꯧꯔꯒꯗꯤ, ꯀꯃꯥꯏꯅ ꯄꯨꯊꯣꯛꯄ ꯌꯥꯒꯗꯒꯦ ꯍꯥꯏꯕꯒꯤ ꯀꯩꯅꯣꯗꯨ, ꯋꯥꯈꯜꯂꯣꯟꯗꯨꯗ ꯆꯪꯍꯟꯖꯕꯅꯤ꯫ ꯃꯗꯨꯗꯤ ꯀꯨꯏꯕꯁꯤ, ꯀꯨꯏꯅ ꯊꯤꯡꯖꯤꯜꯂꯛꯑꯃꯤꯅ ꯂꯣꯏꯗꯤ ꯌꯥꯝ ꯂꯣꯏꯍꯟꯅꯤꯡꯕ, ꯑꯗꯨꯒ ꯅꯣꯔꯃꯦꯜꯁꯦꯁꯦ ꯄꯨꯗꯤ ꯄꯨꯔꯛꯍꯟꯅꯤꯡꯕ, ꯑꯗꯨ ꯀꯃꯥꯏꯅ ꯄꯨꯔꯛꯄ ꯌꯥꯒꯗꯒꯦ, ꯀꯗꯥꯏꯗ, ꯀꯔꯣꯝꯗꯒꯤ ꯍꯧꯔꯒꯗꯤ ꯀꯗꯥꯏꯐꯥꯎ ꯆꯪꯍꯟꯕ ꯌꯥꯒꯗꯒꯦ ꯍꯥꯏꯕꯒꯤ ꯃꯇꯥꯡꯗꯨꯗ ꯀꯨꯞꯅ ꯈꯟꯅꯖꯅꯕꯒꯤ ꯇꯥꯟꯖꯥꯅꯤ꯫ ꯂꯣꯏꯅ ꯂꯦꯡꯁꯤꯟꯕꯤꯔꯤꯕ ꯒꯦꯁꯁꯤꯡꯗꯤ ꯑꯩꯒꯤ ꯌꯦꯠ ꯊꯪꯅ ꯐꯝꯕꯤꯔꯤꯕꯁꯤ ꯑꯦꯟ ꯁꯅꯥꯇꯣꯝꯕ, ꯏꯗꯤꯇꯔ, ꯃꯅꯤꯄꯨꯔ ꯃꯦꯜꯅꯤ꯫ ꯇꯥꯃꯣ ꯁꯅꯥꯇꯣꯝꯕꯕꯨ ꯏꯍꯥꯟ ꯍꯥꯟꯅ ꯇꯔꯥꯝꯅ ꯑꯣꯛꯆꯔꯤ꯫ ꯑꯗꯨꯒ ꯇꯥꯃꯣ ꯁꯅꯥꯇꯣꯝꯕꯒꯤ ꯑꯣꯏꯗ ꯂꯦꯡꯁꯤꯟꯕꯤꯔꯤꯕꯁꯤ Professor W Nabakumar, Guest Faculty, Department of Anthropology, Manipur Universityꯅꯤ꯫ ꯑꯩ ꯑꯣꯖꯥ ꯅꯕꯀꯨꯃꯥꯔꯕꯨ ꯇꯔꯥꯝꯅ ꯑꯣꯛꯆꯔꯤ꯫ ꯑꯗꯨꯒ ꯌꯦꯠꯇ ꯊꯪꯅꯅ ꯐꯝꯃꯤꯟꯅꯖꯔꯤꯕꯁꯤ ꯁꯤ ꯑꯦꯁ ꯕꯤꯖꯣꯏ, ꯁ꯭ꯄꯣꯛꯁꯄꯥꯔꯁꯟ, BJP Manipur ꯄ꯭ꯔꯗꯦꯁꯅꯤ꯫ ꯇꯥꯃꯣ ꯕꯤꯖꯣꯏꯁꯨ ꯇꯔꯥꯝꯅ ꯑꯣꯛꯆꯔꯤ꯫ ꯑꯣꯖꯥ, ꯀꯨꯏꯅꯁꯨ ꯑꯣꯖꯥ, ꯃꯃꯥꯡꯗꯗꯤ MUꯒꯤ ꯀ꯭ꯔꯥꯏꯁꯤꯁꯁꯦ ꯃꯤꯡ ꯆꯟꯕꯒꯤ ꯑꯣꯏꯒꯦꯔꯥ, ꯑꯃ ꯑꯣꯏꯒꯦꯔꯥ, ꯁꯤꯒꯤ, ꯏꯚꯟ ꯁꯤꯒꯤ ꯀ꯭ꯔꯥꯏꯁꯤꯁꯁꯤꯁꯨ ꯍꯧꯕꯗꯗꯤ ꯑꯣꯖꯥ ꯌꯥꯎꯕꯤꯔꯝꯕꯅꯤ꯫ ꯃꯔꯛꯁꯦ ꯑꯣꯖꯥ ꯁꯨꯝ ꯈꯔ ꯑꯣꯖꯥꯁꯦ ꯑꯩꯈꯣꯏꯅꯁꯨ ꯍꯥꯏꯕꯗ ꯍꯦꯛ ꯅꯥꯇꯩ ꯆꯥꯍꯧꯗꯕ, ꯑꯗꯨꯒ ꯍꯥꯏꯕ ꯀꯥꯟꯗ ꯍꯦꯛ ꯐꯥꯡꯖꯟꯅꯕ, ꯊꯕꯛ ꯏꯪꯈꯥꯡ ꯐꯥꯡꯖꯟꯅꯕ, ꯍꯟꯗꯛꯁꯦ ꯀꯨꯏꯅ ꯒꯦꯞ ꯂꯩꯔꯕ ꯃꯇꯨꯡꯗ ꯑꯣꯖꯥ ꯍꯧꯖꯤꯛ ꯌꯦꯡꯗꯤ ꯌꯦꯡꯕꯤꯔꯝꯒꯅꯤ ꯑꯣꯖꯥ, ꯀ꯭ꯔꯥꯏꯁꯤꯁꯁꯦ ꯍꯦꯛ ꯀꯨꯞꯅ ꯌꯦꯡꯕꯤꯔꯝꯒꯅꯤ꯫ ꯑꯗꯨꯅ ꯑꯣꯖꯥꯅ ꯍꯦꯛ ꯈꯪꯕꯤꯕ, ꯑꯣꯖꯥꯒꯤ ꯍꯦꯛ ꯁꯥꯏꯠꯇꯒꯤ ꯍꯦꯛ ꯂꯣꯏꯅꯃꯛ ꯈꯪꯕꯤꯕ ꯍꯥꯏꯕ ꯇꯥꯏ꯫ ꯃꯗꯨꯗꯤ ꯃꯁꯤꯒꯤ ꯍꯧꯖꯤꯛ ꯂꯩꯔꯤꯕ ꯐꯤꯕꯝꯁꯤ ꯍꯦꯟꯗꯣꯛꯅ ꯀꯅꯥꯅ ꯀꯔꯤ ꯂꯥꯟꯕ, ꯀꯅꯥꯅ ꯀꯔꯤ ꯆꯨꯝꯕ, ꯍꯣꯏ, ꯀꯔꯤꯒꯨꯝꯕ ꯅꯩꯅꯔꯀꯥꯟꯗ MUꯁꯤ ꯀꯃꯥꯏꯅ ꯁꯣꯂꯨꯁꯟ ꯄꯨꯔꯛꯀꯦ ꯍꯥꯏꯔꯒꯗꯤ ꯃꯥꯡꯂꯝꯆꯠꯀꯤ ꯑꯩꯈꯣꯏꯒꯤ ꯋꯥꯔꯤꯁꯤꯡꯁꯦ, ꯊꯧꯗꯣꯛꯁꯤꯡꯁꯦ ꯊꯣꯏꯗꯣꯛꯅ ꯃꯁ꯭ꯋꯥꯏꯁꯦ ꯆꯠꯂꯒꯨꯝꯁꯤ, ꯇꯧꯔꯒꯨꯝꯁꯦ ꯁꯣꯏꯅ ꯈꯟꯕꯗ ꯄꯪꯌꯥꯃꯛꯇꯤ ꯌꯥꯗꯧ ꯃꯥꯟꯗꯦ꯫ ꯃꯔꯝꯗꯤ ꯀꯔꯤꯗꯒꯤ ꯇꯧꯔꯛꯈꯤꯕꯅꯣ ꯍꯥꯏꯁꯦ ꯈꯔ ꯊꯤꯔꯛꯄ ꯀꯥꯟꯗ ꯑꯗꯨꯝꯗꯤ ꯆꯪꯒꯗꯕꯗꯤ ꯃꯥꯜꯂꯤ꯫ ꯑꯗꯨꯕꯨ ꯌꯥꯔꯤꯈꯩ ꯑꯣꯖꯥ, ꯑꯃꯔꯣꯝꯗ ꯉꯁꯤꯒꯤ ꯑꯣꯏꯅ ꯃꯥꯡꯂꯣꯝꯗ ꯆꯪꯁꯤꯜꯂꯀꯥꯟꯗ ꯀꯔꯝꯍꯥꯏꯅ ꯇꯧꯅ ꯁꯣꯂꯨꯁꯟ ꯄꯨꯔꯛꯄ ꯌꯥꯒꯦ? ꯕꯦꯁ ꯁꯖꯦꯁꯟ ꯑꯣꯖꯥꯒꯤ ꯁꯥꯏꯠꯇꯒꯤ ꯏꯍꯧ ꯍꯧꯕꯁꯤꯗ ꯍ꯭ꯋꯦꯔ ꯁꯣꯂꯨꯁꯟ ꯂꯥꯏꯁ ꯑꯣꯖꯥ, ꯀꯃꯥꯏꯅ ꯊꯝꯕꯤꯅꯤꯡꯉꯤ? ꯁꯥꯔ, ꯊꯥꯒꯠꯆꯔꯤ꯫ ꯆꯨꯝꯃꯤ, ꯑꯩꯈꯣꯏ ꯌꯨꯅꯤꯚꯔꯁꯤꯇꯤꯁꯤ ꯌꯥꯝ ꯀꯨꯏꯔꯦ, ꯊꯥ 4ꯔꯣꯝ ꯐꯥꯔꯛꯑꯦ ꯍꯥꯏꯇꯥꯔꯦ꯫ ꯑꯩꯈꯣꯏ ꯀ꯭ꯔꯥꯏꯁꯤꯁꯇ ꯂꯥꯛꯏꯁꯦ ꯃꯔꯛ ꯃꯔꯛꯇ ꯑꯩꯈꯣꯏꯒꯤ ꯈꯤꯇꯪ, ꯃꯔꯛ ꯃꯔꯛꯇ ꯅꯣꯔꯃꯦꯜꯁꯤꯗ ꯂꯩꯔꯝꯃꯒꯁꯨ, ꯑꯗꯨꯅ ꯃꯁꯤꯗ ꯃꯥꯡꯖꯔꯤꯁꯤ ꯑꯩꯈꯣꯏ ꯃꯅꯤꯄꯨꯔ ꯄꯨꯝꯅꯃꯛꯀꯤ ꯑꯣꯏꯅꯅꯤ꯫ ꯍꯥꯏꯗꯤ ꯌꯨꯅꯤꯚꯔꯁꯤꯇꯤ ꯍꯥꯏꯁꯦ ꯑꯩꯈꯣꯏꯒꯤ ꯍꯥꯏꯌꯦꯁ ꯑꯩꯈꯣꯏꯒꯤ ꯇꯦꯝꯄꯜ ꯑꯣꯐ ꯂꯥꯔꯅꯤꯡꯅꯤ꯫ ꯑꯗꯣ ꯃꯁꯤꯗꯩꯁꯤꯗ ꯂꯩꯔꯤꯕ ꯔꯤꯁꯔꯁꯀꯤ ꯊꯕꯛ ꯃꯌꯥꯝ ꯂꯦꯞꯄꯒ ꯂꯩꯔꯛꯏꯕ, ꯂꯥꯏꯔꯤꯛ ꯂꯥꯏꯁꯨ ꯇꯝꯕꯤꯕꯒꯤ ꯊꯕꯛ ꯂꯦꯞꯄꯛꯏꯕ, ꯑꯗꯨꯒ ꯂꯣꯏꯅ ꯂꯣꯏꯅꯅ ꯌꯨꯅꯤꯚꯔꯁꯤꯇꯤꯁꯤꯅ ꯅ꯭ꯌꯨꯀ꯭ꯂꯤꯌꯁ ꯑꯣꯏꯔꯒ ꯃꯁꯤꯗ ꯑꯦꯐꯤꯂꯤꯌꯦꯠ ꯇꯧꯗꯨꯅ ꯂꯩꯔꯤꯕ ꯀꯣꯂꯦꯖ ꯃꯌꯥꯝꯁꯤꯗ ꯑꯦꯀꯥꯗꯃꯤꯛ ꯑꯦꯛꯇꯤꯚꯤꯇꯤꯁꯇ ꯑꯁꯣꯏꯕ ꯂꯥꯛꯏꯕ ꯃꯌꯥꯝꯁꯤꯅ ꯄꯨꯊꯍꯧꯒꯗꯣꯏꯁꯤ ꯑꯩꯈꯣꯏ ꯈꯨꯟꯅꯥꯏꯁꯤꯒꯤ ꯑꯣꯏꯅ ꯄꯨꯊꯍꯧꯒꯗꯧꯔꯤꯅꯤ꯫ ꯁꯤꯗꯅꯤ ꯑꯩꯈꯣꯏꯅ ꯌꯥꯝ ꯅꯨꯡꯉꯥꯏꯇ꯭ꯔꯤꯁꯦ꯫ ꯑꯗꯨꯅ ꯍꯧꯖꯤꯛꯁꯦ ꯍꯣꯏ ꯆꯨꯝꯃꯤ, ꯌꯥꯝꯅ ꯅꯩꯅꯔꯦ, ꯇꯣꯉꯥꯟ ꯇꯣꯉꯥꯟꯕ ꯃꯑꯣꯡꯗ ꯄ꯭ꯔꯤꯟꯠ ꯃꯦꯗꯤꯌꯥꯗ, ꯏꯂꯦꯛꯇ꯭ꯔꯣꯅꯤꯛ ꯃꯦꯗꯤꯌꯥꯗ ꯌꯨꯅꯤꯚꯔꯁꯤꯇꯤꯒꯤ ꯄꯣꯠꯁꯦ ꯅꯩꯅꯔꯦ꯫ ꯅꯝꯄꯥꯛ ꯅꯝꯄꯥꯛ ꯇꯥꯟꯅꯕꯗꯧꯅ ꯑꯃꯒ ꯑꯃꯒ ꯍꯦꯛꯇ ꯌꯥꯅꯗꯕꯤ, ꯃꯔꯥꯟ ꯁꯤꯖꯤꯟꯅꯕꯤ, ꯑꯗꯨꯅ ꯂꯥꯜꯂꯤ, ꯑꯗꯨꯅ ꯆꯨꯝꯃꯤ ꯍꯥꯏꯕꯒꯤ ꯄꯣꯠꯇ ꯅꯩꯅꯕꯁꯦ ꯌꯥꯝ ꯀꯨꯏꯔꯦ꯫ ꯑꯩꯈꯣꯏꯅ ꯍꯧꯖꯤꯛ ꯁꯥꯔꯅ ꯍꯥꯏꯔꯤ ꯑꯗꯨꯃꯥꯏꯅ ꯃꯗꯨ ꯈꯤꯖꯤꯛꯇꯪ ꯀꯥꯎꯊꯣꯛꯑꯦ ꯍꯥꯏꯔꯒ ꯍꯧꯖꯤꯛ ꯂꯩꯔꯤꯕ ꯐꯤꯕꯝꯁꯤꯗ ꯑꯩꯈꯣꯏ ꯀꯃꯥꯏꯅ ꯇꯧꯗꯅ ꯅꯣꯔꯃꯦꯜꯁꯤ ꯑꯃ ꯄꯨꯔꯛꯀꯗꯒꯦ ꯍꯥꯏꯕꯒꯤ ꯄꯣꯠꯁꯤꯅꯤ ꯑꯩꯈꯣꯏ ꯂꯩꯔꯤꯁꯦ꯫ ꯍꯣꯏ꯫ ꯑꯗꯨꯅ ꯃꯁꯤ ꯅꯣꯔꯃꯦꯜꯁꯤꯁꯤ ꯄꯨꯔꯛꯀꯦ ꯍꯥꯏꯔꯒꯗꯤ ꯑꯩꯈꯣꯏꯒꯤ ꯁ꯭ꯇꯦꯛ ꯍꯣꯜꯗꯔꯁ ꯍꯥꯏꯇꯥꯔꯦ, ꯌꯨꯅꯤꯚꯔꯁꯤꯇꯤ ꯀꯝꯃꯨꯅꯤꯇꯤꯒꯤ ꯂꯩꯔꯤꯕ ꯑꯩꯈꯣꯏꯒꯤ ꯃꯨꯇꯥ, Manipur University Teachers Association, ꯃꯨꯁꯥ, Manipur University Staff Association, ꯃꯨꯁꯨ, Manipur University Students Union, ꯁꯤꯅ ꯑꯩꯈꯣꯏꯒꯤ ꯌꯨꯅꯤꯚꯔꯁꯤꯇꯤꯒꯤ ꯀꯝꯃꯨꯅꯤꯇꯤ ꯑꯣꯏꯅ ꯂꯩꯔꯦ꯫ ꯃꯈꯣꯏꯁꯤꯅꯅꯤ ꯁ꯭ꯇꯦꯛ ꯍꯣꯜꯗꯔ, ꯍꯥꯏꯗꯤ ꯑꯩꯅ ꯍꯥꯏꯖꯔꯤꯁꯤ ꯁ꯭ꯇ꯭ꯔꯥꯏꯛ, ꯑꯩꯈꯣꯏꯒꯤ ꯌꯥꯅꯤꯡꯗꯕ ꯐꯣꯡꯗꯣꯛꯏꯁꯤ ꯃꯣꯏꯅꯅꯤ꯫ ꯑꯗꯨꯒ ꯅꯥꯀꯜ ꯑꯃꯗꯅ ꯑꯩꯈꯣꯏꯒꯤ ꯃꯔꯨ ꯑꯣꯏꯅꯗꯤ ꯑꯩꯈꯣꯏꯒꯤ MHRD ꯍꯥꯏꯇꯥꯔꯦ, Minister of Human Resource Development ꯁꯤꯅꯤ꯫ ꯑꯗꯨꯒ ꯃꯔꯛꯁꯤꯗ ꯑꯩꯈꯣꯏꯅ ꯃꯅꯤꯄꯨꯔ ꯒꯚꯔꯟꯃꯦꯟꯠꯀꯤꯁꯨ ꯑꯆꯧꯕ ꯔꯣꯜ ꯑꯃꯈꯛ ꯂꯩꯗꯅ ꯂꯩꯔꯤ꯫ ꯑꯗꯨꯅ ꯍꯧꯖꯤꯛꯁꯤ ꯂꯩꯅꯔꯤꯕ ꯄꯣꯠꯁꯤꯗ ꯑꯩꯈꯣꯏꯅ ꯃꯔꯛꯀꯤ ꯃꯃꯥꯡꯒꯤ ꯋꯥꯁꯦ ꯈꯤꯇꯪ ꯀꯥꯎꯊꯣꯛꯑꯦ꯫ ꯑꯩꯈꯣꯏꯅ ꯍꯧꯖꯤꯛ ꯂꯩꯔꯤꯕ ꯄꯣꯠꯁꯤꯗ ꯍꯧꯖꯤꯛ ꯑꯩꯅꯁꯨ ꯉꯔꯥꯡ ꯐꯥꯎꯒꯤ ꯗꯦꯕꯂꯞꯃꯦꯟꯗ ꯎꯖꯕꯗ ꯑꯩꯈꯣꯏꯒꯤ ꯅꯣꯔꯠ ꯏꯁ ꯏꯟꯗꯤꯌꯥꯒꯤ TVꯗ ꯈꯟꯅ ꯅꯩꯅꯕ ꯂꯥꯏꯚ ꯗꯤꯁꯀꯁꯟ ꯑꯃꯈꯛꯇ ꯑꯩꯈꯣꯏꯒꯤ ꯃꯨꯇꯥꯒꯤ ꯄ꯭ꯔꯁꯤꯗꯦꯟꯅ ꯋꯥꯔꯤ ꯁꯥꯟꯅꯅꯤꯡꯕꯒꯤ ꯋꯥꯈꯜ ꯐꯣꯡꯗꯣꯔꯛꯄꯗꯨꯒꯤ ꯈꯨꯗꯣꯡꯆꯥꯕ ꯑꯃ ꯂꯧꯔꯒ ꯌꯥꯝꯅ ꯑꯦꯄ꯭ꯔꯣꯄ꯭ꯔꯤꯌꯦꯠ ꯑꯣꯏꯕ ꯇꯥꯏꯝ ꯑꯃꯗ ꯑꯩꯈꯣꯏꯒꯤ ꯑꯣꯅꯔꯦꯕꯜ CMꯅ ꯑꯩꯈꯣꯏꯒꯤ ꯃꯨꯇꯥꯗ ꯋꯥꯔꯤ ꯁꯥꯁꯤ ꯍꯥꯏꯕꯒꯤ ꯋꯥꯐꯝ ꯑꯃꯈꯛ ꯊꯝꯃꯦ꯫ ꯑꯗꯣ ꯃꯨꯇꯥꯅ ꯑꯍꯥꯟꯕꯗ ꯃꯗꯨ ꯑꯩꯈꯣꯏ ꯖꯦꯅꯔꯦꯜ ꯕꯣꯗꯤꯒꯤ ꯃꯤꯇꯤꯡ ꯑꯃ ꯀꯧꯔꯀꯥꯟꯗ ꯖꯦꯅꯔꯦꯜ ꯕꯣꯗꯤꯒꯤ ꯑꯌꯥꯕꯗꯨꯒꯤ ꯃꯇꯨꯡ ꯏꯟꯅ ꯄꯥꯎ ꯄꯤꯔꯛꯀꯦ ꯍꯥꯏꯗꯅ ꯃꯨꯇꯥꯒꯤꯁꯨ ꯖꯦꯅꯔꯦꯜ ꯕꯣꯗꯤ ꯃꯤꯇꯤꯡ ꯑꯃ ꯇꯧꯔꯦ꯫ ꯖꯦꯅꯔꯦꯜ ꯕꯣꯗꯤ ꯃꯤꯇꯤꯡꯗꯨꯗ ꯔꯤꯖꯣꯂꯨꯁꯟ ꯑꯍꯨꯝꯈꯛ ꯂꯧꯈ꯭ꯔꯦ꯫ ꯔꯤꯖꯣꯂꯨꯁꯟꯁꯤꯗ ꯑꯍꯥꯟꯕꯗ ꯃꯁꯤ ꯃꯅꯤꯄꯨꯔ ꯌꯨꯅꯤꯚꯔꯁꯤꯇꯤꯗ ꯑꯩꯈꯣꯏꯒꯤ ꯄꯨꯂꯤꯁ ꯐꯣꯔꯁ ꯊꯥꯖꯤꯜꯂꯒ ꯁꯥꯇ꯭ꯔ ꯃꯌꯥꯝ ꯐꯥꯕ ꯈꯣꯠꯄꯁꯤ ꯀꯟꯗꯦꯝ ꯇꯧꯕ, ꯑꯗꯨꯒ ꯑꯅꯤꯁꯨꯕꯗ ꯐꯥꯈꯤꯕ ꯁꯥꯇ꯭ꯔ ꯑꯣꯖꯥꯁꯤꯡꯁꯤ ꯀꯟꯗꯤꯁꯟ ꯑꯃꯠꯇ ꯌꯥꯎꯗꯅ ꯊꯥꯗꯣꯛꯄ, ꯑꯗꯨꯒ ꯑꯍꯨꯝꯁꯨꯕꯗ ꯀꯔꯤꯒꯨꯝꯕ ꯁꯣꯂꯨꯁꯟꯁꯤ ꯄꯨꯔꯛꯅꯕꯗ ꯃꯄꯥꯟꯗ ꯂꯩꯕ ꯑꯦꯅꯤ ꯑꯣꯔꯒꯅꯥꯏꯖꯦꯁꯟ, ꯏꯟꯗꯤꯕꯤꯖꯨꯋꯦꯜꯁꯤꯡꯅ ꯑꯦꯅꯤ ꯂꯦꯚꯦꯜꯗ ꯄꯥꯡꯉꯛꯄ ꯃꯇꯦꯡꯗꯣ ꯌꯨꯅꯤꯚꯔꯁꯤꯇꯤ ꯑꯣꯖꯥꯁꯤꯡꯅ ꯌꯥꯖꯒꯅꯤ, ꯑꯩꯈꯣꯏꯒꯤ ꯃꯗꯣ ꯇꯔꯥꯝꯅ ꯑꯣꯛꯀꯅꯤ ꯍꯥꯏꯕꯒꯤ ꯄꯣꯠꯅꯤ꯫ ꯁꯔꯀꯥꯔꯒꯤ ꯅꯥꯀꯟꯗꯁꯨ ꯋꯥꯔꯤ ꯁꯥꯁꯤ ꯍꯥꯏꯅꯔꯦ, ꯑꯗꯨꯒ ꯁꯣꯝꯗꯁꯨ ꯋꯥꯔꯤ ꯁꯥꯕꯁꯤ ꯁꯝ ꯊꯥꯗꯣꯛꯄꯒꯤ ꯀꯟꯗꯤꯁꯟ ꯈꯔꯅꯤ꯫ ꯑꯗꯨꯅ ꯍꯧꯖꯤꯛ ꯌꯥꯝ ꯃꯔꯨ ꯑꯣꯏꯅ ꯂꯩꯔꯤꯁꯤ ꯑꯩꯈꯣꯏꯒꯤ ꯀꯟꯐꯤꯗꯦꯟꯁ ꯕꯤꯜꯗꯤꯡ ꯃꯦꯖꯔꯁ ꯍꯥꯏꯇꯥꯔꯦ꯫ ꯑꯣꯀꯦ꯫ ꯅꯥꯀꯜ ꯑꯅꯤꯁꯤꯗ ꯂꯩꯅꯔꯤꯁꯦ ꯑꯩꯈꯣꯏ ꯌꯥꯅꯗꯕ ꯄꯣꯠ ꯑꯅꯤ ꯂꯩꯔꯤꯅꯤꯅ, ꯑꯩꯅ ꯁꯨꯝ ꯈꯪꯖꯕ ꯐꯥꯎꯗ ꯁꯔꯀꯥꯔꯅ ꯋꯥꯔꯤ ꯍꯥꯟꯅ ꯁꯥꯁꯤ, ꯋꯥꯔꯤꯁꯤ ꯁꯥꯔꯀꯥꯟꯗ ꯑꯣꯖꯥꯁꯤꯡ ꯊꯥꯗꯣꯛꯄꯒꯤ ꯅꯠꯇ꯭ꯔꯒ ꯁꯥꯇ꯭ꯔꯁꯤꯡ ꯊꯥꯗꯣꯛꯄꯒꯤ ꯄꯣꯠꯁꯦ ꯊꯝꯒꯦ ꯍꯥꯏꯕ꯫ ꯌꯨꯅꯤꯚꯔꯁꯤꯇꯤꯒꯤ ꯁꯣꯝꯒꯤ ꯁ꯭ꯇꯦꯛꯍꯣꯜꯗꯔ, ꯑꯣꯖꯥꯒꯤ, ꯁꯥꯇ꯭ꯔꯒꯤ, ꯁ꯭ꯇꯥꯐꯀꯤ ꯅꯥꯀꯟꯗꯩꯅ ꯑꯣꯖꯥꯁꯤꯡꯁꯦ ꯍꯥꯟꯅ ꯊꯥꯗꯣꯛ, ꯑꯗꯨꯒ ꯋꯥꯔꯤ ꯁꯥꯁꯤ ꯍꯥꯏꯕꯒꯤ ꯄꯣꯠꯁꯤꯗꯅꯦꯕ ꯑꯩꯈꯣꯏꯅ ꯍꯧꯖꯤꯛ ꯃꯁꯤꯗ ꯑꯩꯈꯣꯏꯅ ꯄꯟꯗꯅ ꯂꯩꯔꯤꯁꯦ꯫ ꯑꯗꯨꯅ ꯑꯩꯈꯣꯏꯅ ꯀꯟꯐꯤꯗꯦꯟꯁ ꯕꯤꯜꯗꯤꯡ ꯃꯦꯖꯔꯁꯁꯤ ꯑꯩꯈꯣꯏꯅ ꯀꯃꯥꯏꯅ ꯇꯧꯗꯅ ꯂꯧꯈꯠꯀꯗꯒꯦ ꯍꯥꯏꯕ ꯃꯇꯝꯗ, ꯑꯣꯖꯥꯁꯤꯡꯒꯤꯁꯨ, ꯑꯗꯨꯒ ꯃꯅꯤꯄꯨꯔ ꯒꯚꯔꯟꯃꯦꯟꯠꯒꯤꯁꯨ, ꯑꯗꯨꯒ ꯃꯅꯤꯄꯨꯔ ꯒꯚꯔꯟꯃꯦꯟꯠꯅ MHRDꯗ ꯍꯥꯏꯔꯒꯁꯨ, ꯃꯁꯤꯒꯤ ꯅꯥꯀꯜ ꯑꯅꯤꯁꯤꯒ ꯈꯤꯇꯪ ꯈꯤꯇꯪ ꯍꯟꯗꯣꯛꯅꯔꯒ ꯋꯥꯔꯤ ꯁꯥꯟꯅꯕꯒꯤ ꯇꯦꯕꯜꯗ ꯂꯥꯛꯇ꯭ꯔꯒꯗꯤ ꯁꯣꯂꯨꯁꯟꯗꯤ ꯁꯤꯗ ꯂꯥꯛꯀꯅꯤ ꯅꯤꯡꯗꯦ꯫ ꯑꯗꯨꯅ ꯈ꯭ꯋꯥꯏꯗꯒꯤ ꯁꯣꯂꯨꯁꯟ ꯑꯃ ꯄꯨꯔꯛꯀꯦ ꯍꯥꯏꯔꯒꯗꯤ ꯑꯩꯈꯣꯏꯅ ꯇꯦꯕꯜꯗ, ꯑꯦꯀ꯭ꯔꯣꯁ ꯗ ꯇꯦꯕꯜ ꯄꯣꯠꯁꯤ ꯈꯟꯅꯕꯀꯣ꯫ ꯈꯟꯅꯔꯀꯥꯟꯗ ꯉꯥꯏꯍꯥꯛ ꯈꯟꯅꯗꯦ ꯍꯥꯏꯕ ꯅꯠꯇꯦ, ꯍꯥꯟꯅꯁꯨ ꯈꯟꯅꯗꯅ ꯑꯩꯈꯣꯏꯒꯤ ꯑꯦꯟꯀ꯭ꯋꯥꯏꯔꯤ ꯀꯃꯤꯇꯤ ꯁꯦꯝꯗꯅ, ꯐꯦꯛ ꯐꯥꯏꯟꯗꯤꯡ ꯀꯃꯤꯇꯤ ꯍꯥꯏꯔꯝꯃꯗꯤ ꯃꯗꯨ ꯌꯥꯅꯤꯡꯗꯦ꯫ ꯑꯦꯟꯀ꯭ꯋꯥꯏꯔꯤ ꯀꯃꯤꯇꯤꯗ, ꯑꯦꯟꯀ꯭ꯋꯥꯏꯔꯤꯗ ꯑꯃꯨꯛ ꯏꯟꯗꯤꯄꯦꯟꯗꯦꯟ ꯑꯦꯟꯀ꯭ꯋꯥꯏꯔꯤ ꯀꯃꯤꯇꯤ, ꯑꯗꯩꯗꯤ ꯃꯗꯨ ꯆꯤꯐ ꯖꯁꯇꯤꯁ ꯑꯃꯅ, ꯔꯤꯇꯥꯌꯔ ꯆꯤꯐ ꯖꯁꯇꯤꯁ ꯑꯃꯅ ꯂꯤꯠ, ꯑꯗꯨꯒꯨꯝꯕ ꯃꯌꯥꯝ ꯑꯃ ꯌꯥꯅꯗꯅ ꯄꯨꯔꯛꯇꯨꯅ ꯅꯣꯔꯃꯦꯜꯁꯤꯗ ꯍꯜꯂꯛꯎꯔꯝꯅꯤꯗꯅꯀꯣ꯫ ꯑꯗꯨꯕꯨ ꯁꯝ ꯃꯔꯛꯇ ꯑꯩꯈꯣꯏꯒꯤ, ꯑꯩꯅ ꯁꯨꯝ ꯈꯟꯖꯕꯗꯗꯤ ꯁꯝ ꯇꯦꯛꯅꯤꯀꯦꯂꯤꯇꯤꯁꯀꯤ ꯑꯣꯏꯕ ꯂꯨꯞꯍꯣꯜ ꯈꯔꯗꯤ ꯂꯩꯈ꯭ꯔꯦꯅ ꯈꯜꯂꯦ꯫ ꯑꯩꯗꯤ MHRDꯒꯤ ꯅꯥꯀꯟꯗꯒꯤꯁꯨ, ꯑꯩꯈꯣꯏꯒꯤ ꯌꯨꯅꯤꯚꯔꯁꯤꯇꯤꯒꯤ ꯅꯥꯀꯟꯗꯒꯤꯁꯨ, ꯃꯔꯛꯇꯤ ꯌꯨꯅꯤꯚꯔꯁꯤꯇꯤꯁꯤꯗꯩꯗ VC ꯑꯅꯤ ꯂꯩꯕ, ꯑꯗꯨꯒ ꯔꯦꯖꯤꯁꯇ꯭ꯔꯥꯔ ꯑꯅꯤ ꯂꯩꯕꯁꯤ ꯃꯇꯝ ꯈꯔ ꯌꯥꯎꯈ꯭ꯔꯦ꯫ ꯃꯇꯝꯁꯤꯗ ꯀꯩꯗꯧꯕꯒꯤ MHRDꯅ ꯀꯔꯝꯕꯅ ꯍꯦꯟꯅ ꯃꯁꯤ ꯀꯔꯤ ꯍꯥꯏꯅꯤ, ꯑꯥꯏꯟꯅ ꯌꯥꯕ ꯍꯥꯏꯇꯥꯔꯦꯅꯦ, ꯃꯌꯥꯝꯅ ꯌꯥꯕ VCꯁꯦ ꯀꯔꯝꯕꯅꯣ ꯇꯨꯃꯤꯟꯅ ꯂꯩꯊꯣꯛꯅꯗꯅ ꯂꯩꯔꯦꯗꯅꯀꯣ꯫ ꯑꯅꯤꯁꯤꯒꯤ ꯂꯩꯅꯔꯤꯉꯩ ꯃꯇꯝꯁꯤꯗ ꯑꯃꯅ ꯑꯃ ꯅꯥꯀꯟ ꯑꯃꯗ ꯑꯃꯨꯛ ꯇꯧꯅꯩ, ꯑꯃꯅ ꯑꯃꯗ ꯁꯁꯄꯦꯟ ꯇꯧꯏ, ꯁꯁꯄꯦꯟ ꯇꯧꯅꯕꯒ ꯇꯧꯅꯕꯒ ꯁꯤ ꯃꯇꯝꯁꯤꯗ ꯑꯗꯨꯝ ꯇꯨꯃꯤꯟꯅ ꯂꯩꯊꯣꯛꯄ ꯃꯇꯝ ꯈꯔ ꯂꯩꯈ꯭ꯔꯦ꯫ ꯃꯁꯤꯒꯤ ꯃꯇꯝꯁꯤꯗ ꯑꯩꯗꯤ ꯑꯦꯄ꯭ꯔꯣꯄ꯭ꯔꯤꯌꯦꯠ ꯇꯥꯏꯝꯒꯤ ꯃꯇꯝꯗꯨꯗ MHRꯅ ꯈꯨꯠ ꯊꯤꯡꯖꯤꯜꯂꯝꯒꯗꯕꯅꯤ꯫ ꯈꯨꯠ ꯊꯤꯡꯖꯤꯟꯕ ꯏꯟ ꯗ ꯁꯦꯟꯁ, ꯃꯈꯣꯏꯒꯤ ꯑꯣꯏꯕ ꯄꯣꯖꯤꯁꯟ ꯑꯃꯀꯣ, ꯃꯗꯨꯒꯤ ꯑꯦꯗꯃꯤꯅꯤꯁꯇ꯭ꯔꯦꯇꯤꯚ ꯀ꯭ꯂꯤꯌꯔ ꯁ꯭ꯇꯦꯟ ꯑꯃ꯫ ꯀ꯭ꯂꯤꯌꯔ ꯁ꯭ꯇꯦꯟ ꯑꯃ, ꯃꯥꯒꯤ ꯑꯦꯗꯃꯤꯅꯤꯁꯇ꯭ꯔꯦꯇꯤꯚ ꯄꯣꯏꯟꯠ ꯑꯣꯐ ꯚ꯭ꯌꯨꯗꯒꯤ, ꯑꯗꯨꯒ ꯂꯩꯔꯤꯕ ꯌꯨꯅꯤꯚꯔꯁꯤꯇꯤꯒꯤ ꯑꯦꯛ ꯂꯩꯔꯤꯕ ꯃꯌꯥꯝꯁꯤꯒꯤ ꯃꯅꯨꯡꯗꯒꯤ ꯃꯗꯨꯒꯤ ꯂꯤꯒꯦꯂꯤꯇꯤ, ꯑꯦꯗꯃꯤꯅꯤꯁꯇ꯭ꯔꯦꯇꯤꯚ ꯑꯣꯏꯕ ꯃꯑꯣꯡ ꯃꯌꯥꯝꯗꯨ ꯌꯦꯡꯉꯒ ꯑꯦꯄ꯭ꯔꯣꯄ꯭ꯔꯤꯌꯦꯠ ꯇꯥꯏꯝꯗꯨꯗ ꯃꯁꯤꯅ ꯑꯣꯏꯒꯗꯕꯅꯤ ꯍꯥꯏꯕ ꯄꯣꯠ ꯑꯃ ꯊꯅꯝꯃꯒꯗꯤ ꯉꯁꯤꯒꯤ ꯄꯣꯠꯁꯦ ꯂꯩꯔꯝꯗꯕꯁꯨ ꯌꯥꯏ꯫ ꯑꯗꯨꯕꯨ ꯍꯧꯈ꯭ꯔꯦ꯫ ꯑꯗꯨꯅ ꯑꯩꯅ ꯍꯧꯖꯤꯛ ꯍꯥꯏꯖꯔꯤꯁꯤ ꯏꯍꯥꯟ ꯍꯥꯟꯕꯗ ꯁꯨꯝ ꯃꯊꯪꯒꯤ ꯈꯟꯅꯕꯗ ꯑꯩ ꯑꯃꯨꯛ ꯂꯥꯛꯆꯩ꯫ ꯀꯟꯐꯤꯗꯦꯟꯁ ꯕꯤꯜꯗꯤꯡ ꯃꯦꯖꯔꯁꯦ ꯑꯩꯈꯣꯏ ꯀꯃꯥꯏ ꯁꯥꯒꯠꯀꯗꯒꯦ? ꯑꯣꯖꯥꯁꯤꯡꯒꯤ ꯅꯥꯀꯟꯗꯒꯤꯅ ꯀꯔꯤ, ꯁꯔꯀꯥꯔꯒꯤ ꯅꯥꯀꯟꯗꯒꯤꯅ ꯀꯔꯤ, ꯑꯣꯖꯥꯁꯤꯡꯅ ꯍꯟꯗꯣꯛꯄ ꯌꯥꯕꯅ ꯀꯗꯥꯏꯋꯥꯏꯗ, ꯁꯔꯀꯥꯔꯅ ꯍꯟꯗꯣꯛꯄ ꯌꯥꯕꯅ ꯀꯗꯥꯏꯋꯥꯏꯗ ꯍꯟꯗꯣꯛꯅꯔꯒ ꯑꯦꯀ꯭ꯔꯣꯁ ꯗ ꯇꯦꯕꯜ ꯄꯣꯠꯁꯦ ꯑꯃꯨꯛꯇꯪ ꯐꯝꯃꯤꯟꯅꯔꯀꯥꯟꯗ ꯀꯃꯥꯏ ꯇꯧꯅꯒꯗꯒꯦ ꯍꯥꯏꯕ ꯄꯣꯠꯁꯦ ꯃꯁꯤ ꯏꯍꯥꯟ ꯍꯥꯟꯅ ꯈꯟꯅꯐꯝ ꯊꯣꯛꯑꯦꯅ ꯈꯜꯂꯤ꯫ ꯌꯥꯝ ꯆꯨꯝꯕ ꯋꯥꯐꯝꯅꯤ ꯑꯣꯖꯥ, thank you ꯑꯍꯥꯟꯕ ꯔꯥꯎꯟꯒꯤꯗꯃꯛꯇ꯫ ꯇꯥꯃꯣ ꯁꯥꯟꯇꯣꯝꯕ, ꯃꯔꯨ ꯑꯣꯏꯅ ꯍꯧꯖꯤꯛꯁꯦ ꯑꯩꯅ ꯇꯥꯃꯣ ꯁꯥꯟꯇꯣꯝ ꯂꯥꯛꯆꯅꯤꯡꯉꯤꯁꯦ, ꯉꯁꯥꯏꯒꯤ ꯍꯟꯗꯣꯛ ꯍꯟꯖꯤꯟꯒꯤ ꯋꯥꯐꯝ ꯑꯃꯗꯤ ꯀꯟꯅ ꯂꯩꯗꯤ ꯂꯩꯔꯤ, ꯑꯗꯨꯒ only talks the only solution ꯍꯥꯏꯕꯅꯤ꯫ ꯇꯣꯛꯁꯁꯤ ꯀꯃꯥꯏꯅ ꯄꯨꯔꯛꯄ ꯌꯥꯒꯗꯒꯦ, ꯇꯦꯕꯜꯗ ꯀꯃꯥꯏꯅ ꯐꯝꯃꯤꯟꯅ ꯌꯥꯒꯗꯒꯦ ꯍꯥꯏꯕꯒꯤ ꯋꯥꯐꯝꯗꯨꯅꯤ꯫ ꯑꯃꯔꯣꯝꯗ, ꯌꯦꯁ, ꯅꯣꯔꯠ ꯏꯁ ꯂꯥꯏꯚꯇ ꯉꯁꯥꯏꯒꯤ ꯄꯦꯅꯦꯜ ꯗꯤꯁꯀꯁꯟ ꯑꯃꯒꯤ ꯃꯗꯨꯗ ꯑꯣꯖꯥ ꯄ꯭ꯔꯣꯐꯦꯁꯔ ꯑꯥꯏ ꯇꯣꯝꯕ, ꯃꯨꯇꯥꯒꯤ ꯄ꯭ꯔꯁꯤꯗꯦꯟꯠꯅ ꯐꯣꯡꯗꯣꯛꯄꯤꯕ ꯃꯗꯨꯗꯤ ꯑꯩꯈꯣꯏꯒꯤ ꯁꯔꯀꯥꯔꯒꯤ ꯁꯥꯏꯠꯇꯒꯤ, ꯁꯔꯀꯥꯔꯒꯤ ꯃꯥꯏꯀꯩꯗꯒꯤ ꯏꯟꯚꯥꯏꯇꯦꯁꯟ ꯑꯝꯇꯪ ꯇꯧꯕꯤꯔꯒꯗꯤ ꯑꯩꯈꯣꯏ ꯋꯥꯔꯤ ꯁꯥꯟꯅꯅꯕ ꯁꯦꯝ ꯁꯥ ꯂꯩ ꯍꯥꯏꯕꯒꯤ ꯃꯇꯨꯡ ꯏꯟꯅ ꯃꯗꯨꯒꯤ ꯄꯣꯖꯤꯇꯤꯚ ꯔꯦꯁꯄꯣꯟꯁ ꯍꯥꯏꯕ ꯇꯥꯏ, ꯁꯔꯀꯥꯔꯒꯤ ꯁꯥꯏꯠꯇꯩꯁꯨ ꯋꯥꯔꯤ ꯁꯥꯁꯦꯗꯤ ꯊꯥꯔꯦ꯫ ꯂꯥꯛꯏꯕ ꯋꯥꯐꯝꯗꯤ ꯋꯥꯔꯤ ꯁꯥꯟꯅꯅꯕ ꯍꯥꯏꯕꯤꯔꯛꯄꯒꯤꯗꯃꯛꯇꯗꯤ ꯌꯥꯝ ꯅꯨꯡꯉꯥꯏꯖꯩ, ꯑꯄꯦꯟꯕ ꯐꯣꯡꯗꯣꯛꯆꯩ꯫ ꯇꯧꯕꯇꯕꯨ ꯀꯟꯗꯤꯁꯟꯅꯤ, ꯀꯟꯗꯤꯁꯟꯁꯦ ꯁꯥꯇ꯭ꯔ ꯑꯣꯖꯥ ꯐꯥꯈꯤꯕꯁꯤꯡꯁꯦ ꯊꯥꯗꯣꯛꯄꯤꯌꯨ, ꯑꯗꯨꯒ ꯋꯥꯔꯤ ꯁꯥꯕ ꯍꯧꯁꯤ ꯍꯥꯏꯕꯒꯤ ꯋꯥꯐꯝꯅꯤ꯫ ꯇꯥ ꯁꯥꯟꯇꯣꯝꯕ, in case talks is the only solution ꯍꯥꯏꯕꯒꯤ ꯋꯥꯐꯝ ꯂꯥꯛꯑꯒꯗꯤ ꯇꯦꯕꯜ ꯇꯣꯛ ꯑꯃꯗꯤ ꯃꯊꯧ ꯇꯥꯗꯣꯔꯤ꯫ ꯇꯦꯕꯜ ꯇꯣꯛꯁꯦ ꯑꯣꯖꯥꯁꯤꯡꯒꯤ ꯃꯥꯏꯀꯩꯗꯒꯤ, ꯃꯨꯇꯥꯒꯤ ꯃꯥꯏꯀꯩꯗꯒꯤ ꯊꯝꯃꯛꯏꯕ ꯍꯦꯛꯇꯃꯛ ꯍꯧꯕꯗꯤ ꯁꯔꯀꯥꯔꯒꯤ ꯃꯥꯏꯀꯩꯗꯒꯤꯗꯤ ꯄꯤꯗꯤ ꯄꯤꯔꯦ ꯏꯟꯚꯥꯏꯇꯦꯁꯟ ꯑꯃ ꯉꯔꯥꯡꯁꯦ, ꯑꯗꯣ ꯂꯥꯛꯈꯤꯗꯕꯒꯤ ꯋꯥꯐꯝꯅꯤ꯫ ꯑꯗꯨꯒ ꯂꯥꯛꯈꯤꯗꯕꯁꯦ ꯉꯁꯥꯏ ꯑꯩꯅ ꯍꯧꯖꯤꯛ ꯍꯥꯏꯖꯕꯗꯨꯅꯤ ꯇꯥꯃꯣ, ꯏꯍꯥꯟ ꯍꯥꯟꯅ ꯁꯥꯇ꯭ꯔꯁꯤꯡ, ꯑꯣꯖꯥꯁꯤꯡ ꯐꯥꯈꯤꯕꯁꯤꯡ ꯍꯥꯟꯅ ꯊꯥꯗꯣꯛꯄꯤꯌꯨ ꯍꯥꯏꯕꯒꯤ ꯋꯥꯐꯝꯅꯤ꯫ ꯇꯥꯃꯣ ꯀꯃꯥꯏꯅ ꯌꯦꯡꯕꯤ, ꯀꯩ ꯊꯝꯕꯤꯅꯤꯡꯉꯤ? ꯑꯣꯖꯥꯁꯤꯡꯅ ꯋꯥꯔꯤ ꯁꯥꯕ ꯆꯠꯇꯦ ꯍꯥꯏꯕꯁꯤꯃ ꯑꯁꯤ ꯑꯔꯥꯟꯕ, ꯔꯣꯡ ꯁ꯭ꯇꯦꯞꯅꯤ ꯍꯥꯏꯕ ꯇꯥꯏ꯫ ꯑꯣꯀꯦ꯫ ꯑꯩꯈꯣꯏꯒꯤ ꯌꯦꯡꯒꯗꯣꯏꯁꯤ ꯃꯅꯤꯄꯨꯔꯒꯤ ꯂꯥꯈ 25ꯁꯤ ꯍꯧꯖꯤꯛ ꯋꯥꯔꯤꯁꯤ, ꯍꯥꯏꯗꯤ ꯀꯟꯇ꯭ꯔꯣꯚꯔꯁꯤꯌꯦꯜ ꯑꯣꯏꯕ ꯃꯣꯏ ꯑꯣꯖꯥ ꯃꯔꯤ ꯍꯥꯏꯕ ꯇꯥꯔꯦ꯫ ꯚꯥꯏꯁ ꯆꯥꯟꯁꯦꯂꯔ ꯍꯥꯏꯔꯣ, ꯄ꯭ꯔꯣ ꯚꯥꯏꯁ ꯆꯥꯟꯁꯦꯂꯔ ꯍꯥꯏꯔꯣ, then registrar ꯍꯥꯏꯔꯣ, then ꯑꯗꯨꯒ ꯃꯥꯟꯅꯕ ꯀꯥꯎꯟꯇꯔ ꯔꯦꯖꯤꯁꯇ꯭ꯔꯥꯔ ꯍꯥꯏꯔꯣ, ꯃꯣꯏ ꯃꯔꯤꯁꯤꯅ ꯀꯔꯤꯗꯣ, ꯃꯣꯏꯗꯤ ꯀꯩꯗꯧꯕꯩ ꯈꯟꯗꯒꯦꯕ? ꯃꯣꯏ ꯃꯔꯤꯁꯤꯅ ꯚꯣꯂꯨꯟꯇꯔꯤ, "ꯑꯁ, ꯑꯩꯈꯣꯏ ꯃꯔꯤ ꯄꯣꯊꯥꯔꯒꯦ" ꯍꯥꯏꯕꯗ, "ꯑꯩꯈꯣꯏ ꯃꯔꯤ ꯄꯣꯊꯥꯔꯒꯦ, ꯒꯣꯔꯃꯦꯟꯁꯤꯅ ꯀꯩꯅꯣꯝ ꯈꯟꯖꯔꯣ" ꯍꯥꯏꯕꯗ ꯑꯑꯣꯟꯕ ꯑꯃꯗꯤ ꯂꯥꯛꯀꯅꯤ꯫ ꯃꯣꯏ ꯃꯔꯤꯁꯤꯅ ꯆꯞ ꯍꯦꯛꯇ ꯌꯨꯡꯅ ꯂꯦꯞꯄꯒ ꯑꯣꯏꯗ ꯌꯥꯗꯦ ꯍꯥꯏꯕꯁꯤ, ꯃꯣꯏ ꯃꯔꯤꯗꯨꯅ ꯀꯅꯥꯅꯣ? ꯃꯣꯏ ꯃꯔꯤ ꯍꯥꯏꯕꯁꯤ ꯚꯥꯏꯁ ꯆꯥꯟꯁꯦꯂꯔ ꯑꯅꯤ, ꯃꯣꯏ ꯃꯔꯤꯗꯤ, ꯃꯣꯏ ꯃꯔꯤꯁꯦ ꯂꯧꯊꯣꯛꯈ꯭ꯔꯣ꯫ ꯃꯣꯏ ꯃꯔꯤꯁꯦ ꯀꯟꯇ꯭ꯔꯣꯚꯔꯁꯤꯌꯦꯜ ꯑꯣꯏꯔꯦ, ꯅꯣꯏ ꯄꯥꯝꯗ꯭ꯔꯦ ꯍꯥꯏꯒꯦꯔꯥ, ꯅꯠꯇ꯭ꯔꯒꯅ ꯐꯔꯝꯃꯒꯅ ꯑꯣꯀꯦ, ꯑꯃꯨꯛ ꯆꯪꯉꯛꯑꯣ꯫ ꯃꯣꯏꯁꯨ ꯑꯗꯨꯝ ꯆꯧꯀꯤꯗꯣ ꯑꯗꯨꯝ ꯀꯣꯟ ꯂꯩꯔꯦ꯫ ꯃꯣꯏ ꯋꯥꯈꯜꯗꯗꯤ ꯄꯨꯔꯥ ꯃꯣꯏꯅ ꯑꯆꯨꯝꯕ, ꯑꯗꯨꯒ ꯁꯤꯁꯨ ꯃꯣꯏꯁꯨ ꯈꯤꯇꯪ ꯃꯣꯏ ꯃꯥꯏꯟꯗꯁꯨ ꯁ꯭ꯇ꯭ꯔꯥꯏꯛ ꯇꯧꯐꯝ ꯑꯃ ꯊꯣꯛꯑꯦ꯫ ꯃꯣꯏ ꯃꯔꯤꯗꯣ, ꯑꯩꯈꯣꯏ ꯃꯣꯏ ꯃꯔꯤ ꯄꯣꯊꯥꯔꯒꯗꯤ ꯃꯅꯤꯄꯨꯔꯁꯤ ꯐꯗꯣꯔꯤꯕ꯭ꯔꯥ? ꯑꯗꯨꯅꯦꯕ ꯑꯩꯈꯣꯏꯅ ꯌꯦꯡꯒꯗꯧꯁꯦ꯫ ꯑꯗꯨꯒ ꯃꯣꯏꯅ ꯍꯧꯖꯤꯛ ꯁꯔꯀꯥꯔꯅ ꯀꯧꯕꯗ ꯋꯥꯔꯤ ꯁꯥꯕ ꯆꯠꯇꯦ ꯍꯥꯏꯕꯁꯤꯃꯁꯨ ꯂꯥꯜꯂꯦ꯫ ꯋꯥꯔꯤꯗꯣ ꯑꯦꯀ꯭ꯔꯣꯁ ꯇꯦꯕꯜ, ꯃꯤ ꯑꯄꯥꯝ ꯄꯥꯝꯗ ꯑꯁꯤ ꯅꯦꯒꯣꯁꯤꯌꯦꯁꯟ ꯇꯧꯔ ꯈꯪꯒꯗꯧꯔꯤꯕꯅꯤ꯫ ꯑꯩꯈꯣꯏꯒꯤ ꯍꯤꯁꯇ꯭ꯔꯤꯗ ꯑꯣꯔ ꯑꯩꯈꯣꯏꯒꯤ ꯏꯚꯟ ꯂꯣꯔꯗ ꯔꯥꯃꯥꯌꯟ, ꯑꯩꯈꯣꯏꯒꯤ ꯂꯣꯔꯗ ꯔꯥꯝꯁꯤ ꯖꯁ ꯋꯥꯟ ꯙꯣꯕꯤ ꯑꯃꯅ ꯉꯥꯡꯕꯗ ꯃꯥꯅ ꯃꯥꯏ ꯄꯨꯟꯁꯤꯁꯤꯗ ꯑꯩꯁꯤ ꯐꯠꯇ꯭ꯔꯕ꯭ꯔꯥ ꯍꯥꯏꯅ ꯈꯜꯂꯤꯕꯅꯦꯕ꯫ ꯑꯗꯣ ꯃꯣꯏ ꯃꯔꯤꯁꯤꯅ ꯑꯗꯨꯝ ꯇꯨꯃꯤꯟ ꯂꯩꯕ꯫ ꯃꯣꯏ ꯃꯔꯤꯁꯤꯁꯨ ꯑꯗꯨꯝ ꯑꯩ ꯋꯥꯈꯜꯗ ꯃꯣꯏ ꯃꯔꯤꯁꯤꯁꯨ ꯑꯗꯨꯝ ꯃꯣꯏ ꯃꯀꯣꯛꯇꯁꯨ ꯆꯪꯉꯣꯕ꯫ ꯑꯁ, ꯑꯩꯈꯣꯏ ꯃꯔꯤꯁꯤ ꯃꯥꯌꯣꯛꯇꯅꯤꯀꯣ ꯄ꯭ꯔꯖꯥꯅ ꯍꯧꯔꯤꯁꯦ꯫ ꯑꯩꯗꯤ ꯄꯥꯟꯗꯦ ꯐꯩ, BJP ꯐꯩ ꯐꯠꯇꯦ ꯉꯝꯗ꯭ꯔꯦꯕ꯫ ꯑꯩ ꯋꯥꯈꯜꯗꯗꯤ ꯃꯁꯤ BJPꯒꯤ ꯁ꯭ꯄꯣꯛꯁꯄꯔꯁꯟꯅꯁꯨ ꯂꯥꯟꯅ ꯂꯧꯔꯛꯄ ꯌꯥꯏ ꯑꯩ ꯉꯥꯡꯕꯁꯤꯗ꯫ ꯑꯩ ꯋꯥꯈꯜꯗꯗꯤ ꯃꯁꯤ ꯁꯣꯂꯨꯁꯟꯁꯤ ꯃꯣꯏꯗꯤ ꯁꯣꯜꯕ ꯇꯧꯕ ꯍꯩꯇ꯭ꯔꯦ ꯍꯥꯏꯕ ꯄꯥꯞ ꯇꯥꯏ꯫ ꯑꯩꯗꯤ ꯍꯩꯇ꯭ꯔꯦꯗꯤ ꯍꯩꯇ꯭ꯔꯕꯅꯤꯅ ꯑꯩꯈꯣꯏ ꯃꯔꯤꯅ ꯆꯧꯀꯤꯁꯤ ꯁꯨꯝ ꯀꯣꯟ ꯂꯩꯔꯒꯗꯤ ꯂꯩꯕꯥꯛ ꯏꯔꯥꯡꯁꯤꯗꯤ ꯍꯜꯂꯔꯣꯏꯕ꯫ ꯑꯗꯨ ꯑꯣꯏꯔꯒꯗꯤ ꯅꯠꯇ꯭ꯔꯒꯅ ꯍꯧꯖꯤꯛ ꯑꯣꯖꯥ ꯃꯌꯥꯝꯗꯨꯅ ꯆꯠꯂꯒ ꯃꯣꯏꯗ ꯀꯩ ꯋꯥꯈꯜ ꯑꯃꯗꯤ ꯂꯩꯔꯝꯒꯅꯤꯅ, ꯃꯣꯏꯁꯨ ꯑꯣꯖꯥ ꯃꯨꯇꯥ ꯍꯥꯏꯇꯥꯔꯦ, ꯃꯣꯏꯗ ꯁꯤ ꯇꯧꯔꯗꯤ ꯐꯅꯤ ꯍꯥꯏꯕ ꯑꯃ ꯂꯩ꯫ ꯑꯗꯨ ꯒꯣꯔꯃꯦꯟꯒꯤ ꯃꯀꯣꯛꯇꯨꯗ ꯃꯥꯏꯟꯁꯦꯠꯇꯨꯗ ꯆꯪꯍꯜꯂꯣ, ꯁꯤ ꯇꯧꯔꯗꯤ ꯐꯅꯤ, ꯁꯤ ꯇꯧꯔꯗꯤ ꯐꯔꯣꯏ ꯍꯥꯏꯕ ꯑꯃ꯫ Then ꯒꯣꯔꯃꯦꯟꯁꯤꯁꯨ ꯑꯩ ꯃꯁꯤ ꯇꯟꯕꯨ ꯇꯜꯂꯤ꯫ ꯑꯩꯈꯣꯏꯒꯤ ꯋꯦꯁꯇꯔꯟ ꯀꯟꯇ꯭ꯔꯤꯗꯗꯤ ꯄꯨꯂꯤꯁ ꯀꯥꯏꯁꯦ ꯄꯥꯎ ꯌꯥꯝ ꯐꯪꯉꯦ ꯄ꯭ꯔꯖꯥꯗꯤ꯫ ꯑꯩꯈꯣꯏꯒꯤꯅ ꯋꯥꯟ ꯀꯩꯅꯣꯝꯅ ꯚꯥꯏꯁ ꯆꯥꯟꯁꯦꯂꯔꯅ ꯑꯗꯨ ꯍꯥꯏꯔꯝꯃꯤ ꯀꯥꯏꯅ ꯄꯨꯂꯤꯁꯇꯨꯁꯨ ꯍꯦꯛꯇ ꯍꯥꯏꯗꯣꯛꯄ꯫ ꯑꯗꯨꯗꯤ ꯄꯨꯂꯤꯁꯁꯤ ꯀꯥꯏ ꯄꯥꯎ ꯐꯪꯗꯣꯏꯅꯣꯕ? ꯑꯩꯈꯣꯏꯗ ꯂꯩꯀꯥꯏꯗ ꯀꯩꯅꯣꯝ ꯇꯧꯔꯁꯨ ꯃꯣꯏꯅ ꯄꯥꯎ ꯑꯃ ꯇꯝꯃꯁꯨ ꯄꯨꯂꯤꯁꯅ ꯍꯥꯏꯗꯣꯔꯛꯀꯗ꯭ꯔꯥ? ꯅꯪꯅ ꯍꯥꯏ, ꯑꯩ ꯃꯥꯅ ꯍꯥꯏꯕꯗꯒꯤ ꯑꯩ ꯁꯤ ꯑꯦꯛꯁꯟ ꯂꯧꯔꯤꯅꯤ ꯍꯥꯏꯕ ꯒꯣꯔꯃꯦꯟꯒꯤ ꯀꯂꯦꯛꯇꯤꯞ ꯑꯣꯏꯗꯕ꯫ ꯑꯗꯨꯗꯤ ꯄꯨꯂꯤꯁꯇ ꯍꯧꯖꯤꯛ ꯀꯅꯥꯝ ꯄꯥꯎ ꯄꯤꯔꯔꯣꯏꯕ꯫ ꯄꯤꯔꯗꯣꯏ ꯑꯣꯏꯔꯗꯤ ꯃꯔꯤ ꯅꯣꯡꯉꯥꯜꯂ ꯍꯥꯏꯗꯣꯔꯛꯀꯗꯣꯔꯦꯕ꯫ ꯑꯩꯅ ꯇꯧꯔꯤꯁꯦ ꯁꯤ ꯅꯍꯥꯟ ꯌꯨꯅꯤꯚꯔꯁꯤꯇꯤꯗꯨ ꯑꯍꯤꯡꯗ ꯔꯦꯗ ꯇꯧꯔꯤꯗꯨ ꯄꯨꯂꯤꯁꯅꯁꯨ ꯏꯔꯥꯏ ꯂꯥꯏꯅ ꯍꯥꯏꯗꯣꯔꯛꯑꯦ꯫ ꯍꯧꯖꯤꯛꯀꯤ ꯄ꯭ꯔꯣꯐꯦꯁꯔ ꯁꯤꯅ ꯑꯩꯉꯣꯟꯗ ꯀꯝꯄ꯭ꯂꯦꯟ ꯇꯧꯔꯛꯄ, ꯁꯤ ꯇꯧꯔꯛꯄꯗꯒꯤ ꯑꯩ ꯐꯨꯒꯦ ꯇꯧꯕꯗꯒꯤ, ꯑꯗ ꯍꯥꯠꯀꯦ ꯇꯧꯕꯗꯒꯤ ꯇꯧꯔꯤꯅꯦꯅ꯫ ꯑꯗꯨ ꯑꯣꯏꯔꯒꯗꯤ ꯁꯤ ꯀꯩꯅꯣꯝꯃ ꯒꯣꯔꯃꯦꯟꯁꯤꯗ ꯀꯩꯅꯣꯝꯃ ꯑꯁꯣꯏꯕ ꯑꯃꯗꯤ ꯂꯩ ꯍꯥꯏꯕ ꯇꯥꯔꯦ꯫ ꯍꯥꯏꯕꯗꯤ ꯍꯦꯛꯇ ꯀꯩꯅꯣꯝ ꯍꯥꯏꯔꯁꯨ ꯍꯦꯛꯇ ꯍꯥꯏꯗꯣꯛꯄꯤ, ꯑꯃ ꯇꯧꯔꯦ ꯍꯦꯛꯇ ꯍꯥꯏꯗꯣꯛꯄꯤ꯫ ꯑꯗꯨ ꯑꯣꯏꯔꯒꯗꯤ ꯀꯤꯔꯤꯅꯦꯕ꯫ ꯀꯤꯕ ꯃꯤꯟꯁ ꯑꯩ ꯆꯪꯉꯨꯔꯒ ꯍꯣꯔꯦꯟ ꯑꯩꯅ ꯒꯣꯔꯃꯦꯟꯗ ꯀꯩꯅꯣꯝ ꯍꯥꯏꯔꯣ, ꯃꯥ ꯅꯣꯡꯉꯥꯜꯂ ꯍꯥꯏꯗꯣꯔꯛꯀꯗꯧꯔꯦ꯫ ꯑꯁ, ꯃꯥꯅ ꯁꯤ ꯏꯗꯤꯇꯔꯁꯤꯅ ꯁꯤ ꯍꯥꯏꯔꯝꯕꯗꯒꯤ ꯇꯧꯔꯤꯅꯤ꯫ ꯑꯗꯨ ꯍꯥꯏꯗꯣꯛꯑꯣꯏꯗꯕꯅꯤ, ꯂꯧꯁꯤꯟꯒꯗꯕ ꯏꯟꯐꯣꯔꯃꯦꯁꯟꯁꯦ ꯂꯧꯁꯤꯟꯒꯗꯕꯅꯤ꯫ ꯑꯗꯨ ꯃꯌꯥꯝꯗꯨ ꯀꯤꯕꯗꯒꯤ ꯃꯨꯇꯥꯁꯨ ꯆꯠꯇꯕ꯭ꯔꯥ? ꯆꯠꯂꯨꯔꯒ ꯃꯣꯏ ꯍꯥꯏꯔꯨꯔꯅꯤ, ꯑꯗꯨꯝ ꯍꯣꯔꯦꯟ ꯋꯥꯔꯤ ꯁꯥꯒꯖꯥ ꯍꯦꯛꯇ ꯍꯥꯏꯗꯣꯔꯛꯀꯅꯤ꯫ ꯍꯧꯖꯤꯛꯀꯤ ꯄꯪꯍꯥꯏꯗ ꯍꯥꯏꯗꯣꯛꯅꯕ꯭ꯔꯥ ꯈꯪꯗꯦꯕ, ꯍꯥꯏꯗꯣꯛꯑꯣꯏꯗꯕ ꯄꯣꯠ ꯈꯔ ꯁꯨꯝꯕ ꯃꯌꯥꯝꯁꯤ ꯂꯩꯕ꯭ꯔꯥ? ꯑꯗꯨꯕꯨ ꯑꯩ ꯃꯨꯇꯥꯅ ꯎꯅꯕ ꯆꯠꯇꯕ ꯁꯤꯃ ꯂꯥꯜꯂꯦ꯫ Then ꯃꯣꯏ ꯃꯔꯤꯁꯦ, ꯃꯣꯏ ꯃꯔꯤꯁꯤꯒꯤ ꯃꯀꯣꯛꯁꯤꯗ ꯂꯩꯕꯥꯛꯅ ꯑꯁꯨꯛ ꯌꯥꯝ ꯋꯥꯔꯒ ꯃꯣꯏ ꯃꯔꯤꯁꯤꯅ ꯀꯔꯤꯝ ꯈꯟꯗꯕ, ꯑꯩꯒꯤ ꯔꯥꯏꯠꯐꯨꯜꯂꯤ ꯍꯦꯛꯇ ꯄꯣꯛꯄꯗꯒꯤ ꯑꯩ ꯚꯥꯏꯁ ꯆꯥꯟꯁꯦꯂꯔ ꯑꯣꯏꯗꯧꯅꯤ, ꯑꯩ ꯔꯦꯖꯤꯁꯇ꯭ꯔꯥꯔ ꯑꯣꯏꯗꯧꯅꯤ, ꯃꯣꯏ ꯃꯔꯤꯁꯤꯅ ꯂꯩꯕꯁꯤꯃꯁꯨ ꯂꯥꯜꯂꯦ꯫ ꯃꯣꯏ ꯃꯔꯤꯁꯨ ꯂꯧꯊꯣꯛ, ꯄꯨꯔꯥ ꯂꯧꯊꯣꯛꯈ꯭ꯔꯣ꯫ ꯃꯣꯏ ꯃꯔꯤꯁꯨ, ꯄꯥꯟꯗꯦꯁꯨ ꯂꯧꯊꯣꯛ, ꯃꯣꯏ ꯃꯔꯤꯁꯨ ꯂꯧꯊꯣꯛ, ꯑꯗꯨꯒ ꯑꯃꯨꯛ ꯀ꯭ꯂꯤꯟ ꯗ ꯇꯦꯕꯜ ꯍꯥꯏꯇꯥꯔꯦꯅꯦ꯫ ꯑꯗꯨꯒ ꯑꯑꯣꯟꯕ ꯂꯥꯛꯄ꯭ꯔꯥ ꯌꯦꯡꯁꯤ ꯍꯥꯏꯇꯥꯔꯦ꯫ Thank you, thank you. ꯇꯥꯕꯤꯖꯣꯏ, ꯍꯧꯖꯤꯛ ꯂꯥꯛꯏꯁꯦ ꯑꯣꯖꯥ꯫ ꯌꯦꯁ, ꯍꯧꯈꯤꯕꯁꯤꯡ ꯀꯥꯎꯊꯣꯛꯅꯕ ꯑꯃꯗꯤ ꯆꯪꯉꯦ꯫ ꯁꯣꯂꯨꯁꯟꯁꯦ ꯀꯃꯥꯏꯅ ꯄꯨꯔꯛꯀꯦ ꯍꯥꯏꯔꯒꯗꯤ ꯐꯣꯔꯒꯦꯠ ꯑꯦꯟ ꯐꯣꯔꯒꯤꯞꯀꯤ ꯐꯣꯔꯃꯨꯂꯥꯗꯨꯅꯤ꯫ ꯑꯗꯨꯒ ꯉꯥꯛꯄꯤꯕ ꯍꯩꯇ꯭ꯔꯒꯗꯤ ꯀꯥꯎꯊꯣꯛꯄꯗꯨꯁꯨ ꯉꯝꯗꯤ ꯉꯝꯃꯣꯏꯗꯣꯔꯤꯕꯅꯤ, ꯐꯣꯔꯒꯤꯞ ꯑꯦꯟ ꯐꯣꯔꯒꯦꯠꯁꯦ꯫ ꯑꯗꯨꯕꯨ ꯁꯝꯍ꯭ꯋꯦꯔ ꯀꯗꯥꯏꯗꯅꯣ ꯃꯇꯨꯡꯗꯁꯨ ꯈꯔ ꯄꯔꯥ ꯍꯥꯏꯕ ꯇꯥꯏ, ꯇꯥꯕꯤꯖꯣꯏ꯫ ꯇꯦꯛꯅꯤꯀꯦꯂꯤꯇꯤ, ꯑꯩꯈꯣꯏꯒꯤ ꯇꯦꯛꯅꯤꯀꯦꯜꯂꯤ ꯉꯁꯥꯏꯒꯤ ꯂꯨꯞ ꯍꯣꯜ ꯈꯔ ꯂꯩꯈꯤꯕ, ꯁꯝꯍ꯭ꯋꯦꯔ ꯀꯗꯥꯏꯗꯅꯣꯃ VC ꯑꯅꯤ ꯍꯦꯛ ꯂꯩꯕ ꯃꯥꯟꯕ, ꯔꯦꯖꯤꯁꯇ꯭ꯔꯥꯔ ꯑꯅꯤ ꯍꯦꯛ ꯂꯩꯕ ꯃꯥꯟꯕ, ꯁꯝ ꯖꯒꯥ ꯈꯔꯗꯤ ꯌꯥꯎꯗꯤ ꯌꯥꯎꯈ꯭ꯔꯦ꯫ ꯁ꯭ꯋꯥꯏꯁꯤꯃ ꯃꯇꯨꯡꯗ ꯊꯣꯛꯇꯅꯕꯒꯤ ꯆꯦꯛꯁꯤꯟꯕ ꯐꯕꯒꯤ ꯋꯥꯐꯝꯗꯨꯅꯤ꯫ ꯑꯗꯨꯒ ꯑꯃꯅꯁꯨ ꯑꯃꯅꯁꯨ ꯈꯔ ꯉꯥꯛꯊꯣꯛ ꯉꯥꯛꯁꯤꯟ ꯇꯧꯗꯔꯒ, ꯈꯔ ꯍꯟꯗꯣꯛ ꯍꯟꯖꯤꯟ ꯇꯧꯔꯒ, ꯁꯣꯂꯨꯁꯟ, ꯍ꯭ꯋꯦꯔ ꯁꯣꯂꯨꯁꯟ ꯂꯥꯏ, ꯁꯣꯂꯨꯁꯟꯁꯦ ꯀꯗꯥꯏꯗꯅꯣ ꯍꯥꯏꯕꯒꯤ ꯋꯥꯐꯝ ꯂꯥꯛꯄ ꯀꯥꯟꯗ, ꯃꯦꯟ ꯑꯣꯏꯅ ꯑꯣꯖꯥꯁꯤꯡꯁꯨ ꯇꯥ ꯁꯥꯟꯇꯣꯝꯕꯗꯤ ꯃꯥꯏꯀꯩ ꯊꯝꯕꯤꯔꯛꯏꯁꯦ, ꯕꯥꯔꯇꯣꯟ ꯇꯧꯔꯛꯏ ꯍꯥꯏꯅ ꯏꯟꯚꯥꯏꯇꯦꯁꯟ ꯇꯧꯔꯛꯑꯗꯤ ꯆꯠꯇꯕꯗꯨꯁꯨ ꯈꯤꯇꯪ ꯑꯁꯣꯏꯕ ꯈꯣꯡꯐꯝ ꯑꯃꯗꯤ ꯊꯝꯗꯤ ꯊꯝꯕꯤꯔꯤ ꯑꯣꯖꯥ꯫ ꯆꯠꯍꯧꯗꯕꯗꯨꯃ ꯐꯔꯦ꯫ ꯃꯈꯥ ꯇꯥꯔꯛꯄꯗ ꯀꯗꯥꯏ ꯐꯥꯎꯕ ꯁꯦꯝꯅꯕꯗꯤ ꯇꯥꯛꯄꯤꯔꯦ꯫ ꯑꯩꯈꯣꯏ ꯑꯗꯨꯝ ꯏꯟꯚꯥꯏꯇꯦꯁꯟꯗ ꯑꯗꯨꯝ ꯑꯦꯅꯤ ꯇꯥꯏꯝ ꯑꯗꯨꯝ ꯑꯦꯛꯁꯇꯦꯟ ꯇꯧꯔ ꯊꯝꯃꯤ, ꯂꯥꯛꯄꯤꯌꯨ꯫ ꯄ꯭ꯔꯤ ꯀꯟꯗꯤꯁꯟꯁꯤꯡꯗꯤ ꯊꯝꯕꯤꯅꯨ ꯍꯥꯏꯕ ꯋꯥꯐꯝꯁꯨ ꯊꯝꯃꯤ꯫ ꯒꯦꯁ ꯑꯅꯤ ꯉꯥꯡꯕꯤꯔꯛꯄꯁꯤꯡꯒꯤ ꯁꯄ꯭ꯂꯤꯃꯦꯟ, ꯑꯗꯨꯒ ꯇꯧꯔꯛꯏꯕ ꯆꯥꯔꯖꯁꯤꯡ, ꯑꯗꯨꯒ ꯃꯔꯨꯑꯣꯏꯅ ꯍ꯭ꯋꯦꯔ ꯁꯣꯂꯨꯁꯟ ꯂꯥꯏꯁꯀꯤ ꯑꯦꯔꯤꯌꯥ ꯆꯪꯁꯤꯜꯂꯛꯄ ꯀꯥꯟꯗ ꯇꯥꯃꯣ ꯀꯔꯤ ꯀꯔꯤ ꯁꯖꯦꯁꯟ ꯄꯤꯕꯤꯅꯤꯡꯒꯦ? ꯑꯗꯨ ꯈꯨꯝꯖꯗ꯭ꯔꯤꯉꯩꯗ ꯑꯩ ꯑꯍꯥꯟꯕꯗ ꯄꯣꯏꯟ ꯑꯃꯈꯛꯇꯪ, Please, please, general ꯑꯃ ꯊꯝꯖꯒꯦ꯫ ꯂꯥꯁ ꯑꯩꯈꯣꯏꯒꯤ ꯔꯤꯒꯨꯂꯔ VC ꯄꯥꯟꯗꯦꯒꯤ ꯃꯃꯥꯡꯒꯤ ꯑꯣꯖꯥ ꯅꯟꯗꯀꯨꯃꯥꯔ ꯔꯤꯇꯥꯌꯔ ꯇꯧꯕꯁꯤ 7 ꯑꯥꯒꯁ 2016ꯅꯤ꯫ ꯑꯗꯨꯗꯒꯤ ꯉꯁꯤꯐꯥꯎꯗ 25 ꯃꯟꯁ ꯁꯨꯔꯦ ꯑꯣꯖꯥ ꯍꯥꯏꯖꯔꯤꯁꯦ꯫ 25 ꯃꯟꯁꯁꯤꯗ ꯃꯅꯤꯄꯨꯔ ꯌꯨꯅꯤꯚꯔꯁꯤꯇꯤꯗ ꯂꯩꯔꯤꯁꯦ VC in-charge ꯌꯥꯎꯅ ꯇꯔꯨꯛ ꯁꯨꯔꯦꯕ꯫ ꯑꯍꯥꯟꯕꯗ ꯑꯣꯖꯥ ꯙꯅꯦꯁ ꯑꯣꯏꯔꯦ, ꯑꯣꯖꯥ ꯖꯦꯀꯦꯟ ꯑꯣꯏꯔꯝꯃꯦ, ꯔꯤꯖꯥꯏꯟ ꯇꯧꯈ꯭ꯔꯦ, ꯑꯣꯖꯥ ꯑꯃꯔ ꯌꯨꯝꯅꯥꯝ ꯑꯣꯏꯔꯝꯃꯦ, ꯑꯗꯩ AP ꯄꯥꯟꯗꯦ ꯂꯥꯛꯑꯦ, ꯑꯣꯖꯥ ꯕꯤꯁ꯭ꯋꯅꯥꯊ, ꯑꯗꯨꯗꯒꯤ ꯑꯃꯨꯛ K ꯖꯨꯒꯤꯟꯗ꯭ꯔꯣ꯫ ꯃꯁꯤ ꯑꯩꯈꯣꯏꯒꯤ ꯊꯥ 25ꯁꯤꯗ VC in-charge ꯌꯥꯎꯅ ꯇꯔꯨꯛ ꯂꯩꯕ ꯍꯥꯏꯁꯦ, ꯑꯩꯗꯤ ꯃꯁꯤ ꯋꯥꯔꯜ ꯔꯦꯀꯣꯔꯠ ꯑꯣꯏꯔꯝꯗꯧ ꯃꯥꯜꯂꯦ꯫ ꯍꯥꯏꯔꯤꯕ ꯖꯦꯟꯇꯜꯃꯦꯟ ꯇꯔꯨꯛꯁꯦ ꯃꯣꯏ ꯂꯣꯏꯅꯃꯛ ꯏꯟꯀꯝꯄꯤꯇꯦꯟ ꯑꯣꯏꯔꯕ꯭ꯔꯥ, ꯂꯣꯏꯅꯃꯛ ꯀꯔꯞ ꯑꯣꯏꯔꯕ꯭ꯔꯥ ꯍꯥꯏꯕꯗꯨꯃꯗꯤ ꯑꯩ ꯊꯥꯖꯖꯗꯦꯕ꯫ ꯍꯥꯏꯕꯗꯤ ꯑꯩꯈꯣꯏꯒꯤ VCꯒꯤ ꯏꯁꯨ ꯅꯠꯇꯕꯤꯗ ꯌꯨꯅꯤꯚꯔꯁꯤꯇꯤ ꯃꯅꯨꯡꯁꯤꯗ there is some ꯑꯩꯈꯣꯏ ꯕꯤꯒ ꯐꯣꯔꯁ, ꯀꯔꯤꯒꯨꯝꯕ ꯃꯣꯏꯗꯁꯨ ꯑꯁꯣꯏꯕ ꯈꯔ ꯂꯩꯕ꯭ꯔꯥ ꯈꯜꯂꯤ꯫ ꯅꯦꯛꯁꯇ ꯉꯁꯥꯏ ꯑꯣꯖꯥꯅ ꯇꯥꯛꯄꯤꯕ ꯃꯨꯇꯥꯒꯤ ꯄ꯭ꯔꯁꯤꯗꯦꯟ ꯄ꯭ꯔꯣꯐꯦꯁꯔ ꯑꯥꯏ ꯇꯣꯝꯕ ꯁꯤꯡꯅ ꯃꯥꯒꯤ ꯁꯤꯗꯩꯗ TVꯗ ꯐꯣꯡꯗꯣꯛꯈ꯭ꯔꯦ, ꯅꯣꯔꯠ ꯏꯁ ꯂꯤꯞꯇ꯫ ꯄ꯭ꯔꯣꯝꯞꯠꯂꯤ ꯑꯩꯈꯣꯏꯒꯤ ꯑꯣꯅꯔꯦꯕꯜ CMꯅ ꯍꯥꯟꯅꯗꯒꯤꯁꯨ ꯍꯥꯏ ꯂꯩ, "My door is always open" ꯍꯥꯏꯅ꯫ ꯍꯦꯛ ꯌꯥꯝ ꯃꯔꯤ ꯂꯩꯅꯅ ꯃꯥꯅ ꯏꯟꯚꯥꯏꯠ ꯇꯧꯖꯔꯦ ꯑꯣꯐꯤꯁꯤꯌꯦꯜꯂꯤ꯫ ꯑꯣꯐꯤꯁꯤꯌꯦꯜꯂꯤ ꯏꯟꯚꯥꯏꯠ ꯇꯧꯕ ꯀꯥꯟꯗ ꯃꯤꯇꯤꯡꯁꯦ ꯉꯔꯥꯡ ꯄꯥꯡꯊꯣꯛꯀꯗꯕꯅꯤ ꯄꯨꯡ 10ꯗ꯫ ꯑꯗꯨꯗ ꯄꯨꯡ 8ꯒꯤ ꯑꯗꯥꯏꯐꯥꯎꯗ ꯄ꯭ꯔꯣꯐꯦꯁꯔ ꯑꯥꯏ ꯇꯣꯝꯕꯁꯤ ꯃꯨꯇꯥꯒꯤ ꯄ꯭ꯔꯁꯤꯗꯦꯟꯅꯤ꯫ ꯃꯥꯁꯤ ꯂꯥꯛꯅꯤꯡꯕꯒꯤ ꯋꯤꯂꯤꯡꯅꯦꯁꯁꯦ ꯐꯣꯡꯗꯣꯔꯛꯑꯦꯕ꯫ ꯃꯥꯒꯤ ꯂꯥꯛꯀꯗꯕ, ꯂꯣꯏꯅꯅ ꯂꯥꯛꯀꯗꯕ ꯃꯤ ꯅꯤꯄꯥꯟꯒꯤ ꯂꯤꯁꯁꯨ ꯄꯤꯔꯛꯈ꯭ꯔꯦꯕ꯫ ꯍꯥꯏꯁꯦ ꯄꯨꯡ 8ꯒ 9ꯒ ꯃꯔꯛꯇꯅꯤꯀꯣ꯫ ꯑꯗꯨ ꯂꯤꯁꯇꯣ ꯄꯤꯔꯛꯑ ꯃꯇꯨꯡꯗ ꯈꯪꯍꯧꯗꯅ ꯄꯨꯡ 10ꯗ ꯑꯣꯅꯔꯦꯕꯜ CMꯁꯨ ꯃꯥꯏ ꯀꯦꯕꯤꯅꯦꯠ ꯀꯣꯂꯤꯛ ꯑꯃꯗꯤ ꯃꯔꯤ ꯂꯩꯅꯕ ꯑꯣꯐꯤꯁꯥꯔꯁꯤꯡ ꯐꯝꯗꯨꯅ ꯃꯣꯏ ꯆꯤꯟꯈ꯭ꯔꯕ ꯃꯊꯧ ꯀꯥꯏꯊꯣꯛꯇꯅ ꯉꯥꯏ ꯂꯩꯔꯦ꯫ ꯑꯗꯨꯗꯩꯗꯤ ꯄꯨꯡ 10 ꯈꯔ ꯍꯦꯜꯂꯛꯄ ꯑꯗꯥꯏꯗ ꯂꯦꯇꯔ ꯑꯣꯐ ꯔꯤꯒ꯭ꯔꯦꯠ ꯂꯥꯛꯑꯦꯕ꯫ ꯑꯩꯈꯣꯏ ꯂꯥꯛꯄ ꯉꯝꯖꯔꯔꯣꯏ, ꯁꯨꯃꯥꯏꯅ ꯇꯧꯅ ꯃꯨꯇꯥꯒꯤ ꯖꯦꯅꯔꯦꯜ ꯕꯣꯗꯤ ꯃꯤꯇꯤꯡ ꯂꯩ꯫ ꯁꯤꯗ ꯑꯩꯅ ꯄꯨꯊꯣꯛꯆꯔꯤꯗꯤ ꯃꯨꯇꯥꯒꯤ ꯖꯦꯅꯔꯦꯜ ꯕꯣꯗꯤ ꯃꯤꯇꯤꯡ ꯂꯩ ꯍꯥꯏꯕꯁꯤꯗꯤ ꯌꯥꯝ ꯂꯥꯞꯄꯦ, ꯄꯨꯡ 1ꯗ ꯇꯧꯕ ꯃꯤꯇꯤꯡ ꯑꯣꯏꯔꯝꯒꯅꯤ ꯑꯣꯖꯥ꯫ ꯄꯨꯡ 10ꯗ CMꯒ ꯉꯥꯏꯍꯥꯛ ꯐꯝꯃꯤꯟꯅꯕ ꯁꯣꯂꯨꯁꯟ ꯇꯧꯕ ꯍꯥꯏꯁꯤꯗ ꯄ꯭ꯔꯤ ꯀꯟꯗꯤꯁꯟ ꯊꯥꯡꯖꯤꯜꯂꯦ ꯃꯌꯥꯝ ꯑꯃ, ꯍꯧꯖꯤꯛꯀꯤ ꯂꯦꯇꯔ ꯑꯣꯐ ꯔꯤꯒ꯭ꯔꯦꯠ ꯂꯥꯛꯄ ꯉꯝꯃꯔꯣꯏ ꯁꯤꯗ꯫ ꯑꯗꯨꯒ ꯑꯩꯈꯣꯏꯒꯤ ꯃꯨꯇꯥ ꯌꯨꯅꯤꯚꯔꯁꯤꯇꯤꯒꯤꯗꯤ ꯈ꯭ꯋꯥꯏꯗꯒꯤ ꯋꯥꯡꯉꯕ ꯑꯦꯁꯣꯁꯤꯌꯦꯁꯟ ꯑꯣꯖꯥꯁꯤꯡꯒꯤ, ꯁꯤꯒꯤꯁꯨ ꯄ꯭ꯔꯁꯤꯗꯦꯟ ꯑꯣꯏꯔꯤꯕ ꯑꯣꯖꯥ ꯑꯥꯏ ꯇꯣꯝꯕꯁꯦ ꯄꯨꯡ 1ꯒꯤ ꯃꯅꯨꯡꯗ ꯑꯗꯨꯛ ꯊꯨꯅ ꯋꯥꯈꯜ ꯆꯦꯟꯖ ꯇꯧꯔꯤꯗꯣ, ꯑꯩꯗꯤ ꯃꯗꯨ ꯃꯥꯒꯤ ꯑꯣꯟ ꯋꯥꯈꯜꯅꯦꯅ ꯊꯥꯖꯗꯦꯕ꯫ There is some very powerful pressure group behind him. ꯑꯩꯅ ꯍꯧꯖꯤꯛ ꯍꯥꯏꯖꯔꯤꯁꯤꯡꯅ, ꯍꯥꯏꯔꯤꯕ ꯄ꯭ꯔꯦꯁꯔ ꯒ꯭ꯔꯨꯞꯁꯦ ꯀꯅꯥ ꯀꯅꯥꯅꯣ ꯑꯩ ꯈꯪꯖꯗꯦ꯫ ꯃꯣꯏꯅ ꯑꯗꯨꯃꯥꯏꯅ ꯇꯧꯅ ꯔꯤꯃꯣꯠ ꯀꯟꯇ꯭ꯔꯣꯜꯒꯤ ꯇꯥꯏꯞꯇ ꯃꯨꯇꯥꯒꯤ ꯄ꯭ꯔꯁꯤꯗꯦꯟ ꯅꯠꯇ꯭ꯔꯒ ꯑꯗꯨꯗꯨꯒꯤ ꯇꯧꯗꯣꯏ ꯁꯔꯨꯛꯄꯨꯗꯤ ꯃꯣꯏ ꯃꯁꯥꯃꯛ ꯃꯄꯥꯟꯗ ꯂꯦꯡꯊꯣꯛꯄꯤꯔꯛꯑꯣ, ꯑꯣꯄꯟꯂꯤ ꯋꯥꯔꯤ ꯁꯥꯖꯩ ꯑꯄꯥꯝ ꯄꯥꯝꯗꯗꯣ꯫ ꯃꯔꯝꯗꯤ ꯌꯨꯅꯤꯚꯔꯁꯤꯇꯤꯒꯤ ꯅꯦꯒꯣꯁꯤꯌꯦꯁꯟ ꯄꯨꯔꯛꯅꯕ ꯍꯣꯠꯅꯕꯗ ꯑꯩ ꯏꯁꯥꯃꯛ ꯌꯥꯎꯅ ꯑꯩꯈꯣꯏ ꯗꯤꯜꯂꯤꯗ ꯆꯠꯄ ꯈꯣꯠꯄ ꯃꯌꯥꯝ ꯌꯥꯎꯖꯔꯨꯔꯦ꯫ ꯋꯥꯔꯤꯁꯦ ꯑꯩ ꯇꯦꯟꯁꯤꯟꯖꯒꯦ꯫ ꯁꯤ ꯌꯥꯏ, ꯁꯤ ꯌꯥꯗꯦ, ꯁꯤ ꯌꯥꯗꯦ, ꯁꯤ ꯌꯥꯗꯦꯅ ꯇꯧꯔꯛꯏ ꯃꯌꯥꯝꯁꯦ, ꯃꯌꯥꯝꯁꯦ ꯁꯤꯟꯗꯣꯛ ꯁꯤꯟꯖꯤꯟꯗ ꯀꯔꯤꯒꯤꯅꯣꯗ ꯌꯥꯅꯔꯦꯅ ꯆꯠꯈꯤꯕꯁꯦ ꯑꯃꯨꯛ ꯍꯟꯕ, ꯑꯗꯩ ꯑꯃꯨꯛ ꯃꯁꯤ ꯀꯔꯤꯒꯤꯅꯣꯗ ꯄꯥꯋꯔꯐꯨꯜ ꯒ꯭ꯔꯨꯞ ꯑꯃ ꯑꯩꯅ ꯂꯩꯅ ꯍꯥꯏꯖꯔꯤꯁꯦ, ꯃꯣꯏꯅ ꯗꯥꯏꯔꯦꯛ ꯊꯣꯛꯂꯒ ꯅꯦꯒꯣꯁꯤꯌꯦꯁꯟ ꯌꯥꯎꯕꯤꯔꯒꯗꯤ ꯑꯣꯖꯥ, ꯃꯁꯤꯒꯤ ꯂꯦꯞꯁꯦꯞꯁꯦ ꯂꯩꯔꯣꯏꯕ꯫ ꯑꯗꯨꯒ ꯍꯧꯖꯤꯛꯁꯨ ꯍꯥꯏꯔꯤ, TUFꯅ ꯑꯦꯅꯤ ꯑꯩꯈꯣꯏꯒꯤ ꯅꯦꯒꯣꯁꯤꯌꯦꯁꯟ ꯑꯃ ꯄꯨꯔꯛꯅꯕꯒꯤꯗꯃꯛꯇꯗꯤ ꯃꯥꯒꯤ ꯊꯣꯡꯁꯤ ꯂꯥꯎꯅ ꯍꯥꯡꯗꯨꯅ ꯂꯩꯅ꯫ ꯑꯗꯨꯒ ꯑꯦꯖꯤꯇꯦꯁꯟꯁꯤꯅ ꯃꯌꯥꯝꯅ ꯋꯥꯅ ꯍꯣꯠꯅꯔꯦ, ꯁꯥꯇ꯭ꯔꯒꯤ ꯃꯇꯝ ꯌꯥꯝ ꯃꯥꯡꯉꯦ꯫ ꯑꯗꯨ ꯑꯣꯏꯔꯒꯁꯨ ꯄꯥꯟꯗꯦ ꯐꯥꯎꯗꯤ ꯁꯁꯄꯦꯟ ꯇꯧꯔꯝꯕꯁꯦ, ꯃꯁꯤ ꯑꯩ ꯑꯦꯖꯤꯇꯦꯁꯟꯒꯤ ꯑꯍꯥꯟꯕ ꯄꯥꯔꯠꯇꯨꯃꯗꯤ ꯑꯩ ꯇꯪꯈꯥꯏ ꯍꯥꯞ ꯌꯧꯁꯤꯟꯈ꯭ꯔꯕ ꯑꯩꯅ ꯈꯜꯂꯦꯕ꯫ ꯃꯥ ꯁꯁꯄꯦꯟ ꯇꯧꯕꯁꯤꯃꯛꯁꯨ ꯌꯥꯝꯅ ꯑꯔꯨꯕ ꯊꯕꯛ ꯑꯃꯅꯤ꯫ ꯌꯨꯅꯤꯚꯔꯁꯤꯇꯤꯒꯤ ꯚꯥꯏꯁ ꯆꯥꯟꯁꯦꯂꯔ ꯑꯃꯁꯦ ꯃꯥꯒꯤ appointing authority, visitor, President of Indiaꯅ ꯇꯧꯕ ꯅꯠꯇꯅ ꯄꯥꯛ ꯌꯥꯕꯖꯥꯠ ꯅꯠꯇꯦꯕ꯫ ꯃꯌꯥꯝꯗꯤ ꯈꯪꯗꯕꯅꯤꯅ CMꯅ HRD ꯃꯤꯅꯤꯁꯇꯔꯅ ꯍꯦꯛꯇ ꯌꯥꯕꯣꯏ ꯅꯤꯡꯉꯦꯕ꯫ ꯑꯗꯨꯒ ꯍꯧꯖꯤꯛ ꯁꯣꯂꯨꯁꯟ ꯄꯨꯔꯛꯁꯤꯗꯩꯗꯨꯗ ꯃꯃꯥꯡꯒꯤ ꯇꯦꯛꯅꯤꯀꯦꯜ ꯂꯦꯞꯁꯦꯁ ꯃꯔꯩ ꯃꯌꯥꯝ, ꯑꯗꯒꯤ ꯌꯨꯅꯤꯚꯔꯁꯤꯇꯤꯒꯤ ꯑꯦꯛ ꯑꯦꯟ ꯔꯨꯜ ꯑꯃꯗꯤ ꯂꯣ ꯐꯥꯛꯅꯔꯒ ꯌꯦꯠꯅꯕꯁꯤꯗꯤ ꯀꯣꯔꯠꯇ ꯑꯣꯏꯅ ꯁꯤꯟꯅ ꯊꯣꯛꯈ꯭ꯔꯁꯦꯕ꯫ ꯀꯔꯤꯒꯤꯅꯣꯗ ꯌꯨꯅꯤꯚꯔꯁꯤꯇꯤꯒꯤ ꯑꯦꯛ ꯑꯦꯟ ꯔꯨꯜ ꯑꯃꯗꯤ ꯂꯣ ꯃꯌꯥꯝꯁꯤ ꯑꯩꯈꯣꯏꯅ ꯑꯩꯒꯤ ꯈꯨꯗꯣꯡꯆꯥꯕ ꯃꯆꯦꯠ ꯃꯆꯦꯠ ꯐꯥꯛꯑꯒ ꯇꯧꯕꯗꯤ ꯃꯔꯩꯁꯤ ꯂꯣꯏꯈꯝ ꯅꯥꯏꯔꯔꯣꯏ ꯑꯥꯔꯒꯨꯃꯦꯟꯁꯤ꯫ ꯑꯗꯣ ꯈ꯭ꯋꯥꯏꯗꯒꯤ ꯐꯕꯗꯤ ꯑꯩꯈꯣꯏ ꯁꯣꯂꯨꯁꯟ ꯈ꯭ꯋꯥꯏꯗꯒꯤ ꯑꯩꯈꯣꯏꯒꯤ ꯊꯨꯅ ꯄꯨꯔꯛꯁꯤ ꯍꯥꯏꯔꯗꯤ, ꯉꯁꯥꯏꯒꯤ ꯉꯔꯥꯡ ꯃꯨꯇꯥꯒꯤ ꯖꯦꯅꯔꯦꯜ ꯕꯣꯗꯤ ꯐꯝꯕꯗꯁꯨ ꯄ꯭ꯔꯣꯐꯦꯁꯔ ꯈꯔꯅ ꯃꯁꯤꯒꯤ ꯚ꯭ꯌꯨꯁꯦ ꯄꯨꯊꯣꯛꯈꯤꯅ ꯇꯥꯖꯩ꯫ ꯑꯅꯧꯕ ꯐ꯭ꯔꯦꯁ ꯔꯤꯒꯨꯂꯔ VC ꯑꯃ ꯈꯟꯕꯁꯦ, ꯃꯁꯤꯗ ꯑꯩ ꯂꯣꯏꯅ ꯁꯨꯞꯅ ꯂꯣꯏꯅ ꯈꯜꯂꯦ꯫ ꯉꯁꯥꯏꯒꯤ ꯑꯩꯈꯣꯏꯒꯤ ꯁꯅꯥꯇꯣꯝꯕ ꯁꯥꯍꯦꯕꯅꯁꯨ ꯍꯥꯏꯕꯤꯈꯤꯕꯗꯣ, ꯑꯅꯧꯕ VC ꯑꯃ ꯔꯤꯒꯨꯂꯔ ꯑꯣꯏꯅ ꯐꯖꯅ ꯅꯤꯌꯣꯝ ꯆꯨꯝꯅ ꯈꯜꯂꯛꯄ ꯃꯇꯝꯗ, ꯌꯥꯝꯗ꯭ꯔꯕꯗ ꯊꯥ 2-3ꯗꯤ ꯆꯪꯒꯅꯤꯀꯣ꯫ ꯀꯩꯅꯣ, ꯍꯧꯖꯤꯛꯀꯤ VC ꯑꯅꯤ ꯊꯣꯛꯏꯕ, ꯔꯦꯖꯤꯁꯇ꯭ꯔꯥꯔ ꯑꯅꯤ ꯊꯣꯛꯏꯕ ꯇꯧꯅꯔꯤꯕ ꯏꯔꯥꯡꯁꯦ ꯄꯨꯡꯂꯣꯏ ꯂꯣꯏꯒꯅꯤ꯫ ꯃꯔꯝꯗꯤ ꯄꯥꯟꯗꯦꯁꯨ ꯑꯃꯨꯛ ꯍꯜꯂꯛꯀꯗꯧꯕ ꯃꯥꯟꯗꯦ ꯂꯩꯅꯔꯤꯕ ꯐꯤꯕꯝꯁꯤꯗꯀꯣ꯫ ꯃꯥꯅ ꯀꯣꯔꯠꯇ ꯀꯩꯗ ꯀꯦꯁ ꯇꯧꯔꯛꯄꯗ ꯇꯣꯉꯥꯟꯕ ꯋꯥꯐꯝ ꯑꯃꯅꯤ꯫ ꯑꯗꯣ ꯌꯨꯅꯤꯚꯔꯁꯤꯇꯤꯒꯤ VC ꯑꯅꯧꯕ ꯑꯃ ꯈꯟꯕꯁꯦ, ꯃꯁꯤꯗ ꯑꯩꯈꯣꯏꯒꯤ ꯍꯧꯖꯤꯛ ꯂꯩꯔꯤꯕ ꯏꯟꯆꯥꯔꯖ VC professor K ꯖꯨꯒꯤꯟꯗ꯭ꯔꯣꯅꯁꯨ cooperation ꯄꯤꯍꯟꯖꯅꯤꯡꯉꯤ꯫ ꯃꯥꯅ ꯌꯥꯝ ꯊꯨꯅ ꯇꯛꯁꯟꯗꯅ ꯁꯔꯆ ꯀꯃꯤꯇꯤꯒ ꯁꯦꯝꯗꯅ ꯇꯧꯐꯝ ꯊꯣꯛꯄ ꯑꯦꯗꯚꯔꯇꯥꯏꯁ ꯇꯧꯗꯅ ꯈꯣꯠꯇꯅ ꯃꯣꯏꯒꯤ ꯏꯟꯇꯔꯦꯛꯁꯟ ꯄ꯭ꯔꯣꯒ꯭ꯔꯥꯝ ꯒꯥꯏꯗꯣ, ꯏꯟꯇꯔꯚ꯭ꯌꯨꯁꯦ, ꯃꯁꯤ ꯊꯨꯅ ꯇꯧꯊꯣꯛꯑꯒ ꯇꯧꯕꯅ in the interest of university, ꯑꯗꯨꯒ in the interest of state of Manipur, ꯃꯗꯨ ꯇꯧꯕꯅ ꯈ꯭ꯋꯥꯏꯗꯒꯤ ꯐꯕ ꯑꯩꯈꯣꯏꯒꯤ ꯁꯣꯂꯨꯁꯟ ꯑꯣꯏꯒꯅꯤ꯫ ꯂꯣꯏꯅ ꯂꯣꯏꯅꯅ ꯉꯁꯥꯏꯒꯤ ꯁꯅꯥꯇꯣꯝꯕꯅ ꯍꯥꯏꯕꯤꯈꯤꯕ ꯃꯥꯒꯤ ꯃꯥꯒꯤ ꯏꯒꯣ ꯐꯝ ꯀꯣꯟꯕꯒꯤ ꯇꯥꯏꯞꯇ ꯃꯨꯛꯅꯗꯅ ꯂꯩꯕꯁꯦ, ꯃꯁꯤ ꯑꯩꯅ larger interest of the state ꯈꯔ ꯈꯔ ꯍꯟꯗꯣꯛꯄꯤꯔꯁꯨ ꯌꯥꯏ꯫ ꯍꯟꯗꯣꯛꯄꯤꯕ, ꯈꯔ ꯈꯔ ꯍꯟꯗꯣꯛꯄꯤꯔꯣ꯫ ꯍꯟꯗꯣꯛꯄꯤꯕ, ꯈꯔ ꯈꯔ ꯅꯠꯇꯕ, ꯌꯥꯔꯒꯗꯤ ꯄꯨꯡꯊꯥ ꯊꯥꯗꯣꯛꯄꯤꯔꯣ꯫ ꯃꯨꯇꯥꯒꯤꯁꯨꯅꯦ꯫ ꯇꯥꯕꯖꯩ, ꯃꯊꯪ ꯔꯥꯎꯟꯗ ꯑꯃꯨꯛ ꯂꯥꯛꯆꯒꯦ꯫ ꯑꯝꯇ ꯍꯥꯞꯆꯤꯟꯖꯔꯨꯈꯤꯒꯦ꯫ ꯄ꯭ꯂꯤꯖ꯫ ꯃꯨꯇꯥꯒꯤꯁꯨ ꯑꯩꯈꯣꯏꯒꯤ ꯀꯟꯗꯤꯁꯟ ꯌꯥꯎꯗꯅ CMꯅ ꯇꯧꯔꯤꯁꯦ, ꯃꯁꯤꯗ ꯑꯣꯄꯟ ꯃꯥꯏꯟꯗ ꯂꯦꯡꯕꯤꯔꯛꯑꯣ꯫ ꯑꯗꯨꯒ ꯃꯅꯤꯄꯨꯔ ꯌꯨꯅꯤꯚꯔꯁꯤꯇꯤꯗ ꯍꯟꯗꯛꯀꯤ ꯑꯦꯖꯤꯇꯦꯁꯟꯁꯤ ꯌꯥꯝ ꯅꯨꯡꯉꯥꯏꯇꯕ ꯑꯃ ꯑꯣꯏꯌꯦ꯫ ꯁꯥꯇ꯭ꯔꯁꯤꯡ ꯒꯥꯏꯗ ꯇꯧꯒꯗꯕ ꯑꯣꯖꯥꯅ ꯁ꯭ꯇꯨꯗꯦꯟꯠ ꯌꯨꯅꯤꯌꯟ ꯃꯨꯁꯥꯒ ꯄꯨꯟꯁꯤꯜꯂꯒ ꯑꯩꯈꯣꯏꯒꯤ ꯆꯌꯦꯠꯅꯗꯅ ꯀꯅꯥꯅ ꯀꯅꯥꯒꯤ ꯗꯤꯃꯥꯟꯅꯣ ꯈꯪꯗꯕꯤꯗ ꯑꯩꯈꯣꯏꯒꯤ ꯁ꯭ꯇ꯭ꯔꯥꯏꯛ ꯌꯥꯎꯁꯤꯟꯕꯁꯦ, ꯑꯅꯤꯁꯤ ꯄꯨꯟꯁꯤꯟꯅꯕꯁꯦ, ꯑꯣꯖꯥ ꯍꯥꯏꯁꯤꯅ ꯑꯩ ꯇꯣꯉꯥꯟ ꯇꯧꯍꯟꯅꯤꯡꯉꯤ꯫ ꯇꯉꯥꯏ ꯐꯗꯕꯒꯤ ꯄꯨꯟꯕꯗꯤ ꯑꯣꯏꯔꯝꯕ ꯌꯥꯏ, ꯑꯗꯨ ꯑꯅꯤꯃꯛ ꯄꯨꯟꯁꯤꯟꯕꯗꯣ ꯑꯃꯅ ꯇꯝꯕꯤꯒꯗꯧꯅꯤ, ꯑꯃꯅ ꯇꯥꯒꯗꯧꯅꯤ, ꯑꯩ ꯑꯅꯤꯃꯛ ꯍꯥꯏꯗꯤ ꯄꯨꯟꯁꯤꯟꯕꯗꯣ ꯁꯤꯗ ꯈꯤꯇꯪ ꯌꯦꯡꯕꯗ ꯌꯥꯝ ꯈꯔ ꯁꯝꯅ ꯇꯥꯡꯅ ꯍꯥꯏꯔꯕꯗ ꯊꯣꯛꯏ ꯍꯥꯏꯕꯒꯤ ꯋꯥꯐꯝꯗꯨꯅꯤ ꯇꯥꯃꯣ꯫ ꯑꯣꯖꯥꯁꯤꯡꯒꯤ ꯃꯨꯗꯥꯒꯤ ꯏꯟꯇꯔꯦꯁꯇꯤ ꯀꯔꯤꯅꯣꯗ ꯁꯥꯇ꯭ꯔꯁꯤꯡ ꯔꯤꯒꯨꯂꯔꯂꯤ ꯆꯨꯝꯃꯦ, ꯆꯨꯝꯃꯦ꯫ ꯀ꯭ꯂꯥꯁ ꯀꯥꯎ ꯍꯥꯏꯕꯁꯤ ꯑꯣꯏꯒꯗꯕꯅꯦꯕ꯫ ꯑꯗꯨ ꯄꯨꯝꯅꯃꯛ ꯑꯣꯖꯥꯒꯤ ꯕꯦꯁꯤꯛ ꯒꯨꯟ ꯃꯌꯥꯝꯗꯣ ꯀꯥꯎꯊꯣꯛꯑꯒ ꯀ꯭ꯂꯥꯁ ꯀꯥꯒꯅꯨ, ꯕꯣꯏꯀꯣꯠ ꯇꯧꯕꯅꯤ ꯏꯟꯁꯤꯟꯅꯔꯛꯄꯁꯤꯗ ꯑꯩꯈꯣꯏ ꯒ꯭ꯌꯥꯟ ꯃꯦꯟ ꯇꯥꯗꯕ ꯈꯔ ꯊꯣꯛꯑꯦꯕ꯫ ꯍꯣꯏ꯫ ꯃꯁꯤꯝꯇꯪꯒ ꯑꯩꯈꯣꯏꯒꯤ ꯂꯥꯏꯑꯣꯡ ꯈꯥꯏꯗꯣꯛꯄ ꯍꯥꯏꯇꯥꯔꯦ꯫ ꯍꯣꯏ꯫ ꯐꯖꯅ ꯃꯆꯣꯏ ꯃꯆꯣꯏ ꯈꯔ ꯈꯥꯏꯗꯣꯛꯄꯤꯔꯒꯗꯤꯀꯣ, ꯒ꯭ꯌꯥꯟ ꯇꯥꯔꯛꯀꯅꯤ꯫ Thank you. ꯃꯣꯏꯒꯤ ꯏꯝꯄ꯭ꯂꯣꯌꯤꯒꯤ ꯃꯨꯁꯥ ꯍꯥꯏꯅ ꯂꯩꯔꯤꯁꯦ, thank you, ꯃꯣꯏꯒꯤ thank you. ꯗꯤꯃꯥꯟꯅ ꯀꯔꯤ, ꯃꯣꯏ ꯗꯤꯃꯥꯟꯗꯅꯦ ꯁ꯭ꯇ꯭ꯔꯤꯛ ꯇꯧꯕꯤꯕ꯫ ꯑꯣꯀꯦ, thank you. ꯑꯣꯖꯥ ꯅꯝꯀꯣ, ꯍꯟꯗꯛꯀꯤ ꯂꯥꯛꯆꯔꯕꯗ ꯃꯔꯨꯑꯣꯏꯅ ꯍꯧꯖꯤꯛꯀꯤ ꯐꯖꯕ ꯁꯖꯦꯁꯟ ꯍꯥꯏꯒꯗ꯭ꯔꯥ, ꯅꯠꯇ꯭ꯔꯒ ꯑꯣꯏꯊꯣꯛꯄ ꯌꯥꯕ ꯐꯤꯖꯤꯕꯜ ꯀꯗꯥꯏꯐꯥꯎ ꯂꯩꯕꯖꯥꯠꯅꯣ? ꯃꯔꯨꯑꯣꯏꯅ ꯉꯁꯥꯏꯒꯤ ꯐ꯭ꯔꯦꯁ VC ꯑꯃ ꯍꯣꯏ꯫ ꯈꯟꯅꯅꯕ ꯔꯦꯒꯨꯂꯦꯠ ꯌꯥꯝ ꯊꯨꯅ ꯇꯧꯕ, ꯈꯜꯍꯟꯕ, ꯃꯌꯥꯝꯁꯤꯡꯁꯦ ꯀꯟꯇ꯭ꯔꯣꯚꯔꯁꯤ ꯑꯣꯏꯔꯦ꯫ ꯍꯣꯏ꯫ ꯑꯗꯨꯅ ꯏꯅꯧ ꯅꯧꯅ ꯈꯟꯕꯁꯦ ꯑꯃꯔꯣꯝꯗ ꯍꯥꯏꯔꯗꯤ ꯁꯣꯂꯨꯁꯟꯗꯨ ꯁꯃꯥꯏ ꯍꯣꯏ꯫ ꯀꯗꯥꯏꯗꯅꯣꯃ ꯂꯥꯛꯄ ꯌꯥꯕꯒꯤ ꯈꯨꯗꯣꯡꯆꯥꯕ ꯑꯃ ꯂꯩꯒꯅꯤ ꯍꯥꯏꯕꯁꯦ ꯍꯣꯏ, ꯍꯣꯏ꯫ ꯑꯣꯖꯥ ꯀꯃꯥꯏꯅ ꯎꯕꯤ, ꯑꯗꯨꯒ ꯑꯣꯏꯊꯣꯛꯄ ꯌꯥꯕ ꯖꯥꯠꯂꯥ? ꯍꯣꯏ, ꯑꯣꯏꯊꯣꯛꯄ ꯌꯥꯕ ꯄꯣꯠ ꯑꯃꯅꯦ꯫ ꯑꯗꯨ ꯑꯩꯒꯤ ꯑꯣꯏꯕ ꯃꯣꯠ ꯈꯤꯇꯪ ꯊꯝꯖꯒꯦꯀꯣ꯫ ꯍꯧꯖꯤꯛꯁꯤ ꯑꯩꯈꯣꯏꯒꯤ ꯄ꯭ꯔꯣꯐꯦꯁꯔ ꯄꯥꯟꯗꯦꯁꯤ ꯁꯁꯄꯦꯟꯁꯟꯗ ꯂꯩꯔꯤꯅꯤ꯫ ꯍꯣꯏ꯫ ꯃꯥꯒꯤ ꯁꯁꯄꯦꯟꯁꯟꯗ ꯂꯩꯕ ꯃꯇꯝꯁꯤꯗꯩꯁꯤꯗ ꯀꯩꯗꯧꯗꯒꯦꯕꯨ, ꯑꯦꯟꯀ꯭ꯋꯥꯏꯔꯤ ꯀꯃꯤꯇꯤ ꯑꯃ, ꯏꯟꯗꯤꯄꯦꯟꯗꯦꯟ ꯑꯦꯟꯀ꯭ꯋꯥꯏꯔꯤ ꯀꯃꯤꯇꯤ ꯑꯃ ꯍꯧꯖꯤꯛ ꯍꯧꯖꯤꯛ ꯆꯠꯊꯔꯤ꯫ ꯃꯗꯨꯁꯨ ꯑꯃꯨꯛ ꯀꯣꯔꯠꯇ ꯄꯥꯟꯗꯦꯅ ꯆꯦꯂꯦꯟꯖ ꯇꯧꯔꯛꯇꯅ, ꯃꯗꯨꯒꯤ ꯂꯤꯒꯦꯂꯤꯇꯤꯗꯨ ꯇꯧꯗꯅ ꯑꯩꯈꯣꯏ ꯀꯣꯔꯠꯅ ꯀꯔꯤ ꯄꯤꯔꯛꯀꯗꯒꯦ ꯈꯪꯗ꯭ꯔꯤ꯫ ꯑꯩꯈꯣꯏ ꯁꯨꯄ꯭ꯔꯤꯝ ꯀꯣꯔꯠꯇ ꯆꯠꯂꯨꯔꯦ, ꯁꯨꯄ꯭ꯔꯤꯝ ꯀꯣꯔꯠꯅ ꯃꯗꯨ ꯍꯥꯏ ꯀꯣꯔꯠꯇ ꯊꯥꯗꯔꯛꯑꯦ꯫ ꯗꯕꯜ ꯕꯦꯟꯆꯇ ꯍꯧꯖꯤꯛ ꯍꯤꯌꯥꯔꯤꯡ ꯇꯧꯔꯛꯑꯅꯤ꯫ ꯑꯗꯨꯅ ꯍꯧꯖꯤꯛ ꯍꯧꯖꯤꯛ ꯁꯁꯄꯦꯟ ꯇꯧꯔꯒ ꯂꯩꯔꯤꯕ VC ꯑꯃ ꯂꯩꯔꯤꯉꯩ ꯃꯅꯨꯡꯗ ꯑꯅꯧꯕ VC ꯑꯃ ꯈꯟꯅꯕꯒꯤ ꯄ꯭ꯔꯣꯁꯦꯁ ꯍꯧꯕ ꯍꯥꯏꯁꯦ꯫ ꯑꯦꯛꯖꯦꯛꯇꯂꯤ꯫ ꯃꯁꯤ ꯌꯥꯐꯝ ꯊꯣꯛꯄ꯭ꯔꯥ ꯊꯣꯛꯇꯕ꯭ꯔꯥ ꯂꯤꯒꯦꯜ ꯄꯣꯏꯟꯠ ꯑꯣꯐ ꯚ꯭ꯌꯨꯗ? ꯌꯦꯁ꯫ ꯑꯗꯨꯅ ꯑꯦꯠ ꯂꯤꯁ ꯍꯧꯖꯤꯛꯁꯦ VC in-charge ꯑꯃꯗꯤ ꯑꯗꯨꯝ ꯂꯩꯐꯝ ꯊꯣꯛꯄꯅꯤ꯫ ꯑꯩꯈꯣꯏꯒꯤ ꯑꯦꯛꯀꯤ ꯃꯇꯨꯡ ꯏꯟꯅ ꯍꯥꯏꯔꯀꯥꯟꯗ ꯀꯔꯤꯒꯨꯝꯕ ꯄ꯭ꯔꯣ VC ꯂꯩꯇ꯭ꯔꯒꯗꯤ VC ꯏꯟꯆꯥꯔꯖꯁꯤ ꯁꯦꯅꯤꯌꯔ ꯃꯣꯁ ꯑꯣꯏꯕ ꯄ꯭ꯔꯣꯐꯦꯁꯔꯗꯨꯅ VC in-charge ꯑꯣꯏꯅꯤ ꯍꯥꯏꯗꯅ ꯄ꯭ꯔꯣꯐꯦꯁꯔ ꯕꯤꯁ꯭ꯋꯅꯥꯊꯅ ꯈ꯭ꯋꯥꯏꯗꯒꯤ ꯁꯦꯅꯤꯌꯔ ꯃꯣꯁ ꯑꯣꯏꯕ ꯄ꯭ꯔꯣꯐꯦꯁꯔꯅꯦ ꯍꯥꯏꯗꯅ ꯃꯥꯅ VC in-charge ꯑꯣꯏꯔꯦ꯫ ꯃꯔꯛꯁꯤꯗ ꯄꯥꯟꯗꯦ ꯖꯣꯏꯟ ꯇꯧꯁꯜꯂꯔꯒ ꯄ꯭ꯔꯣ VC ꯑꯃ ꯈꯜꯂꯦ꯫ ꯄ꯭ꯔꯣ VC ꯈꯟꯕꯁꯤꯗ ꯍꯧꯖꯤꯛ ꯃꯌꯥꯝꯅ ꯍꯥꯏꯔꯤꯁꯤ "In anticipation of the approval of the Executive Council" ꯍꯥꯏꯗꯅ ꯈꯜꯂꯝꯃꯤ꯫ ꯃꯌꯦꯛꯀꯤꯗꯤ ꯑꯦꯛꯇ ꯌꯥꯎꯔꯤꯁꯤ VCꯒꯤꯗꯤ ꯔꯤꯀꯃꯦꯟ ꯇꯧꯕꯅꯤ ꯃꯤ ꯃꯃꯤꯡ ꯈꯔ, ꯑꯗꯨꯒ ꯈꯟꯕꯒꯤ ꯑꯦꯄꯣꯏꯟꯇꯤꯡ ꯑꯣꯊꯣꯔꯤꯇꯤꯗꯨꯗꯤ ꯑꯦꯛꯖꯤꯀ꯭ꯌꯨꯇꯤꯚ ꯀꯥꯎꯟꯁꯤꯜꯅꯤ꯫ ꯃꯗꯨꯒꯤ ꯂꯤꯒꯦꯂꯤꯇꯤꯗꯨꯗꯅꯤ ꯃꯌꯥꯝꯅ, ꯍꯣꯏ, ꯂꯣ ꯀꯣꯔꯠꯀꯤ ꯑꯣꯏꯕ ꯃꯥꯒꯤ ꯏꯟꯇꯔꯄ꯭ꯔꯤꯇꯦꯁꯟ ꯊꯣꯛꯂꯛꯀꯅꯤ, ꯃꯥ ꯃꯥꯒꯤ ꯑꯣꯏꯕ ꯏꯟꯇꯔꯄ꯭ꯔꯤꯇꯦꯁꯟ ꯊꯣꯛꯅꯔꯤꯁꯦ꯫ ꯑꯗꯣ ꯃꯁꯤꯗꯩꯁꯤꯗ ꯑꯃꯨꯛ ꯈꯤꯇꯪ ꯄꯣꯠꯁꯤꯗ ꯂꯨꯁꯟꯍꯟꯈꯤꯕ ꯄꯣꯠꯁꯤꯅ ꯉꯁꯥꯏꯒꯤ ꯈꯜꯂꯝꯃꯤꯕ ꯄ꯭ꯔꯣ VCꯗꯨꯅ VC ꯑꯣꯏꯔꯒꯗꯕꯅꯤ ꯍꯥꯏꯕꯁꯤ ꯑꯩꯈꯣꯏꯒꯤ MHRDꯅ ꯔꯤꯀꯛꯅꯥꯏꯖ ꯇꯧꯕꯗꯧꯅ ꯃꯥꯅ ꯑꯣꯔꯗꯔ ꯑꯃ ꯊꯣꯛꯂꯛꯑꯦ꯫ ꯑꯣꯔꯗꯔꯗꯣ ꯊꯣꯛꯂꯛꯄ ꯃꯇꯝꯁꯤꯗ ꯆꯃꯝꯅꯍꯜꯂꯤꯁꯤ, ꯍꯥꯟꯅ ꯂꯩꯔꯝꯕꯗꯨ ꯃꯗꯨ ꯇꯣꯛꯑꯦ, ꯃꯥꯒꯤ ꯃꯍꯨꯠꯇ ꯄ꯭ꯔꯣ VCꯅ ꯑꯣꯏꯔꯅꯤꯁꯨ ꯍꯥꯏꯕ, ꯑꯦꯕ꯭ꯔꯞꯂꯤ ꯍꯥꯟꯅ ꯂꯩꯔꯝꯕ ꯄꯣꯠ ꯑꯃꯠꯇ ꯔꯤꯐꯔꯦꯟꯁ ꯇꯧꯗꯅ ꯄ꯭ꯔꯣ VC ꯑꯣꯏꯕꯗꯨꯅ VC in-charge ꯑꯣꯏꯅꯤ ꯊꯣꯛꯂꯛꯄꯅꯦꯕ꯫ ꯁꯤꯒꯨꯝꯕꯒꯤ ꯄꯣꯠꯁꯤꯅꯤ꯫ ꯑꯗꯨꯕꯨ ꯆꯨꯝꯃꯤ, ꯉꯁꯥꯏ ꯑꯩꯒꯤ ꯏꯟꯗꯤꯕꯤꯖꯨꯋꯦꯜ ꯂꯦꯚꯦꯜꯗ, ꯑꯩꯒꯤ ꯃꯣꯔꯥꯜꯒꯤ ꯀꯣꯏꯁꯟꯗ, ꯑꯩꯁꯤ ꯑꯩꯈꯣꯏꯅ ꯂꯩꯕꯁꯤꯅ ꯂꯩꯄꯥꯛꯀꯤ ꯃꯥꯡꯒꯗꯕ ꯑꯣꯏꯔꯒꯗꯤ ꯑꯩꯈꯣꯏ ꯇꯣꯛꯆꯔꯒ ꯑꯅꯧꯕ ꯑꯃ ꯈꯜꯂꯣ ꯍꯥꯏꯁꯤ ꯌꯥꯝ ꯐꯖꯕ ꯋꯥꯐꯝꯅꯤꯀꯣ, ꯌꯥꯝ ꯐꯖꯕ ꯋꯥꯐꯝꯅꯤ ꯃꯣꯔꯥꯜ ꯄꯣꯏꯟ ꯑꯣꯐ ꯚ꯭ꯌꯨꯗꯒꯤ ꯌꯦꯡꯅ ꯃꯇꯝꯗ꯫ ꯄꯥꯟꯗꯦꯃꯛꯁꯨ ꯃꯥ ꯉꯁꯥꯏ ꯃꯣꯔꯦꯜ ꯒ꯭ꯔꯥꯎꯟꯗ ꯃꯥꯅ ꯔꯤꯖꯥꯏꯟ ꯇꯧꯔꯒ ꯆꯠꯂꯝꯃꯒꯗꯤ ꯄ꯭ꯔꯣꯕ꯭ꯂꯦꯝꯁꯦ ꯊꯣꯛꯑꯝꯃꯣꯏ꯫ ꯑꯗꯨꯕꯨ ꯃꯣꯔꯥꯜꯒꯤ ꯄꯣꯠꯁꯤꯗꯤ ꯏꯟꯗꯤꯕꯤꯖꯨꯋꯦꯜ ꯂꯦꯚꯦꯜꯗ ꯂꯩꯕ ꯄꯣꯠꯅꯤꯅ ꯑꯩꯈꯣꯏꯅ ꯃꯗꯨ ꯇꯧꯍꯟꯅꯤꯡꯕꯒꯤ ꯋꯥꯅꯤ, ꯑꯦꯛꯁꯄꯦꯛꯀꯤ ꯋꯥꯅꯤ꯫ ꯑꯗꯣ ꯃꯤꯗꯨꯅ ꯇꯧꯔꯛꯇ꯭ꯔꯒꯗꯤ ꯑꯩꯈꯣꯏꯁꯨ ꯎꯄꯥꯏ ꯂꯩꯇꯦ꯫ ꯑꯗꯨꯅ ꯑꯅꯧꯕ ꯈꯟꯕ ꯍꯥꯏꯁꯤꯗ ꯑꯩꯈꯣꯏꯒꯤ VC ꯑꯅꯧꯕ ꯑꯃ ꯈꯜꯂꯛꯀꯗꯕꯁꯤ ꯑꯩꯈꯣꯏ ꯃꯗꯨꯗ ꯌꯨꯅꯤꯚꯔꯁꯤꯇꯤꯒꯤ ꯑꯦꯛꯖꯤꯀ꯭ꯌꯨꯇꯤꯚ ꯀꯥꯎꯟꯁꯤꯜꯗ ꯃꯃꯤꯡ ꯄꯨꯊꯣꯛꯑꯒ ꯑꯦꯛꯖꯤꯀ꯭ꯌꯨꯇꯤꯚ ꯀꯥꯎꯟꯁꯤꯜꯅ ꯄ꯭ꯔꯣꯄꯣꯁ ꯇꯧꯕ ꯃꯤ ꯈꯔ ꯌꯥꯎꯒꯗꯕꯅꯤ, ꯚꯤꯖꯤꯇꯔꯒꯤ ꯌꯥꯎꯒꯗꯕꯅꯤ, ꯑꯗꯩꯗꯤ MHRDꯒꯤ ꯃꯤ ꯌꯥꯎꯔꯒ ꯃꯣꯏꯒꯤ ꯁꯔꯆ ꯀꯃꯤꯇꯤ ꯑꯃ ꯁꯦꯝꯒꯗꯕꯅꯤ꯫ ꯁꯔꯆ ꯀꯃꯤꯇꯤꯗꯨꯅ ꯑꯦꯠꯂꯤꯁ ꯃꯗꯨꯗ ꯑꯦꯗꯚꯔꯇꯤꯖꯃꯦꯟ ꯑꯃ ꯊꯣꯛꯑꯒ ꯃꯗꯨꯗ ꯏꯂꯤꯖꯤꯕꯜ ꯑꯣꯏꯕ ꯃꯤ ꯃꯌꯥꯝꯗꯨꯗꯒꯤ ꯑꯦꯄ꯭ꯂꯤꯀꯥꯟ ꯑꯣꯏꯅ ꯊꯥꯍꯜꯂꯦ ꯍꯥꯏꯔꯒ ꯃꯣꯏꯗꯨꯒꯤ ꯏꯟꯇꯔꯦꯛꯁꯟ ꯄ꯭ꯔꯣꯒ꯭ꯔꯥꯝ ꯑꯃ ꯇꯧꯔ ꯈꯜꯂꯛꯀꯗꯕꯅꯤ꯫ ꯑꯦꯠꯂꯤꯁ ꯊꯥ 4-5ꯗꯤ ꯍꯦꯟꯅ ꯆꯪꯅꯤ꯫ 2-3ꯗꯗꯤ ꯍꯦꯛꯇ ꯈꯟꯅꯤꯡꯉꯦꯅ ꯍꯦꯛꯇ ꯅꯣꯡꯃꯗ ꯈꯟꯕ ꯌꯥꯕ ꯐꯤꯕꯝ ꯑꯃꯗꯤ ꯑꯣꯏꯗ꯭ꯔꯤ꯫ ꯑꯗꯨꯅ ꯑꯩꯒꯤ ꯋꯥꯈꯜꯂꯣꯟꯗꯗꯤ ꯍꯧꯖꯤꯛꯁꯤꯗ ꯂꯩꯅꯔꯤꯁꯦ, ꯂꯩꯔꯤꯕ VC in-charge ꯑꯃꯗꯤ ꯂꯩꯇꯕ ꯁꯨꯡꯌꯥ ꯌꯥꯔꯣꯏ꯫ ꯍꯧꯖꯤꯛ ꯃꯈꯣꯏꯁꯦ ꯂꯣꯏ ꯇꯣꯛꯈ꯭ꯔꯦ ꯍꯥꯏꯔꯁꯨ VC registrar ꯂꯩꯇ꯭ꯔꯒꯗꯤ ꯌꯨꯅꯤꯚꯔꯁꯤꯇꯤꯁꯤ ꯃꯀꯣꯛ ꯄꯥꯟꯗꯕꯗꯧꯅ ꯁ꯭ꯇꯦꯟ ꯁ꯭ꯇꯤꯜ ꯑꯣꯏꯗꯅ ꯄꯨꯔꯥ ꯌꯨꯅꯤꯚꯔꯁꯤꯇꯤꯒꯤ ꯑꯦꯛꯖꯤꯁꯇꯦꯟꯁꯁꯤ ꯃꯨꯠꯈꯤꯗꯣꯏꯅꯦ꯫ VCꯁꯨ ꯂꯩꯇ꯭ꯔꯦꯅ ꯈꯜꯂꯣ, ꯔꯦꯖꯤꯁꯇ꯭ꯔꯥꯔꯁꯨ ꯂꯩꯇ꯭ꯔꯦ ꯈꯜꯂꯣ, ꯂꯣꯏ ꯇꯣꯛꯅꯈꯤꯗꯅ ꯀꯅꯥꯅꯣꯝꯗꯤ ꯂꯩꯇꯕ ꯁꯨꯡꯌꯥ, ꯒꯦꯞ ꯂꯩꯕ ꯌꯥꯔꯣꯏ꯫ ꯁꯔꯀꯥꯔ ꯑꯃ ꯂꯩꯔꯀꯥꯟꯗ ꯑꯩꯈꯣꯏꯒꯤ ꯃꯗꯨ ꯒꯦꯞ ꯂꯩꯕ ꯌꯥꯗꯕꯒꯨꯝꯕꯅꯤ, ꯃꯦꯟꯁꯤꯟꯗꯕ ꯁꯨꯡꯌꯥ ꯌꯥꯔꯣꯏ꯫ ꯀꯤꯌꯔ ꯇꯦꯀꯔ ꯑꯣꯏꯅ ꯂꯩꯔꯤꯕ ꯑꯗꯨꯃꯥꯏꯅ ꯏꯟꯆꯥꯔꯖ ꯍꯥꯏꯁꯦ ꯑꯗꯨꯅꯦꯕ꯫ ꯍꯧꯖꯤꯛ ꯂꯩꯔꯤꯕ ꯄꯣꯠꯁꯤ ꯄ꯭ꯔꯣ VCꯅ VC ꯑꯣꯏꯔꯤꯁꯤꯁꯨ ꯃꯥꯁꯨ VC ꯑꯁꯦꯡꯕ ꯅꯠꯇꯦ, ꯏꯟꯆꯥꯔꯖꯅꯤ꯫ ꯄ꯭ꯔꯣ VC ꯂꯩꯇꯕꯅꯤꯅ ꯄ꯭ꯔꯣ VCꯅ VCꯒꯤ ꯏꯟꯆꯥꯔꯖ ꯑꯣꯏꯕꯅꯤ꯫ ꯉꯁꯥꯏ ꯄ꯭ꯔꯣꯐꯦꯁꯔ ꯀꯩꯅꯣꯅ, ꯕꯤꯁ꯭ꯋꯅꯥꯊꯅ ꯑꯣꯏꯔꯝꯃꯤꯗꯨꯁꯨ ꯃꯥꯁꯨ senior most by virtue of his senior most professor ꯑꯣꯏꯔꯨꯕꯒꯤ ꯃꯥꯒꯤ VC in-charge ꯑꯣꯏꯅ ꯂꯩꯕꯅꯤ꯫ ꯑꯅꯤꯁꯤꯒꯤ ꯌꯦꯠꯅꯕꯁꯤꯗ ꯍꯧꯖꯤꯛꯇꯗꯤ ꯑꯩꯅ ꯎꯕꯗ ꯁꯨꯝ ꯂꯩꯕꯁꯤꯗ ꯌꯨꯅꯤꯚꯔꯁꯤꯇꯤꯗ ꯍꯧꯖꯤꯛ ꯆꯠꯊꯔꯤꯕ ꯃꯑꯣꯡꯁꯤꯗꯤ MHRDꯅ ꯄ꯭ꯔꯣ VCꯅ VCꯁꯤ ꯑꯣꯏꯔꯗꯧꯅꯤ ꯍꯥꯏꯕꯒꯤ ꯄꯣꯠ ꯂꯩꯔꯕꯅꯤꯅ ꯍꯧꯖꯤꯛꯁꯤ ꯄ꯭ꯔꯣ VCꯅ ꯑꯣꯏꯕꯗꯧꯅ ꯌꯨꯅꯤꯚꯔꯁꯤꯇꯤꯗ ꯊꯕꯛ ꯅꯨꯡꯕꯛ ꯆꯠꯊꯕꯒꯤ ꯃꯑꯣꯡꯁꯤ ꯂꯩꯕ ꯃꯥꯜꯂꯤ꯫ ꯃꯔꯝꯗꯤ ꯔꯦꯖꯤꯁꯇ꯭ꯔꯥꯔ ꯏꯟꯆꯥꯔꯖ ꯑꯣꯏꯔꯝꯕ ꯄ꯭ꯔꯣꯐꯦꯁꯔ ꯗꯣꯔꯦꯟꯗ꯭ꯔꯣꯁꯨ ꯐꯥꯔꯒ ꯍꯧꯖꯤꯛ ꯖꯨꯗꯤꯁꯤꯌꯦꯜ ꯀꯁꯇꯗꯤꯗ ꯃꯣꯏꯒꯤ ꯂꯩꯈ꯭ꯔꯕꯅꯤꯅ ꯄꯣꯠꯁꯤ ꯂꯩꯅꯕ ꯃꯥꯜꯂꯦꯕ꯫ ꯑꯗꯨꯅ ꯁꯤꯒꯤ ꯃꯇꯥꯡꯁꯤꯗꯩꯁꯤꯗ ꯑꯩꯈꯣꯏꯅ ꯉꯁꯥꯏ ꯑꯩꯅ ꯍꯥꯏꯖꯔꯤꯕ ꯃꯁꯤꯗ MHRDꯒꯤ ꯌꯥꯝ ꯀ꯭ꯂꯤꯌꯥꯔ ꯑꯣꯏꯕ ꯑꯗꯨꯒ ꯃꯤꯆꯪ ꯃꯤꯈꯥꯏ ꯅꯥꯏꯗꯕ ꯁ꯭ꯇꯦꯟ ꯑꯃ ꯂꯧꯕꯒꯤ ꯃꯊꯧ ꯇꯥꯏꯌꯦꯕ꯫ ꯂꯤꯒꯦꯂꯤꯇꯤꯒꯤ ꯄꯣꯏꯟꯠ ꯑꯣꯐ ꯚ꯭ꯌꯨꯗꯒꯤ, ꯂꯤꯒꯦꯜꯒꯤ ꯄꯣꯏꯟꯠ ꯑꯣꯐ ꯚ꯭ꯌꯨꯗꯒꯤ, ꯑꯦꯗꯃꯤꯅꯤꯁꯇ꯭ꯔꯦꯇꯤꯞꯀꯤ ꯄꯣꯏꯟꯠ ꯑꯣꯐ ꯚ꯭ꯌꯨꯗꯒꯤ, ꯍꯣꯏ, ꯃꯣꯏꯒꯤ ꯑꯣꯏꯕ ꯋꯥꯐꯝ ꯈꯔ ꯁꯣꯝꯗ ꯄ꯭ꯔꯣ VCꯅ VC ꯑꯣꯏꯒꯗꯕꯅꯤ ꯍꯥꯏꯕꯒꯤ ꯑꯣꯔꯗꯔ ꯑꯃꯗꯤ ꯊꯣꯛꯑꯦꯀꯣ꯫ ꯃꯁꯤꯒꯤ ꯄꯣꯠꯁꯤꯗ ꯃꯁꯤꯒꯤ ꯆꯦꯂꯦꯟꯖ ꯇꯧꯕ ꯈꯣꯠꯄ ꯃꯗꯨ ꯌꯥꯅꯤꯡꯉꯤ ꯌꯥꯅꯤꯡꯗꯦꯅ ꯑꯩꯈꯣꯏꯅ ꯄꯥꯐꯣꯡ ꯐꯣꯡꯗꯣꯛꯅꯕꯗꯤ ꯌꯥꯏ, ꯑꯗꯨꯕꯨ ꯃꯗꯨꯒꯤ ꯑꯔꯣꯏꯕ ꯋꯥꯔꯦꯞꯇꯨꯗꯤ ꯀꯣꯔꯠꯅ ꯄꯤꯔꯛꯀꯗꯧꯅꯤ꯫ ꯑꯗꯨꯅ ꯍꯧꯖꯤꯛꯁꯤ ꯑꯩꯅ ꯁꯨꯝ ꯈꯟꯖꯕꯗ ꯑꯩꯈꯣꯏꯅ MHRDꯅꯁꯨ ꯎꯕꯤꯒꯗꯕ, ꯑꯗꯨꯒ ꯃꯅꯤꯄꯨꯔ ꯒꯚꯔꯟꯃꯦꯟꯠꯅꯁꯨ ꯃꯁꯤꯗ ꯃꯇꯦꯡ ꯄꯥꯡꯁꯤꯟꯕ ꯌꯥꯕ ꯄꯣꯠ ꯑꯃꯅ ꯑꯩꯈꯣꯏꯅ ꯉꯁꯥꯏ ꯍꯥꯏꯅꯕ ꯀꯃꯥꯏꯅ ꯇꯧꯅ ꯀꯟꯐꯤꯗꯦꯟꯁ ꯕꯤꯜꯗꯤꯡ ꯃꯦꯖꯔꯁꯤꯃ ꯁꯥꯒꯠꯄ ꯌꯥꯒꯗꯒꯦ ꯍꯥꯏꯕꯁꯤꯃ꯫ ꯑꯦꯠ the ꯁꯦꯝ ꯇꯥꯏꯝ ꯃꯁꯤꯒ ꯆꯞ ꯃꯥꯟꯅꯅ ꯄꯦꯔꯦꯂꯦꯜꯂꯤ ꯁꯣꯝꯗ ꯂꯩꯔꯤꯕ ꯑꯦꯟꯀ꯭ꯋꯥꯔꯤ ꯀꯃꯤꯇꯤꯁꯦ ꯊꯥ ꯑꯃꯒꯤ ꯃꯅꯨꯡꯗ ꯔꯤꯄꯣꯔꯠ ꯄꯤꯒꯗꯕꯅꯦꯕ꯫ ꯑꯦꯟꯀ꯭ꯋꯥꯔꯤ ꯀꯃꯤꯇꯤꯒꯤ ꯔꯤꯄꯣꯔꯠꯁꯤ ꯊꯥ ꯑꯃꯒꯤ ꯃꯅꯨꯡꯗ ꯄꯤꯈꯠꯂꯛꯑꯦ꯫ ꯄꯤꯈꯠꯂꯛꯑꯒꯗꯤ ꯑꯦꯟꯀ꯭ꯋꯥꯔꯤ ꯀꯃꯤꯇꯤꯗꯨꯗ ꯃꯔꯥꯜ ꯂꯩꯔꯝꯃꯦꯕꯨ ꯍꯥꯏꯔꯦ, ꯂꯩꯔꯝꯗꯦꯕꯨ ꯍꯥꯏꯔꯦ, ꯃꯣꯏꯒꯤ ꯄꯣꯠ ꯑꯃ ꯂꯥꯛꯑꯒꯗꯤ ꯁꯁꯄꯦꯟꯗ ꯇꯧꯗꯨꯅ ꯂꯩꯔꯤꯕ VCꯒꯤ ꯃꯥꯒꯤ ꯀ꯭ꯂꯤꯌꯥꯔ ꯑꯣꯏꯕ ꯄꯣꯖꯤꯁꯟ ꯑꯃ ꯂꯥꯛꯑꯅꯤꯗꯅ꯫ ꯃꯇꯝꯗꯨꯗꯗꯤ ꯚꯤꯖꯤꯇꯔꯅ ꯃꯥꯒꯤ ꯑꯣꯏꯕ ꯗꯤꯁꯤꯖꯟ ꯑꯃ ꯂꯧꯔꯛꯑꯅꯤ꯫ ꯃꯥꯒꯤꯁꯤ ꯃꯔꯥꯜ ꯂꯩꯔꯦ ꯍꯥꯏꯔꯒꯗꯤ ꯃꯥ ꯁꯁꯄꯦꯟ ꯇꯧꯕꯗꯣ ꯃꯥ ꯂꯧꯊꯣꯛꯈꯤꯕ, ꯂꯧꯊꯣꯛꯈ꯭ꯔꯒꯗꯤ ꯑꯅꯧꯕ VC ꯈꯟꯕꯒꯤ ꯄ꯭ꯔꯣꯁꯦꯁꯇꯣ ꯊꯨꯅ ꯍꯧꯕ ꯌꯥꯔꯦꯗꯅ꯫ ꯑꯗꯨꯃꯥꯏꯅ ꯇꯧꯕ ꯄꯣꯠ ꯑꯃꯈꯛ ꯂꯩ꯫ ꯑꯗꯨꯅ ꯄꯣꯠꯁꯦ ꯑꯩꯅ ꯏꯍꯥꯟ ꯍꯥꯟꯕꯗ ꯃꯌꯥꯝꯒꯤ ꯏꯟꯇꯔꯦꯁꯇ ꯑꯩꯈꯣꯏꯒꯤ ꯉꯁꯥꯏ ꯍꯥꯏꯅꯔꯤꯕ ꯃꯌꯥꯝꯅꯁꯨ ꯃꯣꯠ ꯄꯤꯕꯤꯔꯤꯕ, ꯍꯣꯏ, ꯑꯣꯄꯟ ꯃꯥꯏꯟꯗ ꯆꯠꯂꯒ ꯋꯤꯗꯥꯎꯠ ꯑꯦꯅꯤ ꯄ꯭ꯔꯤ ꯀꯟꯗꯤꯁꯟ ꯐꯝꯃꯤꯟꯅꯕ ꯍꯧꯕ ꯀꯩꯁꯨ ꯀꯥꯏꯗꯦꯅ ꯈꯜꯂꯤ ꯑꯩꯁꯨ꯫ Thank you, thank you. ꯑꯩ ꯇꯥꯃꯣ ꯔꯣꯝꯗ ꯂꯥꯛꯆꯒꯦ꯫ ꯇꯥꯃꯣ, ꯕ꯭ꯔꯦꯛꯀꯤ ꯃꯇꯨꯡ ꯑꯝꯇ ꯂꯧꯊꯣꯛꯆꯒꯦ꯫ ꯇꯥꯁꯣꯝꯕ ꯌꯧꯔꯀꯥꯟꯗ ꯏꯌꯥꯝꯕꯗ ꯑꯃꯨꯛ ꯂꯥꯛꯆꯒꯦ꯫ ꯇꯥꯃꯣ, ꯑꯉꯥꯡꯒ ꯊꯦꯡꯗꯨ ꯁꯦꯝ ꯁꯥꯟꯅꯗꯕꯤꯔꯣ꯫ ꯑꯩ ꯂꯥꯛꯆꯒꯦ ꯇꯥꯃꯣ, ꯁꯣꯏ ꯁꯣꯏ ꯂꯥꯛꯆꯒꯦ꯫ ꯃꯥꯏꯟꯗ ꯍꯦꯛꯇ ꯁꯣꯂꯨꯁꯟ ꯇꯧꯅꯔꯁꯤ ꯍꯥꯏꯕꯒꯤ ꯄꯣꯠꯁꯤꯗ ꯐꯝꯃꯤꯟꯅꯕ ꯑꯣꯖꯥꯁꯤꯡꯁꯨ ꯀꯔꯤꯝꯇ ꯌꯥꯎꯅ ꯊꯥꯗꯣꯛꯄ ꯊꯥꯗꯣꯛꯇꯕ ꯐꯝꯃꯤꯟꯅꯔꯀꯥꯟꯗ ꯊꯥꯗꯣꯛꯄ ꯊꯥꯗꯣꯛꯇꯕꯒꯤ ꯄꯣꯠꯁꯤ ꯂꯦꯞꯅꯕ, ꯑꯗꯨꯁꯨ ꯌꯥꯝ ꯐꯖꯕ ꯋꯥꯐꯝ꯫ ꯊꯥꯖꯕ ꯍꯥꯏꯗꯨꯅ ꯃꯥꯡ ꯊꯥꯔꯀꯥꯟꯗ ꯋꯤꯗꯥꯎꯠ ꯑꯦꯅꯤ ꯄ꯭ꯔꯤ ꯀꯟꯗꯤꯁꯟ ꯋꯥꯔꯤ ꯁꯥꯕ ꯍꯧꯕꯗ ꯀꯩꯁꯨ ꯀꯥꯏꯕ ꯂꯩꯇꯦ ꯍꯥꯏꯕꯒꯤ ꯋꯥꯐꯝꯗꯨꯅꯤ꯫ Thank you. ꯍꯧꯖꯤꯛꯁꯦ ꯇ꯭ꯔꯁ ꯗꯦꯐꯤꯁꯤꯠ ꯈꯔꯗꯤ ꯂꯩꯕꯁꯦ꯫ ꯂꯩꯈ꯭ꯔꯦ꯫ Trust deficit ꯗꯦꯐꯤꯁꯤꯠ ꯌꯥꯝ ꯂꯩꯅꯕꯅ ꯃꯔꯝ ꯑꯣꯏꯗꯨꯅ ꯁꯔꯀꯥꯔꯅꯁꯨ ꯑꯣꯖꯥ ꯊꯥꯖꯗꯕ, ꯑꯣꯖꯥꯁꯤꯡꯅꯁꯨ ꯁꯣꯝꯗ ꯊꯥꯖꯗꯕꯒꯤ ꯇ꯭ꯔꯁ ꯗꯦꯐꯤꯁꯤꯠꯁꯦ ꯌꯥꯝꯃꯟꯈꯤꯗꯅ ꯃꯗꯨꯒꯤ ꯍꯤꯁꯇ꯭ꯔꯤꯗꯨꯒꯤ ꯄꯣꯠꯇꯨꯅ ꯈꯔ ꯈꯔ ꯏꯝꯄꯦꯛ ꯂꯩꯔꯤ꯫ ꯑꯗꯨꯕꯨꯁꯨ ꯃꯇꯝꯅ ꯈꯤꯇꯪ, ꯃꯇꯝꯅꯁꯨ ꯑꯐꯕ ꯈꯔꯗꯤ ꯄꯨꯔꯛꯀꯅꯤꯗꯅ, ꯍꯤꯂꯤꯡ ꯇꯧꯔꯛꯀꯅꯦꯕ꯫ ꯑꯗꯨꯅ ꯄ꯭ꯔꯤ ꯀꯟꯗꯤꯁꯟ ꯌꯥꯎꯗꯅ ꯋꯥꯔꯤ ꯁꯥꯕ ꯍꯧꯕ ꯍꯥꯏꯁꯤꯁꯨ ꯌꯥꯝ ꯐꯖꯕ ꯋꯥꯐꯝꯅꯤ꯫ ꯋꯥꯔꯤꯗꯨꯕꯨ ꯁꯥꯕ ꯍꯧꯔꯒꯗꯤ ꯋꯥꯔꯤꯗꯨꯗꯒꯤ ꯊꯥꯗꯣꯛꯄ ꯊꯥꯗꯣꯛꯇꯕꯁꯨ ꯂꯥꯛꯅꯒꯗꯣꯏꯅꯤꯗꯅ꯫ ꯑꯩ ꯑꯗꯨꯃꯥꯏꯅ ꯊꯝꯖꯩ꯫ Thank you, thank you ꯇꯥꯃꯣ꯫ ꯑꯩ ꯇꯥ ꯁꯥꯟꯇꯣꯝꯕ ꯂꯥꯛꯆꯕꯁꯤ ꯕ꯭ꯔꯦꯛꯀꯤ ꯃꯇꯨꯡ ꯂꯥꯛꯆꯒꯦ ꯇꯥꯃꯣ꯫ ꯕ꯭ꯔꯦꯛꯀꯤ ꯃꯇꯨꯡꯗ ꯏꯝꯄꯦꯛ ꯅ꯭ꯌꯨꯁ ꯑꯦꯖꯦꯟꯗꯥ ꯃꯅꯤꯄꯨꯔ ꯌꯦꯡꯕꯤꯔꯤꯕ ꯄꯨꯝꯅꯃꯛꯀꯤ ꯃꯐꯝꯗ ꯊꯨꯅ ꯄꯨꯗꯨꯅ ꯂꯥꯛꯆꯒꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ ꯕ꯭ꯔꯦꯛꯀꯤ ꯃꯇꯨꯡꯗ ꯌꯦꯡꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯇꯥ ꯁꯥꯟꯇꯣꯝꯕ, ꯆꯥꯎꯔꯥꯛꯅ ꯁꯣꯂꯨꯁꯟꯕꯨꯗꯤ ꯊꯤꯕꯅꯦ, ꯑꯗꯨꯕꯨ ꯀꯔꯤꯒꯨꯝꯕ ꯀꯥꯟꯗ ꯍꯧꯖꯤꯛꯁꯦ ꯃꯌꯥꯝꯅ ꯊꯥꯖꯕ ꯍꯥꯏꯕ ꯇꯥꯏ, ꯃꯌꯥꯝꯅ ꯊꯥꯖꯩꯌꯦꯅ ꯍꯧꯔꯨꯕꯅꯤ ꯏꯟꯀ꯭ꯋꯥꯏꯔꯤ ꯀꯃꯤꯇꯤꯁꯦ꯫ ꯏꯟꯀ꯭ꯋꯥꯏꯔꯤ ꯀꯃꯤꯇꯤꯁꯨ ꯀꯔꯝꯕ ꯃꯈꯜꯒꯤꯁꯦ ꯃꯈꯜ ꯃꯈꯜ ꯁꯨꯝ ꯄꯨꯊꯣꯔꯛꯄꯗ, "ꯑꯦ, ꯁꯤꯃꯗꯤ ꯌꯥꯔꯦ ꯃꯥꯅꯤ" ꯍꯥꯏꯔꯀꯥꯟꯗ ꯏꯟꯀ꯭ꯋꯥꯏꯔꯤ ꯀꯃꯤꯇꯤ ꯍꯧꯈ꯭ꯔꯕꯅꯤ꯫ ꯑꯗꯨꯕꯨ ꯂꯥꯛꯏꯕ ꯋꯥꯐꯝꯗꯤ ꯏꯟꯀ꯭ꯋꯥꯏꯔꯤ ꯀꯃꯤꯇꯤꯁꯤ ꯃꯔꯨꯑꯣꯏꯅ ꯍꯥꯟꯅ VC ꯑꯣꯏꯕꯤꯔꯝꯕ, VC ꯑꯣꯏꯅ ꯂꯩꯕꯤꯔꯝꯕ, ꯁꯁꯄꯦꯟ ꯇꯧꯗ꯭ꯔꯤꯉꯩꯒꯤ VC ꯍꯥꯏꯕ ꯇꯥꯏ, ꯁꯁꯄꯦꯟ ꯇꯧꯗ꯭ꯔꯤꯉꯩꯒꯤ ꯃꯃꯥꯡꯗ ꯂꯩꯕꯤꯔꯝꯕ AP ꯄꯥꯟꯗꯦꯅ ꯍꯥꯏꯕꯁꯤ, ꯃꯁꯤꯒꯤ ꯏꯟꯀ꯭ꯋꯥꯏꯔꯤ ꯀꯃꯤꯇꯤꯁꯤ ꯃꯁꯤ ꯊꯥꯖꯗꯦ ꯍꯥꯏꯕꯒꯤ ꯋꯥꯐꯝꯁꯤ ꯃꯥ ꯍꯥꯟꯅ ꯍꯧꯗꯣꯛꯈ꯭ꯔꯕꯅꯤ꯫ ꯑꯗꯨꯒ ꯏꯚꯟ MOUꯒꯤ ꯀꯔꯤꯒꯤ ꯌꯥꯅꯕ ꯃꯅꯤꯄꯨꯔ ꯁꯔꯀꯥꯔꯅꯦ, HRDꯅꯦ, ꯑꯗꯨꯒ ꯚꯔꯁꯤꯇꯤ ꯀꯝꯃꯨꯅꯤꯇꯤꯅꯦ ꯌꯥꯅꯕꯁꯤꯡꯁꯤ ꯁ꯭ꯋꯥꯏꯁꯦ ꯃꯁꯛ ꯈꯪꯗꯦ ꯍꯥꯏꯕꯒꯤ ꯋꯥꯐꯝꯐꯥꯎ ꯂꯥꯛꯈ꯭ꯔꯕꯅꯤ꯫ ꯃꯇꯨꯡ ꯇꯥꯔꯛꯄꯗ ꯃꯨꯇꯥꯒꯤ ꯁꯥꯏꯠꯇꯩꯁꯨ ꯏꯟꯀ꯭ꯋꯥꯏꯔꯤ ꯀꯃꯤꯇꯤꯗ ꯄꯤꯔꯝꯕ ꯀꯣꯑꯣꯄꯔꯦꯁꯟ ꯑꯗꯨꯒ ꯀꯟꯐꯤꯗꯦꯟꯁꯁꯤꯡꯗꯣ ꯑꯩꯈꯣꯏ ꯍꯧꯖꯤꯛꯇꯤ ꯀꯟꯐꯤꯗꯦꯟꯁ ꯍꯥꯏꯗꯤ ꯊꯥꯖꯕ ꯃꯥꯡꯉꯦ꯫ ꯑꯗꯨ ꯀꯣꯑꯣꯄꯔꯦꯁꯟ ꯇꯧꯕꯗꯣ ꯃꯈꯥ ꯇꯥꯅ ꯇꯧꯗ꯭ꯔꯣ ꯍꯥꯏꯕ ꯋꯥꯐꯝ ꯂꯥꯛꯄꯅꯤꯅ ꯍꯧꯖꯤꯛꯁꯤ ꯏꯟꯀ꯭ꯋꯥꯏꯔꯤ ꯀꯃꯤꯇꯤꯁꯤ ꯁ꯭ꯇꯤꯜ ꯁꯦꯝꯗꯤ ꯁꯦꯝꯈ꯭ꯔꯕꯅꯤꯅ ꯇꯥꯃꯣ, ꯀꯔꯤꯒꯨꯝꯕ ꯈꯔꯗꯤ ꯎꯠꯇꯕꯗꯤ ꯌꯥꯔꯣꯏ꯫ ꯊꯥꯖꯗꯦ, ꯊꯥꯖꯗ꯭ꯔꯦ, ꯑꯗꯨ ꯀꯣꯑꯣꯄꯔꯦꯁꯟ ꯄꯤꯔꯣ ꯍꯥꯏꯕ ꯋꯥꯐꯝꯁꯨ ꯂꯥꯛꯄꯅꯤꯅ ꯁꯣꯂꯨꯁꯟ ꯄꯨꯔꯛꯄꯁꯤꯗꯩꯗ ꯏꯟꯀ꯭ꯋꯥꯏꯔꯤ ꯀꯃꯤꯇꯤꯒꯤ ꯔꯣꯜꯁꯦ ꯀꯗꯥꯏ ꯐꯥꯎꯕ ꯂꯩꯗꯣꯔꯤꯅꯣ ꯃꯤꯗ? ꯍꯧꯖꯤꯛꯀꯤ ꯏꯟꯀ꯭ꯋꯥꯏꯔꯤ ꯀꯃꯤꯇꯤꯁꯤ ꯃꯥꯏ ꯃꯊꯧꯗꯤ ꯐꯖꯅ ꯇꯧꯍꯟꯒꯗꯕꯅꯤ ꯍꯥꯏꯕ ꯇꯥꯏ꯫ ꯄꯥꯟꯗꯦꯅꯁꯨ ꯊꯥꯖꯗꯦ ꯍꯥꯏꯔꯦ, then striking employees, striking students, ꯃꯣꯏꯅꯁꯨ ꯊꯥꯖꯗꯦ꯫ ꯁꯤꯗꯤ ꯑꯩꯈꯣꯏꯁꯨ ꯒ꯭ꯌꯥꯟ ꯑꯃ ꯇꯥꯁꯤꯜꯂꯛꯇ꯭ꯔꯦꯕ꯫ ꯑꯗꯩ ꯑꯃꯈꯛꯇꯅ ꯊꯥꯖꯩ ꯍꯥꯏꯕꯁꯨ ꯅꯠꯇꯦ, ꯁꯣꯝꯅꯁꯨ ꯊꯥꯖꯗꯦ, ꯁꯣꯝꯅ ꯊꯥꯖꯗꯦ ꯍꯥꯏꯔꯒꯗꯤ ꯑꯩꯈꯣꯏ ꯃꯅꯤꯄꯨꯔ ꯁ꯭ꯇꯥꯏꯜ ꯑꯣꯐ ꯊꯤꯡꯀꯤꯡ ꯍꯥꯏꯇꯥꯔꯦ, ꯑꯩꯈꯣꯏꯒꯤ ꯃꯤꯒ ꯃꯤꯒ ꯎꯁꯤꯠꯅꯗꯕ, ꯃꯟꯇ꯭ꯔꯤ ꯂꯥꯛꯑꯁꯨ ꯇꯨꯔꯦꯟꯋꯥꯡꯒꯤ ꯑꯗꯨꯃꯥꯏꯅ ꯇꯥꯏꯞꯇ, ꯍꯥꯏꯗꯤ ꯃꯤꯒ ꯃꯤꯒ ꯎꯁꯤꯠꯅꯗꯕ, ꯀꯔꯦꯝ ꯀꯊꯥꯏꯅꯕ ꯑꯗꯨꯃꯥꯏꯅ ꯁꯨꯝ ꯆꯠꯂꯗꯤ ꯑꯩꯈꯣꯏꯒꯤ ꯁꯃꯥꯖꯁꯤꯗ ꯃꯤꯒꯤ, ꯑꯗꯨ ꯏꯟꯚꯦꯁꯇꯤꯒꯦꯇꯤꯡ ꯑꯣꯊꯣꯔꯤꯇꯤ ꯍꯥꯏꯕ ꯇꯥꯔꯦ, ꯃꯗꯩꯗ ꯑꯩꯈꯣꯏꯅ ꯊꯥꯖꯗ꯭ꯔꯤꯁꯤ ꯑꯩꯒꯤ ꯀꯣꯛꯁꯤ ꯂꯥꯏꯅꯥ ꯅꯥꯔꯦ ꯍꯥꯏꯕ ꯇꯥꯔꯦꯅꯦ꯫ ꯑꯗꯨꯅ ꯃꯥꯒꯤ ꯃꯊꯧꯁꯤ ꯐꯖꯅ ꯃꯥꯒꯤ ꯃꯉꯣꯟꯗ ꯃꯥꯒꯤ ꯃꯇꯝ ꯄꯤꯔꯤꯕ ꯇꯥꯏꯝ ꯕꯥꯎꯟꯅꯦꯕ, ꯃꯥꯅ ꯆꯍꯤ 5, ꯆꯍꯤ 10 ꯇꯧ ꯍꯥꯏꯕ ꯅꯠꯇꯦꯕ꯫ ꯑꯣꯟꯂꯤ 30 ꯗꯦꯖ, 30 ꯗꯦꯖ ꯐꯥꯎ ꯉꯥꯏ ꯉꯝꯗ꯭ꯔꯗꯤ ꯑꯩꯈꯣꯏꯗ ꯌꯥꯝ ꯏꯝꯄꯦꯁꯟ ꯑꯣꯏꯕ, ꯑꯗꯨ ꯐꯥꯎ ꯉꯥꯏ ꯉꯝꯗ꯭ꯔꯒꯗꯤ ꯑꯩꯈꯣꯏꯒꯤ ꯃꯅꯤꯄꯨꯔ ꯃꯆꯥ ꯍꯥꯏꯕ ꯇꯥꯔꯦꯅꯦ, ꯑꯩꯈꯣꯏꯒꯤ ꯂꯣꯁꯦ ꯃꯤ ꯈꯨꯗꯤꯡꯃꯛꯁꯦ ꯂꯣꯏꯅꯃꯛ ꯗꯤꯛꯇꯦꯇꯣꯔꯤꯌꯦꯜ ꯁ꯭ꯇꯥꯏꯜ ꯑꯣꯐ ꯑꯩꯈꯣꯏꯒꯤ ꯁꯔꯀꯥꯔ ꯅꯠꯇꯕ, ꯄ꯭ꯔꯖꯥꯁꯨ, ꯁꯥꯇ꯭ꯔꯁꯨ, ꯑꯣꯖꯥꯁꯨ ꯑꯩꯅ ꯍꯦꯛ ꯄꯥꯝꯃꯤꯗꯣ ꯂꯣꯏꯅ ꯇꯧꯒꯗꯕꯅꯤ ꯍꯥꯏꯕꯁꯤꯃꯗꯤ ꯌꯥꯔꯣꯏ꯫ ꯃꯗꯨ ꯍꯧꯖꯤꯛꯀꯤ ꯃꯥꯒꯤ ꯍꯧꯖꯤꯛꯀꯤ ꯏꯟꯀ꯭ꯋꯥꯏꯔꯤ ꯀꯃꯤꯇꯤ ꯍꯥꯏꯕ ꯇꯥꯔꯦ, ꯃꯗꯨ ꯐꯖꯅ ꯃꯊꯧ ꯇꯧꯍꯜꯂꯒ, ꯄꯥꯟꯗꯦꯅ ꯆꯨꯝꯃꯝꯃꯒꯅ ꯑꯗꯨꯝ ꯑꯣꯏꯖꯁꯅꯨ, ꯑꯩꯈꯣꯏꯗꯤ ꯀꯔꯤ ꯀꯥꯏꯒꯦ ꯍꯥꯏꯕ ꯑꯗꯨꯃꯥꯏꯅ ꯈꯟꯕ ꯃꯤꯅꯤ꯫ ꯄꯥꯟꯗꯦꯅ ꯑꯣꯏꯔꯁꯨ ꯐꯔꯦ, ꯑꯃꯅꯕꯨ ꯑꯣꯏꯔꯁꯨ ꯐꯔꯦ, ꯁꯤꯕꯨ ꯀꯔꯤꯅꯣ? ꯌꯨꯅꯤꯚꯔꯁꯤꯇꯤ ꯚꯥꯏꯁ ꯆꯥꯟꯁꯦꯂꯔ ꯍꯥꯏꯁꯦ ꯃꯅꯤꯄꯨꯔ ꯔꯨꯜ ꯇꯧꯕ ꯅꯠꯇꯦ, ꯖꯁ ꯌꯨꯅꯤꯚꯔꯁꯤꯇꯤ ꯑꯃ ꯔꯨꯜ ꯇꯧꯕꯅꯤ꯫ ꯃꯥꯅ ꯌꯥꯝ ꯐꯔꯝꯃꯒꯗꯤ ꯑꯣꯏꯖꯔꯁꯅꯣꯕ, ꯀꯩꯁꯨ ꯀꯥꯏꯗꯦꯕ꯫ ꯑꯗꯩꯗ ꯉꯁꯥꯏ ꯀꯃꯤꯇꯤꯗꯨꯁꯨ ꯃꯊꯧ ꯇꯧꯍꯟꯗꯒꯨꯝ ꯇꯧ, ꯑꯗꯩ ꯑꯃ ꯍꯥꯞꯄꯦꯁꯨ ꯌꯥꯗꯒꯨꯝ ꯇꯧ꯫ Then ꯑꯩꯈꯣꯏꯒꯤ ꯃꯅꯤꯄꯨꯔ ꯃꯆꯥ, ꯑꯩꯈꯣꯏꯒꯤ ꯃꯩꯇꯩ ꯍꯥꯏꯒꯗ꯭ꯔꯥ, ꯑꯩꯈꯣꯏ ꯃꯩꯇꯩꯁꯤꯒꯤ ꯃꯥꯏ ꯀꯣꯛꯁꯤ ꯂꯥꯏꯅꯥ ꯍꯥꯏꯇꯥꯔꯦꯅꯦ꯫ ꯃꯤꯁꯤ ꯑꯃꯒ ꯑꯃꯒ ꯍꯦꯛꯇ ꯑꯩꯅ ꯇꯧꯔꯒꯗꯤ ꯐꯅꯦꯕ, ꯑꯗꯨ ꯃꯥꯁꯨ ꯀꯩꯁꯨ ꯑꯐꯕ ꯃꯤꯗꯤ ꯅꯠꯇꯦꯕ꯫ ꯍꯧꯖꯤꯛ ꯃꯣꯏ ꯔꯦꯖꯤꯁꯇ꯭ꯔꯥꯔꯗ ꯑꯅꯤ ꯂꯩꯔꯦ ꯀꯥꯏꯒꯨꯝꯕ, ꯚꯥꯏꯁ ꯆꯥꯟꯁꯦꯂꯔ ꯑꯅꯤ ꯂꯩꯔꯦ ꯀꯥꯏꯒꯨꯝꯕ, ꯑꯗꯩ ꯐꯪꯁꯟ ꯑꯃ ꯇꯧꯔꯒ ꯑꯅꯤ ꯂꯩꯔꯦ ꯀꯥꯏꯒꯨꯝꯕ, ꯁꯨꯝꯕ ꯑꯩꯈꯣꯏꯒꯤ ꯂꯥꯏꯅꯥ ꯍꯥꯏꯇꯥꯔꯦ, ꯑꯩꯈꯣꯏ ꯃꯅꯤꯄꯨꯔꯒꯤ ꯍꯥꯏꯇꯥꯔꯦ, ꯑꯩꯈꯣꯏ ꯗꯣꯃꯤꯅꯦꯇꯤꯡ ꯔꯣꯜ ꯂꯧꯔꯤꯕ ꯑꯩꯈꯣꯏ ꯃꯩꯇꯩ ꯍꯥꯏꯇꯥꯔꯦ, ꯁꯤꯒꯤ ꯀꯣꯛꯁꯦ ꯑꯩꯈꯣꯏꯒꯤ ꯕꯦꯔꯥꯅꯤ ꯍꯥꯏꯕ ꯇꯥꯏ꯫ ꯃꯁꯤꯗ ꯃꯥꯅ ꯏꯟꯀ꯭ꯋꯥꯏꯔꯤꯁꯨ ꯐꯖꯅꯁꯨ ꯇꯧꯔꯤꯕ, ꯇꯧꯁꯨ ꯇꯧꯔꯤꯕꯅꯦꯕ꯫ ꯃꯗꯨ ꯊꯥꯖꯗꯦ꯫ ꯊꯥꯖꯗꯦ ꯍꯥꯏꯔꯒꯗꯤ ꯃꯣꯏ ꯄꯥꯝꯃꯤꯗꯨ ꯀꯩꯅꯣ ꯍꯥꯟꯅ ꯍꯥꯏꯔꯣ꯫ ꯏꯟꯀ꯭ꯋꯥꯏꯔꯤꯗꯨꯗ ꯃꯣꯏꯅ ꯍꯦꯛꯇ ꯆꯤꯡꯅꯔꯒꯅ ꯃꯁꯤ ꯃꯊꯧꯁꯤ ꯂꯣꯏꯁꯤꯜꯍꯜꯂꯣ꯫ ꯂꯣꯏꯁꯤꯜꯂꯒ ꯃꯥꯅ ꯃꯣꯏ ꯍꯥꯏꯔꯛꯄꯗꯣ ꯑꯩꯈꯣꯏ ꯇꯥꯔꯁꯦꯕ꯫ ꯄꯥꯟꯗꯦꯁꯤ ꯁꯤꯁꯤ ꯂꯩꯔꯝꯃꯦ, ꯁꯤ ꯇꯧꯔꯦ ꯍꯥꯏꯔꯁꯨ, ꯄꯥꯟꯗꯦꯅ ꯑꯣꯏꯔꯁꯨ ꯆꯍꯤ ꯀꯌꯥ ꯑꯣꯏꯗꯣꯏꯅꯣ ꯈꯪꯗꯦ, ꯆꯍꯤ 2ꯔ 3ꯔ ꯑꯗꯨꯃꯥꯏꯅ ꯑꯣꯏꯔꯝꯒꯅꯤꯀꯣ꯫ ꯑꯩꯈꯣꯏ ꯍꯥꯏꯕꯨ ꯃꯅꯤꯄꯨꯔꯁꯦ ꯁꯥꯟꯇꯤ ꯍꯟꯖꯤꯜꯍꯜꯂꯣ ꯍꯥꯏꯇꯥꯔꯦ꯫ ꯁꯤꯗ ꯑꯩꯈꯣꯏ ꯒꯣꯔꯃꯦꯟꯁꯤꯁꯨ ꯑꯦꯁꯔꯠ ꯇꯧꯔꯣ, ꯑꯩꯈꯣꯏ ꯒꯣꯔꯃꯦꯟ ꯑꯃꯅꯤ ꯍꯥꯏꯕꯗꯨ ꯑꯦꯁꯔꯠ ꯇꯧꯔꯣ꯫ ꯁꯥꯇ꯭ꯔꯁꯨ ꯍꯪꯉꯣ, ꯅꯣꯏꯅ ꯄꯥꯝꯃꯤꯁꯦ ꯀꯩꯅꯣ ꯍꯪꯉꯣꯕ, ꯅꯣꯏꯅ ꯄꯥꯝꯃꯤꯁꯦ ꯀꯩꯅꯣ ꯁꯤ ꯍꯪꯉꯒ ꯈꯪꯒꯗꯣꯏꯅꯤ꯫ ꯑꯗꯨꯕꯨ ꯉꯁꯥꯏ ꯀꯃꯤꯇꯤꯗꯨꯒꯤ ꯔꯤꯄꯣꯔꯠꯇꯨꯒꯤ ꯃꯇꯨꯡ ꯏꯟꯅ ꯑꯦꯛ ꯇꯧꯗꯣꯏꯅꯤ ꯒꯣꯔꯃꯦꯟꯁꯨ꯫ ꯑꯗꯨ ꯑꯣꯏꯔꯒꯗꯤ ꯏꯟꯀ꯭ꯋꯥꯏꯔꯤꯁꯤ ꯂꯣꯏꯁꯤꯜꯍꯜꯂꯣ ꯍꯥꯏꯕ ꯇꯥꯔꯦꯅꯦ ꯑꯩꯗꯤ꯫ ꯌꯥꯝ ꯆꯨꯝꯕ ꯇꯥ ꯁꯅꯥꯇꯣꯝꯕꯅ ꯊꯝꯕꯤꯔꯤꯁꯦ꯫ ꯑꯃꯔꯣꯝꯗ ꯍꯥꯏꯗꯤ ꯀꯣꯛꯁꯦ ꯀꯔꯤꯒꯨꯝꯕ ꯀꯥꯟꯗ ꯑꯩꯈꯣꯏꯁꯦ ꯀ꯭ꯂꯤꯌꯥꯔ ꯄꯤꯛꯆꯔꯁꯦ ꯎꯗꯗꯅ ꯀꯣꯛ ꯉꯥꯎꯕ, ꯀꯟꯐ꯭ꯌꯨꯖꯟ ꯑꯃꯗꯤ ꯑꯗꯨꯝ ꯀ꯭ꯔꯤꯌꯦꯠ ꯇꯧꯔꯤ꯫ ꯑꯗꯨꯕꯨ ꯀꯔꯤꯒꯨꯝꯕ ꯀꯥꯟꯗ ꯏꯟꯀ꯭ꯋꯥꯏꯔꯤ ꯀꯃꯤꯇꯤ ꯑꯃ ꯊꯦꯡꯈꯥꯡ ꯀꯌꯥꯔꯛꯇ ꯃꯁ꯭ꯋꯥꯏꯁꯤ ꯁꯤ ꯌꯥꯎꯍꯜꯂꯨ, ꯁ꯭ꯋꯥꯏꯗ ꯁꯤ ꯌꯥꯎꯍꯜꯂꯨ ꯍꯥꯏꯗꯅ ꯁꯨꯝ ꯂꯥꯛꯑꯀꯥꯟꯗ ꯂꯥꯁꯇ ꯇꯨ ꯃꯦꯟ ꯏꯟꯀ꯭ꯋꯥꯏꯔꯤꯁꯤ ꯑꯣꯖꯥ ꯉꯁꯥꯏꯒꯤ ꯍꯥꯟꯅꯒꯤ ꯑꯦꯛꯇꯤꯡ ꯆꯤꯐ ꯖꯁꯇꯤꯁ ꯑꯣꯏꯕꯤꯔꯝꯕꯁꯤꯅ ꯍꯦꯗ ꯆꯤꯌꯥꯔꯃꯦꯟ ꯑꯣꯏꯔꯀꯥꯟꯗ ꯆꯠꯊꯔꯛꯄꯅꯤ꯫ ꯆꯠꯊꯔꯛꯄꯁꯤ ꯆꯠꯊꯕ ꯍꯧꯔꯦ꯫ AP ꯄꯥꯟꯗꯦꯗꯨꯕꯨꯗꯤ ꯃꯥꯏ ꯃꯊꯛꯇ ꯊꯤꯗꯣꯔꯤꯕꯅꯤꯅ ꯀꯌꯥ ꯍꯦꯟꯅ ꯍꯔꯥꯎꯗꯕ, ꯁꯥꯎꯅꯤꯡꯕ ꯄꯣꯛꯄꯅꯤꯅ, ꯑꯩꯅ ꯃꯋꯥ ꯂꯧꯗꯦ, ꯑꯩꯗꯤ ꯃꯁꯤ ꯃꯁꯛ ꯈꯪꯗꯦ ꯍꯥꯏꯕꯗꯨꯗꯤ ꯑꯩ ꯋꯥꯈꯜꯗꯗꯤ ꯃꯥꯕꯨ ꯍꯥꯏꯔꯐꯥꯎꯗ ꯑꯩꯗꯤ ꯉꯁꯥꯏ ꯃꯥꯏ ꯃꯊꯛꯇ ꯊꯤꯗꯣꯔꯤꯕꯅꯤꯅ ꯈꯤꯇꯪ ꯁꯥꯎꯅꯤꯡꯕꯩ ꯍꯥꯏꯔꯁꯨ ꯀꯩꯁꯨ ꯀꯥꯏꯗ꯭ꯔꯦ꯫ ꯑꯗꯨꯕꯨ ꯌꯥꯅꯔꯕꯅꯤꯅ ꯃꯨꯇꯥꯏ ꯚꯔꯁꯤꯇꯤ ꯀꯝꯃꯨꯅꯤꯇꯤꯗꯗꯤ ꯑꯃꯔꯣꯝꯗ ꯍꯥꯏꯔꯗꯤ ꯂꯥꯁ ꯃꯣꯃꯦꯟꯠꯇꯨꯐꯥꯎꯗ ꯀꯣꯑꯣꯄꯔꯦꯁꯟ ꯇꯧꯍꯟꯅꯤꯡꯕꯒꯤ ꯋꯥꯐꯝꯗꯨꯅꯤ꯫ ꯍꯥꯏꯗꯤ ꯏꯟꯀ꯭ꯋꯥꯏꯔꯤ ꯀꯃꯤꯇꯤꯕꯨ ꯔꯦꯁꯄꯦꯛ ꯇꯧꯔꯀꯥꯟꯗ ꯐꯣꯜ ꯑꯃꯗꯤ ꯔꯤꯖꯜ ꯑꯃꯇ ꯉꯥꯏꯈꯤꯁꯦ ꯍꯥꯏꯕꯒꯤ ꯑꯗꯨꯒꯤ ꯀꯩꯅꯣꯗꯨꯁꯨ ꯇꯥꯟꯖꯥꯁꯨ ꯍꯟꯗꯛꯀꯤ ꯇꯥꯟꯖꯥꯁꯦ ꯊꯣꯛꯇ꯭ꯔꯦ꯫ ꯑꯗꯨꯒ ꯁꯣ ꯐꯥꯔ ꯑꯦꯁ ꯑꯣꯖꯥ ꯌꯥꯝ ꯁꯦꯡꯅ ꯍꯥꯏꯔꯀꯥꯟꯗ ꯃꯄꯥꯟꯗꯒꯤ ꯁꯨꯝ ꯄꯥꯎ ꯇꯧꯕ ꯀꯥꯟꯗ ꯁꯤꯒꯤ ꯃꯅꯤꯄꯨꯔꯁꯤꯒꯤ ꯋꯥꯊꯣꯛꯁꯦ ꯁꯨꯝ ꯐꯥꯏꯜ ꯇꯧꯕ ꯀꯥꯟꯗ ꯁꯔꯠ ꯑꯁꯦꯡꯕ VCꯁꯤ ꯀꯅꯥꯅ ꯑꯣꯏꯔꯝꯅꯣ ꯍꯥꯏꯁꯦ ꯑꯩꯈꯣꯏꯐꯥꯎ ꯈꯨꯝꯕ ꯑꯗꯨꯝ ꯂꯨꯏꯕ꯫ ꯑꯗꯨꯗꯤ ꯑꯩꯁꯨ ꯆꯞ ꯆꯥꯅ ꯍꯥꯏ ꯉꯝꯗ꯭ꯔꯦ ꯍꯥꯏꯔꯒ ꯑꯗꯨꯝ ꯊꯝꯅꯈꯤꯕ ꯇꯦꯂꯤꯐꯣꯟꯁꯦ꯫ ꯇꯥꯃꯣ ꯃꯔꯨ ꯑꯣꯏꯅ ꯍꯧꯖꯤꯛ ꯂꯥꯛꯏꯁꯦ ꯑꯩ ꯂꯥꯛꯆꯔꯕꯗ ꯃꯔꯨ ꯑꯣꯏꯅ BJPꯒꯤ ꯁ꯭ꯄꯣꯛꯁꯄꯥꯔꯁꯟ ꯁꯔꯀꯥꯔꯒꯤꯃꯛ ꯅꯠꯇ꯭ꯔꯁꯨ BJPꯒꯤ ꯌꯥꯝꯅ ꯑꯗꯨ ꯀꯩꯅꯣ ꯂꯤꯗꯔꯅꯤ꯫ ꯑꯗꯨꯅ ꯃꯔꯨ ꯑꯣꯏꯅ ꯂꯥꯛꯏꯁꯦ ꯍꯧꯖꯤꯛ ꯃꯌꯥꯝꯒꯤ ꯋꯥꯈꯜꯗ ꯍꯪꯅꯔꯤꯁꯦ ꯋꯥꯔꯤ ꯁꯥꯕꯔꯒꯗꯤ ꯃꯨꯇꯥꯒꯤꯕꯨꯗꯤ ꯑꯣꯜꯔꯦꯗꯤ ꯅꯍꯥꯟꯒꯤ ꯄꯦꯅꯦꯜ ꯗꯤꯁꯀꯁꯟꯗꯨꯗ ꯐꯣꯡꯗꯣꯛꯄꯤꯕꯗꯒꯤ ꯃꯨꯇꯥꯒꯤ ꯄ꯭ꯔꯁꯤꯗꯦꯟꯠ ꯐꯣꯡꯗꯣꯛꯄꯤꯕꯗꯒꯤ ꯏꯟꯚꯥꯏꯇꯦꯁꯟ ꯑꯣꯜꯔꯦꯗꯤ ꯑꯦꯛꯁꯇꯦꯟ ꯇꯧꯔꯦ꯫ ꯌꯦꯁ, ꯂꯥꯛꯇꯕ ꯃꯇꯝ ꯂꯥꯛꯈꯤꯗꯕꯗꯨꯅ ꯋꯥꯐꯝ ꯑꯃ ꯊꯝꯃꯀꯥꯟꯗ ꯏꯟꯚꯥꯏꯇꯦꯁꯟꯗꯨꯕꯨꯗꯤ ꯊꯥꯗꯤ ꯊꯥꯒꯠꯂꯛꯏ꯫ ꯃꯊꯪ ꯋꯥꯔꯤ ꯁꯥꯔꯛꯄ ꯀꯥꯟꯗ ꯃꯨꯇꯥꯁꯤ ꯋꯥꯔꯤ ꯁꯥꯕ ꯑꯇꯣꯞ ꯑꯇꯣꯞꯄ ꯀꯝꯄꯣꯅꯦꯟ ꯂꯥꯏꯛ ꯚꯔꯁꯤꯇꯤꯒꯤ ꯀꯝꯃꯨꯅꯤꯇꯤ ꯑꯣꯏꯅ ꯁꯨꯝ ꯂꯩꯃꯤꯟꯅꯔꯝꯕꯅꯤꯅ ꯃꯨꯁꯥ ꯃꯨꯁꯨꯒꯤ ꯋꯥꯐꯝꯁꯤꯡꯁꯨ ꯏꯟꯚꯥꯏꯇꯦꯁꯟ ꯇꯧꯕꯤꯌꯨ ꯀꯥꯏ ꯍꯥꯏꯕꯒꯤ ꯋꯥꯐꯝꯁꯨ ꯂꯥꯛꯇꯕꯗꯤ ꯅꯠꯇꯦ꯫ ꯇꯥꯃꯣ ꯕꯤꯖꯣꯏ ꯍꯥꯏꯖꯔꯤꯕ꯫ ꯑꯗꯨꯒ ꯋꯥꯔꯤ ꯁꯥꯕꯁꯦ, ꯌꯦꯁ, ꯄ꯭ꯔꯤꯀꯟꯗꯤꯁꯟꯗꯨꯗꯤ, ꯄ꯭ꯔꯤꯀꯟꯗꯤꯁꯟꯁꯦ ꯌꯥꯎꯗ꯭ꯔꯁꯨ, ꯄ꯭ꯔꯤꯀꯟꯗꯤꯁꯟ ꯊꯝꯗ꯭ꯔꯁꯨ ꯋꯥꯔꯤ ꯁꯥꯟꯅꯕ ꯍꯥꯏꯁꯤꯅ ꯍꯧꯕꯕꯨ ꯍꯧꯈ꯭ꯔꯒꯗꯤ ꯑꯇꯣꯞꯄ ꯈꯟꯅꯕ ꯌꯥꯕ ꯋꯥꯐꯝ ꯑꯃꯗꯤ ꯑꯗꯨꯝ ꯇꯦꯕꯜꯗ ꯑꯗꯨꯃꯥꯏꯅ ꯊꯣꯛꯆꯔꯛꯀꯅꯤ꯫ ꯄ꯭ꯔꯤꯀꯟꯗꯤꯁꯟꯁꯦ ꯍꯥꯟꯅ ꯊꯝꯗ꯭ꯔꯁꯨ ꯍꯥꯏꯕꯒꯤ ꯃꯣꯠ ꯑꯃꯁꯨ ꯐꯣꯡꯗꯣꯛꯇꯕ ꯅꯠꯇꯦ꯫ ꯇꯥꯃꯣ ꯀꯃꯥꯏꯅ ꯊꯝꯕꯤꯅꯤꯡꯉꯦ? ꯋꯥꯔꯤ ꯁꯥꯕ ꯍꯥꯏꯁꯦ ꯍꯧꯔꯒꯗꯤ ꯀꯃꯥꯏꯅ ꯍꯧꯕꯤꯗꯣꯔꯤ? ꯋꯥꯔꯤ ꯁꯥꯕꯁꯦ ꯑꯦꯅꯤ ꯏꯟꯚꯤꯇꯦꯁꯟ ꯑꯩꯈꯣꯏ ꯑꯗꯨꯝ ꯊꯥꯒꯦ꯫ ꯀꯔꯤ ꯂꯩꯇꯅꯒꯦ? ꯉꯔꯥꯡꯃꯛꯁꯨ ꯃꯣꯏꯅ ꯂꯥꯛꯄꯤꯗ꯭ꯔ ꯃꯇꯨꯡꯗ ꯁꯦꯝꯒꯦ ꯑꯗꯨꯝ ꯍꯥꯏꯌꯦꯕ ꯑꯗꯨꯝ꯫ ꯑꯗꯨꯗ ꯂꯨꯔꯤꯁꯦ ꯑꯩꯅ ꯍꯧꯖꯤꯛ ꯍꯥꯏꯖꯔꯤꯁꯦ, ꯃꯨꯇꯥꯒꯤ ꯑꯣꯏꯔꯣ, ꯃꯨꯁꯥꯒꯤ ꯑꯣꯏꯔꯣ, ꯃꯨꯁꯨꯒꯤ ꯑꯣꯏꯔꯣ, ꯃꯍꯨꯠ ꯁꯤꯟꯗꯨꯅ ꯂꯥꯛꯄꯤꯔꯤꯕ ꯃꯤꯁꯤꯡꯗꯣ, ꯑꯗꯨꯅ ꯉꯥꯡꯕ ꯋꯥꯗꯣ ꯍꯣꯡꯕꯤꯔꯅꯨ, ꯑꯃꯨꯛꯇ ꯈꯜꯂꯒ ꯐꯖꯅ ꯍꯥꯏꯕꯤꯔꯣꯕ꯫ ꯁꯤꯃ ꯉꯁꯤ ꯌꯥꯅꯔꯒ ꯍꯌꯦꯡꯅ ꯑꯗꯨ ꯌꯥꯔꯛꯇ꯭ꯔꯦꯅ ꯀꯅꯥꯒꯨꯝꯕ ꯑꯃꯅ ꯍꯥꯏꯔꯒ ꯇꯧꯕꯒꯨꯝꯕꯁꯦ ꯃꯁꯤꯃ ꯇꯣꯛꯅꯔꯁꯤ꯫ ꯅꯦꯛꯁꯇ ꯉꯁꯥꯏꯒꯤ ꯑꯣꯖꯥꯅ ꯍꯥꯏꯕꯤꯕ ꯔꯤꯒꯨꯂꯔ VC ꯑꯃ ꯈꯟꯕ ꯍꯥꯏꯁꯦ, ꯆꯨꯝꯃꯦ ꯑꯣꯖꯥ, ꯁꯁꯄꯦꯟꯁꯟ ꯇꯧꯗꯨꯅ ꯂꯩꯔꯤꯕꯅꯤꯅ ꯀꯃꯥꯏꯅ ꯑꯦꯗꯚꯔꯇꯥꯏꯁ ꯇꯧꯅꯤ ꯀꯥꯏꯅ ꯍꯥꯏꯕ ꯀꯣꯏꯁꯟ ꯃꯌꯥꯝ ꯑꯃ ꯑꯦꯔꯥꯏꯁ ꯇꯧꯔꯛꯑꯦꯕ꯫ ꯃꯗꯨꯒꯤ ꯇꯦꯛꯅꯤꯀꯦꯜ ꯄꯣꯏꯟ ꯄ꯭ꯔꯣꯕ꯭ꯂꯦꯝ ꯂꯣꯒꯤ ꯀꯣꯔꯠꯇ ꯀꯔꯤꯗ ꯂꯩꯖꯈ꯭ꯔꯁꯅꯨ ꯁꯤꯅꯦ ꯍꯥꯏꯗꯤ ꯁꯣꯂꯨꯁꯟ ꯄꯨꯔꯛꯁꯦ ꯍꯥꯏꯔꯒꯗꯤ꯫ ꯑꯗꯨꯅ ꯑꯣꯖꯥ ꯕꯤꯁ꯭ꯋꯅꯥꯊꯅ ꯏꯟꯆꯥꯔꯖ VC ꯍꯦꯛ ꯑꯣꯏꯔꯛꯄ ꯀꯥꯟꯗ HRD ministry ꯃꯥ ꯎꯅꯕ ꯆꯠꯂꯨꯕꯅꯦ꯫ HRD ꯃꯤꯅꯤꯁꯇ꯭ꯔꯤꯅꯁꯨ ꯁꯦꯝ ꯂꯥꯏꯟꯗ ꯃꯉꯣꯟꯗ ꯊꯥꯖꯕ ꯄꯤꯔꯛꯑꯦꯕ꯫ ꯑꯗꯨꯗꯤ ꯖꯁ ꯋꯦꯠ, ꯊꯥ 4 ꯑꯩ ꯔꯤꯒꯨꯂꯔ VC ꯑꯃ ꯈꯟꯅꯕ ꯇꯧꯔꯒꯦ ꯍꯥꯏꯔꯛꯑꯦꯕ꯫ HRD ꯃꯤꯅꯤꯁꯇ꯭ꯔꯤꯁꯦ ꯅꯍꯥ ꯑꯣꯏꯔꯒꯁꯨ ꯃꯥꯏꯁꯨ ꯃꯤꯅꯤꯁꯇ꯭ꯔꯤ ꯑꯃ ꯆꯥꯎꯅ ꯂꯩꯔꯤꯕꯅꯤꯅ ꯃꯥꯒꯤ ꯋꯥꯈꯜꯗ ꯀꯃꯥꯏꯅ ꯇꯧꯅ ꯉꯁꯥꯏꯒꯤ ꯄꯥꯟꯗꯦ ꯁꯁꯄꯦꯟꯁꯟ ꯇꯧꯗ꯭ꯔꯤ ꯃꯇꯝꯗ ꯀꯃꯥꯏꯅ ꯇꯧꯅ ꯃꯥꯕꯨ ꯂꯧꯊꯣꯛꯄ꯭ꯔꯥ, ꯇꯣꯛꯍꯟꯕ꯭ꯔꯥ, ꯔꯤꯖꯥꯏꯟ ꯇꯧꯍꯟꯕ꯭ꯔꯥ, ꯋꯥꯈꯜ ꯀꯌꯥ ꯃꯔꯨꯝ ꯂꯩꯔꯝꯒꯅꯦꯕ꯫ ꯃꯅꯤꯄꯨꯔ ꯌꯨꯅꯤꯚꯔꯁꯤꯇꯤꯁꯦ ꯔꯤꯒꯨꯂꯔ VC ꯑꯃ ꯂꯩꯇ꯭ꯔꯗꯤ ꯌꯥꯔꯔꯣꯏ ꯍꯥꯏꯕꯁꯦ HRD ministry ꯈꯪꯕꯗꯧꯅ ꯇꯧꯏ꯫ ꯃꯔꯝꯗꯤ ꯃꯥꯅ ꯁꯦꯝ ꯊꯤꯡꯗꯨ ꯄ꯭ꯔꯣꯐꯦꯁꯔ ꯕꯤꯁ꯭ꯋꯅꯥꯊꯇ ꯑꯩꯈꯣꯏꯒꯤ ꯀꯝꯃꯨꯅꯤꯀꯦꯠ ꯇꯧꯔꯛꯑꯦꯕ꯫ ꯍꯧꯖꯤꯛꯁꯤ ꯑꯩꯈꯣꯏ ꯇꯦꯛꯅꯤꯀꯦꯜ ꯒ꯭ꯔꯥꯎꯟ ꯀꯅꯥꯅ ꯆꯨꯝꯃꯤ ꯂꯥꯜꯂꯤ ꯁꯨꯝ ꯌꯦꯠꯅꯕꯁꯤꯗ ꯃꯥꯒꯤ ꯃꯥꯒꯤ ꯃꯣꯠ ꯄꯪꯐꯣꯡꯗ ꯐꯣꯡꯗꯅꯩ꯫ ꯃꯁꯤꯅ ꯂꯥꯁꯇ ꯀꯔꯤ ꯇꯥꯔꯒꯦꯗ, ꯌꯨꯅꯤꯚꯔꯁꯤꯇꯤ ꯀꯝꯃꯨꯅꯤꯇꯤꯁꯤꯅ ꯌꯥꯝꯅ ꯃꯌꯥꯝꯅ ꯕꯦꯕꯥꯔ ꯇꯧꯅ ꯐꯖꯅ ꯁꯥꯟꯇꯤ ꯑꯃ ꯂꯩꯅ ꯂꯩꯔꯝꯕꯗꯣ, ꯃꯌꯥꯝꯁꯤ ꯑꯩꯈꯣꯏꯒꯤ ꯏꯃꯨꯡꯒꯤ ꯃꯤ ꯈꯠꯅꯔꯀꯥꯟꯗ ꯏꯃꯨꯡꯒꯤ ꯑꯃꯣꯠꯄ ꯂꯣꯏ ꯈꯪꯉꯛꯄꯗꯥꯏꯅ ꯌꯨꯅꯤꯚꯔꯁꯤꯇꯤꯗ ꯑꯃꯒ ꯑꯃꯒ ꯁꯣꯁꯤꯌꯦꯜ ꯃꯦꯗꯤꯌꯥꯗꯅꯦ ꯀꯩꯅꯦ ꯍꯨꯟꯅꯔꯛꯄ ꯃꯇꯝꯗ ꯑꯣꯖꯥꯁꯤꯡꯁꯤꯁꯨ ꯑꯔꯥꯏꯕ ꯑꯝꯇ ꯑꯣꯏꯔꯝꯗ꯭ꯔꯦꯅ, ꯑꯗꯒꯤ ꯃꯨꯁꯨꯒꯤ ꯃꯦꯝꯕꯔꯁꯤꯡꯁꯨ ꯑꯔꯥꯏꯕ ꯑꯝꯇ ꯑꯣꯏꯔꯝꯗ꯭ꯔꯦꯅ꯫ ꯍꯧꯖꯤꯛ ꯁꯣꯁꯤꯌꯦꯜ ꯃꯦꯗꯤꯌꯥꯗ ꯊꯥꯒꯠꯅꯔꯛꯏꯁꯦ ꯁꯥꯇ꯭ꯔ ꯑꯣꯏꯗ꯭ꯔꯕ, ꯆꯍꯤ ꯑꯗꯨꯛ ꯌꯥꯝ ꯂꯤꯔꯕꯅ ꯀꯔꯤ ꯀꯩꯅꯣ ꯑꯣꯏꯔꯤꯅꯣ ꯀꯥꯏꯅ ꯀꯣꯏꯁꯟ ꯀꯌꯥ, ꯁꯝꯅ ꯍꯥꯏꯔꯕꯗ ꯌꯨꯅꯤꯚꯔꯁꯤꯇꯤꯒꯤ ꯏꯃꯦꯖ ꯗꯥꯎꯟ ꯇꯧꯔꯛꯑꯦꯕ꯫ ꯌꯨꯅꯤꯚꯔꯁꯤꯇꯤꯒꯤ ꯏꯃꯦꯖ ꯗꯥꯎꯟ ꯇꯧꯔꯛꯄꯁꯦ ꯀꯅꯥꯒꯤ ꯁꯣꯛꯀꯦꯗ, ꯁꯥꯇ꯭ꯔꯁꯤꯡꯁꯤꯅ ꯎꯄꯥꯏ ꯂꯩꯇꯗꯅ ꯃꯅꯤꯄꯨꯔ ꯌꯨꯅꯤꯚꯔꯁꯤꯇꯤ ꯇꯝ ꯀꯥꯟꯗ ꯑꯩꯈꯣꯏꯒꯤ ꯈ꯭ꯋꯥꯏꯗꯒꯤ ꯐꯠꯇꯕ ꯌꯨꯅꯤꯚꯔꯁꯤꯇꯤ ꯇꯝꯃꯦꯅ ꯃꯁꯥꯗ ꯈꯟꯖꯔꯗꯤ ꯀꯃꯥꯏꯅ ꯇꯧꯅꯤ? ꯁ꯭ꯇꯨꯗꯦꯟꯠꯁꯤꯡꯁꯤꯅ ꯃꯥꯒꯤ ꯌꯨꯅꯤꯚꯔꯁꯤꯇꯤꯁꯦ ꯀꯃꯥꯏꯅ ꯄ꯭ꯔꯥꯎꯗ ꯑꯣꯏꯗꯣꯔꯤꯅꯣ ꯊꯣꯛꯂꯛꯏꯕ ꯄꯣꯠ ꯃꯌꯥꯝꯁꯤꯗ? ꯑꯣꯀꯦ, ꯇꯥꯃꯣ꯫ ꯃꯁꯤ ꯌꯨꯅꯤꯚꯔꯁꯤꯇꯤꯒꯤ ꯀꯝꯃꯨꯅꯤꯇꯤꯁꯤꯅ ꯈꯪꯕꯤꯐꯝ ꯊꯣꯛꯑꯦꯕ꯫ ꯃꯈꯣꯏꯅ ꯑꯩꯈꯣꯏꯒꯤ ꯆꯐꯨ ꯀꯥꯏꯔꯒ ꯀ꯭ꯋꯥꯛ ꯍꯔꯥꯎꯏ ꯍꯥꯏꯒꯗ꯭ꯔꯥ, ꯏꯪꯂꯤꯁꯇ ꯍꯥꯏꯔꯒ ꯃꯈꯣꯏꯁꯤ they washing their dirty linens in public ꯍꯥꯏꯗꯣ ꯑꯗꯨꯃꯛ ꯇꯧ ꯂꯩꯔꯦꯕ ꯁꯤ꯫ ꯁꯣꯂꯨꯁꯟ ꯂꯥꯏꯁꯀꯤ ꯃꯥꯏꯀꯩꯔꯣꯝꯗ ꯈꯤꯇꯪ ꯂꯥꯛꯄꯤꯔꯕꯗ, ꯇꯥꯃꯣ꯫ ꯀꯩꯗꯧꯕ? ꯁꯣꯂꯨꯁꯟꯗꯤ ꯉꯁꯥꯏ ꯑꯩ ꯍꯥꯏꯖꯈ꯭ꯔꯦ꯫ ꯔꯤꯒꯨꯂꯔ VC ꯑꯃ ꯈꯟꯕ ꯈꯔ ꯈꯔ ꯍꯟꯗꯣꯛꯅꯕ꯫ ꯑꯗꯒꯤ ꯃꯥꯏ ꯃꯥꯒꯤ ꯋꯥꯔꯤ ꯁꯥꯕꯒꯤ꯫ ꯑꯗꯒꯤ ꯋꯥꯔꯤꯗꯤ ꯑꯦꯅꯤ ꯇꯥꯏꯝ ꯁꯥꯁꯤ, ꯑꯗꯨꯕꯨ ꯃꯈꯣꯏꯅ ꯉꯁꯥꯏꯒꯤ ꯁꯅꯥꯇꯣꯝꯕꯅ ꯍꯥꯏꯕꯤꯈꯤꯕꯗꯣ, ꯃꯈꯣꯏꯅ ꯄꯥꯝꯃꯤꯗꯣ ꯀ꯭ꯂꯤꯌꯥꯔ ꯀꯠ ꯈꯜꯂ ꯈꯜꯂꯒ ꯍꯥꯏꯅꯔꯁꯦꯕ꯫ ꯑꯩꯅ ꯉꯝꯕ ꯌꯥꯗꯦ, ꯃꯥꯅ ꯉꯝꯕ ꯌꯥꯗꯦ ꯋꯥꯈꯜꯁꯦ ꯊꯥꯗꯣꯛꯅꯔꯒꯅꯦ꯫ ꯇꯨꯡ ꯃꯥꯡ ꯌꯥꯝ ꯆꯠꯇꯕꯤꯗ ꯑꯣꯖꯥ, ꯑꯩ ꯂꯣꯏꯁꯤꯜꯂꯛꯄꯒꯤ ꯔꯥꯎꯟ ꯑꯣꯏꯔꯕꯅꯤꯅ ꯇꯥꯃꯣ, ꯉꯁꯥꯏ ꯁꯣꯂꯨꯁꯟ ꯂꯥꯏꯁ ꯑꯣꯖꯥꯗ ꯂꯥꯛꯆꯒꯦ, ꯂꯣꯏꯁꯤꯜꯂꯛꯄꯁꯤ ꯇꯥꯃꯣꯗ ꯂꯣꯏꯁꯤꯟꯖꯒꯦ꯫ ꯑꯣꯖꯥ, ꯍꯧꯖꯤꯛꯁꯦ ꯃꯌꯥꯝꯅ ꯁꯨꯝ, ꯃꯌꯥꯝꯗ ꯐꯥꯎꯕ, ꯃꯌꯥꯝꯒꯤ ꯋꯥꯈꯜꯂꯣꯟꯗ ꯐꯥꯎꯕ, ꯑꯗꯨꯒ ꯃꯌꯥꯝꯗ ꯍꯪꯅꯔꯤꯕ ꯋꯥꯐꯝꯁꯦ ꯃꯔꯨꯑꯣꯏꯅ ꯋꯥꯔꯤ ꯁꯥꯁꯦꯅ ꯉꯁꯥꯏꯒꯤ ꯏꯟꯚꯥꯏꯇꯦꯁꯟ ꯇꯧꯔꯛꯄꯗꯨꯃꯗꯤ ꯌꯥꯝ ꯊꯤꯅ ꯃꯗꯨꯋꯥꯏꯗꯨꯃ ꯌꯥꯝꯅ ꯔꯤꯃꯦꯟ ꯒ꯭ꯔꯦꯠꯐꯨꯜꯒꯤ ꯌꯥꯝ ꯅꯨꯡꯉꯥꯏꯖꯕ ꯀꯩꯅꯣ ꯑꯣꯏꯔꯦ꯫ ꯑꯗꯨꯅ ꯂꯥꯛꯏꯕ ꯋꯥꯐꯝꯗꯤ ꯂꯨꯔꯤꯁꯦ, ꯃꯨꯇꯥꯕꯨ ꯍꯥꯏꯔꯁꯨ, ꯃꯨꯁꯨꯕꯨ ꯍꯥꯏꯔꯁꯨ, ꯃꯨꯁꯥꯕꯨ ꯍꯥꯏꯔꯁꯨ, ꯑꯣꯜꯃꯣꯁ ꯑꯌꯥꯝꯕ ꯊꯧ ꯄꯨꯔꯝꯕꯁꯤꯡꯗꯤ ꯐꯥꯔꯒ ꯂꯩꯈꯤꯕ, ꯑꯗꯨꯒ ꯊꯥꯗꯣꯛꯑꯒ ꯐꯥꯍꯧꯗꯕ ꯀꯥꯡꯕꯨꯁꯤꯡꯁꯤꯅ ꯇꯥꯟꯅꯔꯒ ꯂꯩꯕꯅꯤꯅ, ꯀꯧꯔꯛꯑꯒꯗꯤ ꯀꯅꯥ ꯆꯠꯄ? ꯋꯥꯔꯤ ꯑꯃꯅꯤꯀꯣ ꯑꯣꯖꯥ꯫ ꯋꯥꯔꯤ ꯁꯥꯗꯣꯏꯁꯤꯅ ꯀꯅꯥꯒ ꯁꯥꯗꯣꯏꯅꯣ ꯍꯥꯏꯕꯒꯤ ꯑꯆꯧꯕ ꯋꯥꯐꯝꯗꯤ ꯊꯣꯛꯇꯕꯗꯤ ꯅꯠꯇꯦ꯫ ꯁ꯭ꯋꯥꯏꯁꯤ ꯀꯔꯤ ꯑꯣꯄꯤꯅꯤꯌꯟ ꯊꯝꯕꯤꯅꯤꯡꯉꯤ ꯑꯣꯖꯥ? ꯃꯁꯤ ꯑꯩꯈꯣꯏ ꯍꯧꯖꯤꯛꯇꯤ ꯃꯨꯇꯥ ꯍꯥꯏꯅ ꯂꯩꯔꯤꯁꯤ, ꯃꯔꯨꯑꯣꯏꯅ ꯃꯨꯇꯥꯒꯤꯗꯤ ꯖꯦꯅꯔꯦꯜ ꯕꯣꯗꯤ ꯃꯤꯇꯤꯡ ꯀꯧꯈ꯭ꯔꯕꯅꯤꯅ ꯄ꯭ꯔꯁꯤꯗꯦꯟ ꯂꯩꯔꯤ, ꯚꯥꯏꯁ ꯄ꯭ꯔꯁꯤꯗꯦꯟ ꯂꯩꯔꯤ, ꯁꯦꯀ꯭ꯔꯦꯇꯔꯤ ꯐꯥꯈ꯭ꯔꯦ, ꯖꯣꯏꯟ ꯁꯦꯀ꯭ꯔꯦꯇꯔꯤ ꯂꯩꯔꯝꯒꯅꯤ꯫ ꯑꯗꯨꯅ ꯃꯌꯥꯝꯒꯤ ꯖꯦꯅꯔꯦꯜ ꯕꯣꯗꯤꯅ ꯂꯧꯔꯛꯄ ꯔꯤꯖꯣꯂꯨꯁꯟꯗꯨꯅ ꯕꯥꯏꯟꯗꯤꯡ ꯑꯣꯏꯐꯝ ꯊꯣꯛꯑꯦ ꯍꯧꯖꯤꯛꯇꯤ ꯃꯨꯇꯥꯁꯤ꯫ ꯑꯣꯀꯦ꯫ ꯑꯩꯅ ꯁꯨꯝ ꯈꯟꯖꯕꯗ ꯍꯥꯟꯅꯒꯤ ꯃꯃꯥꯡꯒꯤ ꯄꯣꯠ ꯈꯔꯗꯗꯤ ꯑꯩꯈꯣꯏꯒꯤ ꯖꯦꯅꯔꯦꯜ ꯕꯣꯗꯤ ꯃꯤꯇꯤꯡꯁꯤ ꯏꯀꯧ ꯀꯧꯗꯅ ꯖꯦꯅꯔꯦꯜ ꯕꯣꯗꯤ ꯃꯤꯇꯤꯡꯅ ꯃꯣꯏꯅ ꯑꯣꯊꯣꯔꯥꯏꯁ ꯇꯧꯔꯒ ꯑꯩꯈꯣꯏꯒꯤ ꯑꯦꯛꯁꯟ ꯀꯃꯤꯇꯤ ꯍꯥꯏꯒꯗ꯭ꯔꯥ, ꯑꯗꯨꯅ ꯑꯌꯥꯝꯕ ꯇꯧꯕꯅꯤ꯫ ꯍꯧꯖꯤꯛ ꯖꯦꯅꯔꯦꯜ ꯕꯣꯗꯤ ꯃꯤꯇꯤꯡ ꯇꯧꯔꯛꯑꯕꯅꯤꯅ ꯖꯦꯅꯔꯦꯜ ꯕꯣꯗꯤꯒꯤꯁꯨ ꯃꯁꯥꯒꯤ ꯔꯤꯖꯅꯤꯡ ꯁꯣꯏꯗꯅ ꯇꯧꯔꯛꯑꯅꯤ ꯍꯥꯏꯅ ꯈꯜꯂꯤ꯫ ꯑꯣꯖꯥ ꯃꯌꯥꯝꯁꯤ ꯁꯣꯏꯗꯅ ꯇꯧꯗꯦ ꯍꯥꯏꯕꯕꯨꯗꯤ ꯅꯠꯇꯦ, ꯁꯣꯏꯗꯅ ꯔꯤꯖꯅꯤꯡ ꯇꯧꯔꯒ ꯀꯔꯝꯍꯥꯏꯅ ꯔꯤꯖꯅꯦꯕꯜ ꯑꯣꯏꯕ ꯄꯣꯠꯇ ꯄꯣꯠꯁꯤ ꯂꯣꯏꯁꯤꯟꯕ ꯌꯥꯒꯗꯒꯦ ꯍꯥꯏꯕꯒꯤ ꯄꯣꯠꯁꯤ ꯈꯟꯅꯔꯛꯀꯅꯤ ꯍꯥꯏꯅ ꯈꯜꯂꯤ꯫ ꯑꯗꯨꯅ ꯃꯔꯛꯁꯤꯗ ꯑꯩꯅ ꯈꯤꯇꯪ ꯁꯖꯦꯁꯟ ꯑꯃ ꯇꯧꯖꯅꯤꯡꯕꯁꯦ, VC in-charge ꯍꯣꯏ ꯂꯩꯖꯔꯁꯅꯨ, ꯁꯨꯝ ꯁꯣꯂꯨꯁꯟꯗ ꯍꯥꯏꯔꯕꯅꯤꯅ ꯍꯧꯖꯤꯛꯇꯤ ꯁꯔꯀꯥꯔꯅꯁꯨ ꯐꯤꯂꯔ ꯊꯥꯕꯒꯤ ꯗꯔꯀꯥꯔ ꯂꯩ꯫ ꯏꯟꯚꯤꯇꯦꯁꯟ ꯇꯧꯕꯒ ꯂꯣꯏꯅ ꯂꯣꯏꯅꯅ ꯀꯔꯤ ꯍꯥꯏꯅꯤ, ꯃꯤꯗꯜꯃꯦꯟ ꯈꯔ ꯗꯔꯀꯥꯔ ꯂꯩ ꯍꯧꯖꯤꯛ꯫ ꯑꯅꯤꯃꯛ, ꯅꯥꯀꯜ ꯑꯅꯤꯃꯛꯇ ꯄꯨꯅꯕ, ꯃꯁꯤ ꯂꯣꯏꯅꯃꯛ ꯄ꯭ꯔꯤꯊꯤꯕꯤ ꯄꯨꯝꯅꯃꯛꯀꯤ ꯑꯣꯏꯅ ꯁꯟꯇꯥꯏꯅꯕ ꯃꯇꯝꯗ ꯆꯠꯅꯕ ꯃꯤꯗꯜꯃꯦꯟ ꯍꯥꯏꯁꯤ ꯏꯝꯄꯣꯔꯇꯦꯟ ꯑꯣꯏꯕ ꯄꯣꯠꯅꯤ꯫ ꯑꯗꯨꯅ ꯍꯧꯖꯤꯛ ꯃꯨꯇꯥꯅꯁꯨ ꯍꯥꯏꯔꯤꯗꯅ, any civil society organisation, any individualꯅ ꯃꯁꯤꯒꯤ ꯅꯥꯀꯟꯗ ꯑꯩꯈꯣꯏꯒꯤ ꯌꯥꯅꯅꯕꯒꯤ ꯇꯧꯔꯛꯄ ꯃꯇꯝꯗ ꯑꯩꯈꯣꯏ welcome ꯇꯧꯖꯅꯦꯅ꯫ ꯑꯗꯨꯅꯗꯤ ꯁꯔꯀꯥꯔꯒꯤ ꯅꯥꯀꯟꯗꯒꯤꯁꯨ, ꯃꯨꯇꯥꯒꯤ ꯅꯥꯀꯟꯗꯒꯤꯁꯨ ꯑꯩꯈꯣꯏꯒꯤ ꯏꯟꯇꯔꯦꯁ ꯂꯩꯕ ꯁꯤꯚꯤꯜ ꯁꯣꯁꯥꯏꯇꯤ ꯑꯣꯔꯒꯅꯥꯏꯖꯦꯁꯟ ꯑꯣꯏꯕ ꯌꯥꯏ, ꯏꯟꯗꯤꯕꯤꯖꯨꯋꯦꯜ ꯂꯦꯚꯦꯜꯗ ꯑꯣꯏꯕ ꯌꯥꯏ, ꯑꯩꯈꯣꯏ ꯈꯔꯗꯤ ꯊꯣꯛꯑꯦ ꯍꯥꯏꯔꯒ ꯃꯤꯗꯜꯃꯦꯟ ꯑꯣꯏꯅ ꯇꯧꯔꯒ ꯁꯔꯀꯥꯔꯒꯤꯁꯨ ꯁꯣꯝꯒꯤꯁꯨ ꯑꯅꯤꯁꯦ ꯁꯟꯇꯥꯏꯅꯔꯒ ꯑꯗꯨꯛꯀꯤ ꯃꯇꯤꯛ ꯊꯨꯅ ꯑꯦꯀ꯭ꯔꯣꯁ ꯗ ꯇꯦꯕꯜꯗ ꯐꯝꯃꯤꯟꯅꯔꯒ ꯄꯣꯠꯁꯦ ꯂꯣꯏꯁꯤꯟꯅꯕꯁꯤꯅ ꯈ꯭ꯋꯥꯏꯗꯒꯤ ꯐꯕ ꯁꯣꯂꯨꯁꯟ ꯑꯣꯏꯅꯤ꯫ ꯑꯗꯨꯅ CSO important ꯑꯣꯏꯔꯤꯕ, ꯌꯥꯝꯅ ꯏꯝꯄꯣꯔꯇꯦꯟ ꯔꯣꯜ ꯂꯧꯕꯤꯔꯤꯕ ꯃꯅꯤꯄꯨꯔꯒꯤ ꯏꯝꯄꯣꯔꯇꯦꯟ ꯑꯣꯏꯕ CSOꯁꯨ ꯃꯤꯗꯜꯃꯦꯟ ꯑꯣꯏꯅ ꯍꯧꯖꯤꯛ ꯋꯥꯛ ꯇꯧꯔꯁꯤ꯫ ꯑꯗꯨꯒꯤ ꯃꯊꯛꯇ ꯏꯟꯗꯤꯕꯤꯖꯨꯋꯦꯜ ꯑꯣꯏꯕ ꯂꯦꯚꯦꯜꯗꯁꯨ ꯑꯩꯈꯣꯏꯅ ꯄꯥꯔꯇꯤꯒꯤ ꯑꯣꯏꯕ ꯌꯥꯏ, ꯑꯦꯅꯤ ꯑꯣꯏꯕ ꯌꯥꯏ, ꯃꯤꯗꯜꯃꯦꯟ ꯑꯣꯏꯅ ꯇꯧꯔꯒ ꯄꯣꯠ ꯑꯅꯤꯁꯦ ꯑꯃꯨꯛꯇꯪ ꯐꯝꯃꯤꯟꯅꯔꯒ ꯀꯃꯥꯏ ꯂꯣꯏꯁꯤꯟꯅꯕ ꯌꯥꯒꯗꯒꯦ ꯍꯥꯏꯕꯒꯤ ꯃꯁꯤꯒꯤ ꯄꯣꯠꯁꯦ, ꯃꯁꯤ ꯇꯧꯕꯅ ꯈ꯭ꯋꯥꯏꯗꯒꯤ ꯍꯧꯖꯤꯛꯀꯤ ꯅꯤꯗ ꯑꯣꯐ the ꯑꯋꯥꯔꯅꯦ ꯈꯟꯖꯩ ꯑꯩꯒꯤ ꯃꯣꯠꯇꯗꯤ꯫ Thank you very much, ꯑꯣꯖꯥ꯫ ꯇꯥ ꯁꯅꯥꯇꯣꯝꯕ, ꯍꯧꯖꯤꯛ ꯂꯥꯛꯏꯁꯦ ꯃꯔꯨꯑꯣꯏꯅ ꯁꯦꯝ ꯑꯣꯜꯃꯣꯁ ꯀꯣꯏꯁꯟꯅꯤ, ꯑꯣꯖꯥꯅ ꯑꯃꯨꯛꯀ ꯊꯝꯕꯤꯕ ꯀꯣꯏꯁꯟꯗꯣ꯫ ꯃꯔꯨꯑꯣꯏꯅ ꯋꯥꯔꯤ ꯁꯥꯟꯅꯕꯒꯤ ꯄꯣꯠ ꯑꯃ ꯍꯥꯡꯗꯣꯛ ꯂꯩꯔꯦ, ꯁꯤꯕꯨꯗꯤ ꯌꯥꯝ ꯊꯥꯒꯠꯅꯔꯤ ꯃꯥꯏꯀꯩ ꯀꯌꯥꯗꯒꯤ, ꯑꯗꯨꯒ ꯆꯠꯄꯁꯨ ꯐꯩ ꯍꯥꯏꯕꯒꯤ, ꯄ꯭ꯔꯤꯀꯟꯗꯤꯁꯟꯁꯤꯡ ꯊꯝꯅꯗꯕ ꯐꯩ ꯍꯥꯏꯕꯒꯤ ꯋꯥꯐꯝꯁꯨ ꯂꯩꯔꯦ꯫ ꯑꯗꯨꯒ ꯂꯥꯛꯏ ꯋꯥꯐꯝꯗꯤ ꯋꯥꯔꯤ ꯁꯥꯗꯧꯕ ꯔꯤꯄ꯭ꯔꯖꯦꯟꯇꯦꯇꯤꯚ ꯍꯥꯏꯕ ꯇꯥꯏ, ꯃꯥꯏ ꯃꯥꯏ ꯕꯣꯗꯤꯒꯤ, ꯃꯔꯨꯑꯣꯏꯅ ꯃꯨꯁꯨ, ꯃꯨꯇꯥ, ꯃꯨꯁꯥꯒꯤ ꯋꯥꯐꯝ ꯂꯥꯛꯄ ꯀꯥꯟꯗ, ꯉꯁꯥꯏꯒꯤ ꯔꯤꯄ꯭ꯔꯖꯦꯟꯇꯦꯇꯤꯚ ꯈꯔ ꯑꯃꯗꯤ ꯑꯣꯜꯔꯦꯗꯤ ꯐꯥꯔꯒ ꯖꯨꯗꯤꯁꯤꯌꯦꯜ ꯀꯁꯇꯗꯤ ꯂꯩꯊꯣꯛꯈ꯭ꯔꯦ, ꯈꯔ ꯑꯃꯗꯤ ꯄꯨꯂꯤꯁꯅ ꯇꯥꯟꯅꯕꯗꯒꯤ ꯇꯪꯗꯨ ꯂꯩꯇꯥꯕ ꯈꯪꯗꯕ, ꯀꯣꯏꯆꯦꯟ ꯆꯦꯟꯕꯒꯤ ꯐꯤꯕꯝꯗ ꯂꯩꯔꯤ꯫ ꯋꯥꯔꯤ ꯁꯥꯟꯅꯔꯒꯗꯤ ꯁꯤꯒꯨꯝꯕ ꯈꯔꯁꯤꯁꯨ ꯈꯔ ꯍꯟꯗꯣꯛꯅꯕ ꯍꯥꯏꯔꯒꯗꯤ ꯇꯥꯟꯅꯕ ꯈꯣꯠꯅꯕꯒꯤ ꯋꯥꯐꯝꯁꯤꯡ ꯊꯥꯗꯣꯛꯄ ꯐꯕ꯭ꯔꯥ? ꯋꯥꯔꯤ ꯁꯥꯟꯅꯕ ꯍꯥꯏꯁꯤꯒꯤ ꯇꯁꯦꯡꯅ ꯄ꯭ꯔꯦꯛꯇꯤꯀꯦꯂꯤ ꯁ꯭ꯋꯥꯏꯁꯤ ꯀꯃꯥꯏꯅ ꯏꯅꯤꯁꯤꯌꯦꯠ ꯇꯧꯕ ꯌꯥꯗꯒꯦ ꯁꯤꯅꯤ꯫ ꯑꯩꯈꯣꯏꯒꯤ ꯃꯃꯥꯡ ꯍꯥꯏꯇꯥꯔꯦ, ꯌꯥꯝꯗꯤ ꯃꯇꯝ ꯂꯧꯔꯣꯏ꯫ ꯔꯥꯖꯤꯕ ꯒꯥꯟꯙꯤꯒꯤ ꯃꯇꯝꯗ ꯄ꯭ꯔꯦꯁꯇ ꯀꯣꯗ ꯑꯣꯐ ꯀꯟꯗꯛ ꯍꯥꯏꯅ ꯑꯃ ꯃꯥꯅ ꯏꯟꯇ꯭ꯔꯣꯗ꯭ꯌꯨꯁ ꯇꯧꯅ ꯍꯣꯠꯅꯔꯀꯥꯟꯗ, ꯖꯔꯅꯦꯂꯤꯁ ꯃꯌꯥꯝꯁꯦ ꯏꯟꯚꯥꯏꯠ ꯇꯧꯕ ꯃꯇꯝꯗ ꯖꯔꯅꯦꯂꯤꯁꯁꯤꯡꯁꯦ ꯂꯥꯛꯎ ꯌꯥꯗꯦ꯫ ꯃꯇꯝꯗꯨꯒꯤ ꯄꯥꯏꯑꯣꯅꯤꯌꯔꯤꯡ, ꯑꯩꯈꯣꯏꯒꯤ ꯂꯤꯗꯤꯡ ꯍꯥꯏꯇꯥꯔꯦ, ꯑꯗꯨꯒꯨꯝꯕ ꯖꯔꯅꯦꯂꯤꯁ ꯃꯌꯥꯝꯁꯤꯅ ꯍꯥꯏ, "ꯀ꯭ꯂꯤꯟ ꯗ ꯇꯦꯕꯜ ꯐꯥꯔꯁ" ꯍꯥꯏꯅ, ꯍꯥꯏꯗꯤ ꯀꯣꯗ ꯑꯣꯐ ꯀꯟꯗꯛ ꯍꯥꯏꯇꯥꯔꯦ꯫ ꯀꯣꯗ ꯑꯣꯐ ꯀꯟꯗꯛꯇꯨꯃ ꯅꯪ ꯑꯗꯨ ꯐꯣꯔꯒꯦꯠ ꯏꯠ, ꯑꯗꯨ ꯑꯣꯏꯔꯒꯗꯤ ꯑꯩꯈꯣꯏ ꯋꯥꯔꯤ ꯁꯥꯕ ꯂꯥꯛꯀꯦ ꯍꯥꯏꯕꯅꯤ꯫ ꯍꯧꯖꯤꯛꯀꯤꯁꯤ ꯀꯟꯇ꯭ꯔꯣꯚꯔꯁꯤꯌꯦꯜ ꯑꯣꯏꯕ ꯚꯥꯏꯁ ꯆꯥꯟꯁꯦꯂꯔ ꯑꯃ ꯁꯤ ꯗꯤꯃꯥꯟ ꯇꯧꯔꯤ, ꯂꯧꯊꯣꯛꯀꯅꯤꯁꯨ ꯂꯧꯊꯣꯛꯑꯣꯏꯁꯨ ꯍꯥꯏꯗ꯭ꯔꯤ꯫ Then ꯁꯨꯝꯕ ꯃꯌꯥꯝꯁꯤ ꯂꯩꯔꯤꯉꯩꯁꯤꯗ ꯃꯨꯇꯥꯁꯤꯅꯁꯨ ꯈꯜꯂꯝꯒꯅꯤ ꯃꯣꯏ ꯋꯥꯈꯜꯗ, "ꯑꯩꯈꯣꯏꯅ ꯆꯠꯂꯒ ꯑꯩꯈꯣꯏꯅ ꯍꯥꯏꯔꯨꯗꯣꯏꯁꯤ ꯀꯔꯤꯅꯣ? ꯑꯩꯈꯣꯏꯅ ꯍꯥꯏꯔꯒ ꯇꯥꯒꯗ꯭ꯔꯥ?" ꯃꯗꯨ ꯍꯥꯏꯔꯤꯁꯤꯅꯤ, ꯄꯥꯎꯁꯨ ꯇꯝꯃꯨꯔꯒꯁꯨ ꯍꯥꯏꯔꯤꯁꯤꯅꯤ, ꯚꯥꯏꯁ ꯆꯥꯟꯁꯦꯂꯔ ꯑꯃ ꯈꯜꯕ ꯆꯠꯂꯨꯕꯗ ꯃꯥꯅ ꯑꯃꯨꯛ ꯄꯨꯂꯤꯁꯇ ꯄꯥꯎ ꯇꯝꯃꯦ, ꯄꯨꯂꯤꯁꯇꯨꯅꯁꯨ ꯑꯃꯨꯛ ꯍꯥꯏꯗꯣꯛꯑꯦ, "ꯃꯥ ꯂꯥꯛꯑ ꯁꯤꯁꯤ ꯍꯥꯏꯔꯝꯕꯗꯤ ꯅꯣꯏ ꯃꯌꯥꯝꯁꯦ ꯐꯥꯔꯤꯅꯤ" ꯍꯥꯏꯗꯣꯛꯑꯦ꯫ ꯁꯤꯗ ꯑꯩꯈꯣꯏꯅ ꯍꯥꯏꯔꯨꯔꯒ ꯀꯔꯤꯁꯨ ꯀꯥꯟꯁꯨ ꯀꯥꯟꯅꯔꯣꯏꯗꯕꯗ ꯁꯨꯝꯕꯒꯤ ꯑꯦꯄ꯭ꯔꯤꯍꯦꯟꯁꯟꯁꯨ ꯂꯩꯔꯝꯕ ꯌꯥꯏ, ꯑꯣꯖꯥꯁꯤꯡꯅ ꯎꯅꯕ ꯆꯠꯇ꯭ꯔꯤꯁꯦ꯫ ꯑꯗꯨ ꯑꯣꯏꯔꯒꯗꯤ ꯒꯣꯔꯃꯦꯟꯒꯤ ꯃꯣꯏ ꯃꯥꯏꯟꯁꯦꯠꯁꯦ ꯄꯨꯔꯥ ꯑꯩꯈꯣꯏ ꯀ꯭ꯂꯤꯟ ꯗ ꯇꯦꯕꯜ ꯐꯥꯔꯁ ꯍꯥꯏꯗꯣ, ꯑꯩꯈꯣꯏ ꯁꯤ ꯇꯧꯅꯤ, ꯁꯤ ꯇꯧꯅꯤ ꯍꯥꯏꯕꯗꯨꯃ ꯄꯨꯔꯥ ꯃꯣꯏꯅ ꯈꯪꯍꯜꯂꯕ, ꯈꯪꯍꯜꯂꯒꯗꯤ ꯑꯣꯖꯥꯁꯤꯡꯁꯨ ꯂꯥꯛꯑꯒ ꯋꯥꯔꯤꯁꯤ ꯁꯥꯔꯛꯀꯗ꯭ꯔꯥ? ꯅꯠꯇ꯭ꯔꯒ then ꯑꯣꯖꯥꯒꯤ ꯃꯣꯠꯇꯨ ꯇꯥꯔꯒ, ꯑꯗꯨ ꯅꯠꯇꯕꯤꯗ ꯀꯥꯎꯟꯇꯔ ꯑꯣꯏꯕ ꯑꯦꯇꯦꯛ ꯃꯌꯥꯝ ꯑꯃꯁꯨ ꯆꯠꯊꯔꯤ꯫ ꯍꯥꯏꯗꯤ ꯂꯥꯎ ꯈꯣꯡꯗꯅ ꯂꯝꯕꯤꯗ ꯀꯩꯗ ꯇꯧꯕ ꯑꯁꯤ, ꯁꯤꯒꯨꯝꯕ ꯃꯌꯥꯝꯁꯤꯡꯁꯨ ꯌꯥꯝꯅ ꯑꯦꯔꯣꯒꯦꯟꯠ ꯑꯣꯏꯕ ꯃꯑꯣꯡꯗ ꯑꯩꯈꯣꯏꯒꯤ ꯒꯣꯔꯃꯦꯟꯁꯤꯁꯨ ꯈꯔ ꯄ꯭ꯔꯖꯥꯒꯤ ꯑꯦꯖꯤꯇꯦꯁꯟꯁꯤ ꯈꯥꯡꯕ ꯉꯝꯗꯕꯒꯤ ꯃꯑꯣꯡ ꯑꯃꯁꯨ ꯁꯨꯝ ꯎꯏ꯫ ꯑꯗꯨꯅ ꯍꯧꯖꯤꯛꯀꯤ ꯃꯨꯇꯥꯁꯤꯁꯨ ꯃꯣꯏꯗ ꯑꯦꯄ꯭ꯔꯤꯍꯦꯟꯁꯟ ꯂꯩꯔꯝꯒꯅꯤ꯫ ꯆꯠꯂꯨꯔꯒ ꯑꯩꯈꯣꯏꯅ ꯉꯥꯡꯕꯗꯨ ꯃꯥꯅ ꯇꯥꯔꯤ ꯇꯥꯍꯧꯔꯅꯤ꯫ ꯑꯗꯨꯒ ꯃꯥꯅ ꯍꯥꯏꯗꯤ ꯀꯤꯖꯕ ꯍꯥꯏꯇꯥꯔꯦꯅꯦ, ꯃꯅꯤꯄꯨꯔꯗ ꯍꯥꯏꯔꯤꯁꯤꯅꯤ, ꯑꯇꯣꯞꯄ ꯂꯝꯗꯗꯤ ꯄꯥꯎꯁꯦ ꯑꯗꯨꯝ, ꯄꯥꯎꯁꯦ ꯇꯝꯅꯩꯌꯦꯕ, ꯇꯝꯃꯒ ꯃꯗꯨ ꯃꯥꯅ ꯂꯧꯁꯤꯜꯂꯒ ꯃꯥꯒꯤ ꯑꯣꯏꯕ ꯗꯤꯁꯤꯖꯟ ꯐꯖꯕ ꯑꯃ ꯄꯨꯊꯣꯔꯛꯄ꯫ ꯁꯤꯒꯤꯁꯤꯅ ꯃꯥꯅ ꯑꯗꯨ ꯍꯥꯏꯔꯝꯃꯤꯅꯦꯅ ꯊꯣꯛ ꯍꯦꯛꯇ ꯇꯝꯕ꯫ ꯑꯗꯨꯝꯕꯒꯤ ꯑꯦꯄ꯭ꯔꯤꯍꯦꯟꯁꯟꯗꯨ ꯂꯩꯕꯗꯒꯤ ꯑꯣꯖꯥꯁꯤꯡꯁꯤꯁꯨ ꯆꯠꯂꯝꯗꯕ ꯌꯥꯏ꯫ ꯆꯠꯂꯨꯔꯒ ꯉꯥꯡꯗꯤ ꯉꯥꯡꯗꯣꯔꯤꯕꯅꯤ, ꯉꯥꯡꯉꯒ ꯃꯥꯅ ꯑꯃꯨꯛ ꯑꯗꯨ ꯃꯌꯥꯝꯗꯨꯅ ꯁꯨꯝꯕꯒꯤ ꯃꯣꯏꯗ ꯃꯁꯤ ꯑꯩꯈꯣꯏꯅ ꯉꯥꯡꯉꯨꯔꯒ ꯃꯥꯅ ꯇꯥꯍꯧꯔꯒ ꯑꯩꯈꯣꯏꯒꯤ ꯑꯄꯥꯝꯕ ꯑꯦꯛꯁꯄꯦꯛꯇꯦꯁꯟꯗꯨ ꯐꯨꯜꯐꯤꯜ ꯇꯧꯔꯛꯀꯅꯤ ꯑꯣꯔ ꯇꯧꯔꯛꯑꯣꯏ ꯍꯥꯏꯕꯒꯤ ꯃꯣꯏꯗꯁꯨ, ꯑꯣꯖꯥꯁꯤꯡꯗꯁꯨ ꯆꯤꯡꯅꯕ ꯂꯩꯔꯝꯒꯅꯤ꯫ ꯑꯗꯨ ꯃꯌꯥꯝꯗꯨ ꯌꯦꯡꯉꯒꯅꯤ ꯑꯣꯖꯥꯁꯤꯡꯗꯨꯅ ꯆꯠꯇ꯭ꯔꯤꯕꯗꯣ꯫ ꯑꯗꯨꯅ ꯑꯩꯈꯣꯏꯁꯤ ꯅꯣꯏꯒꯤ ꯋꯥꯈꯜꯗꯣ ꯇꯥꯔꯒꯦ, ꯅꯣꯏꯒꯤ ꯋꯥꯔꯤꯗꯣ ꯇꯥꯔꯒ ꯑꯩꯈꯣꯏ ꯑꯦꯛ ꯇꯧꯕ ꯉꯝꯅꯤ ꯍꯥꯏꯕ ꯑꯃ, ꯕꯣꯜ ꯑꯣꯏꯕ ꯗꯤꯁꯤꯖꯟ ꯂꯧꯕ ꯉꯝꯅꯤ ꯍꯥꯏꯕ ꯒꯣꯔꯃꯦꯟꯁꯤꯅ ꯎꯠꯂꯒꯗꯤ ꯑꯣꯖꯥꯁꯤꯡꯗꯣ ꯂꯥꯛꯀꯅꯤ꯫ ꯑꯗꯨ ꯐꯩ, ꯑꯩ ꯋꯥꯈꯜꯗꯗꯤ ꯆꯠꯀꯗꯕꯅꯤ, ꯉꯥꯡꯉꯨꯗꯧꯅꯤ꯫ ꯀꯩꯗꯧꯕꯒꯤ ꯑꯩꯈꯣꯏꯒꯤ ꯃꯩꯇꯩꯂꯣꯟꯗ ꯍꯥꯏꯇꯥꯔꯦ, ꯀꯩꯁꯨ ꯀꯤ, ꯑꯃ ꯃꯊꯤꯁꯨ ꯀꯤ ꯍꯥꯏꯕꯗꯣ, ꯄꯪꯀꯤꯗ ꯀꯤꯗꯨꯅ ꯂꯩꯔꯗꯤ ꯑꯩꯈꯣꯏ ꯑꯋꯣꯏꯕ ꯑꯩꯈꯣꯏꯅ ꯄꯥꯝꯃꯤ ꯄꯣꯠꯇꯨꯃꯗꯤ ꯐꯪꯉꯔꯣꯏ꯫ ꯆꯠꯂꯨꯔꯣ, ꯅꯣꯏ ꯑꯄꯥꯝꯕꯗꯣ ꯍꯥꯏꯔꯨꯆꯣ꯫ ꯑꯗꯨꯅ ꯃꯤꯁꯇꯔ, ꯑꯩꯅ ꯉꯁꯥꯏꯒꯤ ꯃꯦꯁꯦꯟꯖꯔ ꯑꯃ, ꯃꯤꯗꯜ ꯃꯦꯟ ꯑꯃ ꯗꯔꯀꯥꯔ ꯂꯩ ꯍꯥꯏ꯫ ꯍꯣꯏ꯫ ꯁꯣꯝꯒꯤ ꯋꯥꯁꯨ ꯇꯥꯕ, ꯁꯣꯝꯒꯤ ꯋꯥꯁꯨ ꯇꯥꯕ꯫ ꯑꯣꯖꯥ ꯂꯣꯏꯔꯝꯗꯥꯏꯁꯦ ꯑꯩ ꯑꯣꯖꯥꯗ ꯂꯣꯏꯁꯤꯟꯖꯒꯦ꯫ ꯃꯤꯅꯤꯠ ꯑꯃꯇꯪ ꯃꯇꯝ ꯂꯧꯖꯒꯦ ꯑꯣꯖꯥꯗ꯫ ꯇꯥꯃꯣ, ꯉꯁꯥꯏ ꯃꯔꯨ ꯑꯣꯏꯅ ꯍꯧꯖꯤꯛꯀꯤ ꯋꯥꯐꯝꯁꯤꯅꯦ꯫ ꯉꯁꯥꯏ ꯆꯞ ꯃꯥꯟꯅꯩ ꯇꯥꯃꯣ꯫ ꯃꯔꯨ ꯑꯣꯏꯅ ꯋꯥꯔꯤ ꯁꯥꯟꯅꯁꯦꯗꯤ ꯍꯥꯏꯕꯤꯔꯦ, ꯑꯗꯨꯒ ꯑꯌꯥꯝꯕ ꯔꯤꯄ꯭ꯔꯖꯦꯟꯇꯦꯇꯤꯚ ꯈꯔꯗꯤ ꯐꯥꯔ ꯂꯩꯊꯣꯛꯈ꯭ꯔꯦ꯫ ꯐꯥꯎꯗꯕꯁꯤꯡꯁꯤꯁꯨ ꯑꯟꯗꯔ ꯆꯦ ꯇꯥꯟꯅꯔꯒ ꯐꯥꯅꯦꯅ ꯇꯧꯕꯒꯤ ꯀꯣꯏꯆꯦꯟ ꯆꯦꯟꯕꯒꯤ ꯐꯤꯕꯝꯗꯨꯅꯤ꯫ ꯋꯥꯔꯤ ꯁꯥꯁꯦꯁꯦ ꯇꯁꯦꯡꯅ ꯃꯁ꯭ꯋꯥꯏꯁꯤ ꯑꯦꯔꯤꯌꯥꯁꯤ ꯐꯖꯅ ꯁꯥꯒꯠ ꯇꯥꯔꯒꯗꯤ ꯀꯔꯤ ꯔꯣꯜ ꯂꯧꯕ ꯌꯥꯒꯗꯒꯦ? ꯀꯔꯤꯅꯣ ꯍꯥꯏꯔꯤꯁꯤꯕꯨ? ꯋꯥꯔꯤꯗꯤ ꯁꯥꯁꯤ, ꯑꯣꯄꯟ ꯇꯧꯔꯣꯅꯦ, ꯄꯨꯊꯣꯔꯛꯑꯣ ꯄ꯭ꯔꯣꯕ꯭ꯂꯦꯝꯗꯣ꯫ ꯃꯤꯗꯜ ꯃꯦꯟꯗ ꯅꯠꯇꯦ, ꯑꯩꯈꯣꯏꯒꯤ ꯕꯦꯛ ꯆꯦꯅꯦꯜ ꯅꯦꯒꯣꯁꯤꯌꯦꯁꯟ ꯚꯥꯔꯤꯗ ꯇꯧꯁꯦꯕ꯫ ꯁꯤ ꯍꯥꯏꯅꯔ ꯀꯥꯟꯅꯄꯣꯠꯇ꯭ꯔꯦ꯫ ꯑꯦꯅꯤ ꯁꯣꯂꯨꯁꯟ ꯄꯨꯔꯛꯅꯕ ꯁꯤ ꯍꯣꯠꯅꯗꯣꯔꯤꯅꯦꯕ꯫ ꯑꯗꯣ ꯑꯩꯅ ꯄꯣꯏꯟ ꯌꯥꯝ ꯃꯔꯨ ꯑꯃꯈꯛ ꯊꯝꯖꯒꯦ꯫ ꯉꯔꯥꯡ ꯐꯝꯃꯤꯕ ꯃꯨꯇꯥꯒꯤ ꯖꯦꯅꯔꯦꯜ ꯕꯣꯗꯤ ꯃꯤꯇꯤꯡꯁꯦ ꯃꯣꯏ ꯐꯝꯃꯣꯏꯗꯧꯒꯤ ꯇꯧꯗꯅ ꯑꯗꯨ ꯌꯥꯝ ꯁꯥꯡ ꯂꯥꯛꯏ ꯀꯔꯤꯒꯤꯅꯣꯕ? ꯊꯥ 2ꯃꯨꯛꯁꯤ ꯖꯦꯅꯔꯦꯜ ꯕꯣꯗꯤ ꯃꯤꯇꯤꯡ ꯐꯝꯁꯦꯅ ꯃꯨꯇꯥꯒꯤ ꯑꯣꯖꯥ 200 ꯍꯦꯟꯅ ꯂꯩꯕꯁꯤꯗ ꯑꯣꯖꯥ ꯃꯔꯤ ꯃꯉꯥ ꯈꯛꯇꯅ ꯁꯤ ꯁꯨꯛꯐꯝ ꯐꯝꯁꯨ ꯌꯥꯗꯕꯅꯦꯕ꯫ ꯑꯣꯖꯥ ꯍꯦꯟꯗꯣꯛꯅ ꯈꯪꯕꯤꯔꯝꯒꯅꯤ꯫ ꯖꯦꯅꯔꯦꯜ ꯕꯣꯗꯤ ꯐꯝꯗꯅ ꯅꯈꯣꯏꯅ ꯑꯩꯈꯣꯏꯒꯤ ꯃꯨꯇꯥꯒꯤ ꯃꯍꯨꯠ ꯁꯤꯟꯕ ꯌꯥꯔꯣꯏꯅ ꯇꯧꯔꯒ ꯔꯤꯀ꯭ꯋꯤꯖꯤꯁꯟ ꯐꯥꯎ ꯇꯧꯕꯩ ꯁꯣꯏꯕ ꯈꯣꯝꯅꯩꯌꯦꯕ꯫ ꯑꯗꯣ ꯃꯣꯏ ꯃꯤ ꯈꯔꯅ ꯀꯨ ꯇꯧꯔꯒ ꯂꯩꯕꯒ ꯃꯥꯟꯅꯗ꯭ꯔꯥ? ꯍꯧꯖꯤꯛꯇꯤ ꯉꯔꯥꯡꯁꯦ ꯌꯦꯡꯉꯣ, ꯄꯨꯂꯤꯁꯅ ꯀꯣꯏꯇꯥꯟ ꯇꯥꯟꯅꯕꯗꯒꯤ ꯖꯦꯅꯔꯦꯜ ꯕꯣꯗꯤ ꯐꯝꯁꯤ ꯇꯧꯕ ꯃꯤꯁꯦ ꯂꯣꯠꯈꯤꯕ ꯌꯥꯎ, ꯐꯥꯈꯤꯕ ꯌꯥꯎ, ꯇꯧꯕꯗꯒꯤ ꯖꯦꯅꯔꯦꯜ ꯕꯣꯗꯤꯁꯦ ꯐꯝꯕ ꯉꯝꯃꯤꯅꯦꯕ꯫ ꯍꯧꯖꯤꯛꯇꯤ ꯁꯦꯟꯁꯤꯕꯜ ꯑꯦꯂꯤꯃꯦꯟ ꯌꯨꯅꯤꯚꯔꯁꯤꯇꯤꯒꯤ ꯃꯌꯥꯝꯁꯤꯅ ꯖꯦꯅꯔꯦꯜ ꯕꯣꯗꯤꯁꯤ ꯀꯧꯔꯒ ꯗꯤꯁꯤꯖꯟ ꯂꯧꯔꯛꯑꯦ, ꯃꯊꯪꯗꯁꯨ ꯑꯃꯨꯛ ꯊꯨꯅ ꯐꯝꯃꯛꯄꯁꯨ ꯌꯥꯏ꯫ ꯑꯗꯨ ꯑꯣꯏꯔꯒꯗꯤ ꯌꯨꯅꯤꯚꯔꯁꯤꯇꯤꯒꯤ ꯑꯣꯖꯥ ꯃꯌꯥꯝꯒꯤ ꯀꯂꯦꯛꯇꯤꯞ ꯑꯄꯥꯝꯕ ꯚꯣꯏꯁꯇ ꯐꯣꯡꯗꯣꯔꯛꯑꯦꯅ꯫ ꯅꯍꯥꯟꯈꯩ ꯇꯧꯔꯤꯁꯤꯗꯤ ꯖꯦꯅꯔꯦꯜ ꯕꯣꯗꯤ ꯀꯧꯁꯦ ꯍꯥꯏꯕꯗ ꯑꯩꯈꯣꯏꯗꯤ ꯑꯦꯛꯖꯤꯀ꯭ꯌꯨꯇꯤꯞꯅ ꯑꯩꯈꯣꯏꯗ ꯄꯋꯥꯔ ꯄꯤꯈ꯭ꯔꯦꯅ ꯃꯤ ꯃꯔꯤ ꯃꯉꯥꯅ ꯀꯣꯏꯆꯦꯟ ꯆꯦꯟꯕꯅꯦꯕ, ꯃꯤ ꯃꯔꯤ ꯃꯉꯥꯅ ꯗꯝꯞ ꯇꯧꯕꯅꯦ ꯑꯣꯖꯥ ꯑꯇꯩꯁꯦ꯫ ꯃꯗꯨ ꯂꯩꯔꯤꯈꯩꯗꯤ ꯀꯗꯥꯏꯗ ꯁꯣꯂꯨꯁꯟ ꯄꯨꯔꯛꯀꯗꯣꯏꯅꯣ? ꯍꯥꯏꯔꯤꯁꯤꯒꯤ ꯅꯦꯒꯣꯁꯤꯌꯦꯁꯟ ꯇꯧꯕꯗ ꯂꯥꯎ ꯐꯣꯡꯅ ꯉꯥꯡꯅꯁꯨ ꯌꯥꯔꯣꯏ꯫ ꯍꯧꯖꯤꯛ ꯇꯧꯔꯤꯕ ꯃꯌꯥꯝꯁꯤꯕꯨ ꯑꯩꯈꯣꯏꯒꯤ ꯇꯤꯚꯤ ꯃꯃꯥꯡꯁꯤꯗ ꯈꯔ ꯂꯥꯎꯔꯒ ꯄ꯭ꯔꯦꯁꯇ ꯈꯔ ꯊꯣꯛꯑꯒ ꯁꯣꯂꯨꯁꯟ ꯄꯨꯔꯛꯀꯗ꯭ꯔꯅꯦ? ꯑꯗꯣ ꯍꯧꯖꯤꯛꯇꯤ ꯌꯥꯝ ꯅꯨꯡꯉꯥꯏꯕ ꯄꯥꯎ ꯑꯃꯅ ꯉꯁꯥꯏꯒꯤ GB meeting ꯐꯝꯈꯤꯕꯁꯦ, ꯁꯤ it's a very big step toward solution. ꯀꯩꯅꯣꯗ ꯃꯨꯇꯥꯁꯤꯗ ꯁꯦꯟꯁꯤꯕꯜ ꯑꯣꯏꯕ ꯑꯣꯖꯥ, ꯁꯥꯇ꯭ꯔꯒꯤ ꯈꯟꯕ, ꯕ꯭ꯔꯤꯂꯤꯌꯟ ꯑꯣꯏꯕ ꯃꯌꯥꯝ ꯌꯥꯎꯔꯤꯕ, ꯑꯗꯨꯕꯨ ꯒꯨꯟꯗꯥ ꯐꯟꯗꯥꯒꯗꯤ ꯃꯥꯟꯅꯅꯤꯡꯗꯕ ꯃꯣꯏꯁꯤꯡꯁꯤ ꯍꯧꯖꯤꯛ ꯉꯥꯡꯉꯛꯑꯦꯕ꯫ ꯑꯗꯨꯅ ꯉꯁꯥꯏ ꯑꯩꯅ ꯍꯥꯏꯖꯔꯤꯗꯣ, ꯁꯝ ꯍꯤꯗꯟ ꯐꯣꯔꯁ ꯑꯃ ꯈꯔ ꯁꯨꯝ ꯇꯧꯔꯤ꯫ ꯌꯨꯅꯤꯚꯔꯁꯤꯇꯤꯒꯤ ꯑꯣꯖꯥ, ꯄ꯭ꯔꯣꯐꯦꯁꯔ ꯇꯔꯨꯛꯃꯛꯄꯨ ꯐꯠꯇꯕ꯭ꯔꯅꯦ ꯆꯍꯤ ꯊꯥ 25ꯁꯤꯗ? ꯃꯔꯛꯁꯤꯗ ꯀꯔꯤꯅꯣ ꯐꯣꯔꯁ ꯈꯔ? ꯑꯣꯖꯥ ꯍꯥꯏꯖꯤꯒꯦ, ꯑꯣꯖꯥ ꯑꯥꯏ ꯇꯣꯝꯕꯅ ꯄꯨꯡ 8 ꯐꯥꯎꯗ ꯃꯤ ꯅꯤꯄꯥꯟꯒꯤ ꯂꯤꯁ ꯄꯤꯔꯛꯑꯦ꯫ ꯑꯗꯨꯒ ꯂꯥꯁ ꯑꯋꯥꯔꯗ ꯇꯧꯔꯤꯗꯣ ꯄ꯭ꯔꯦꯁꯔ, ꯀꯅꯥꯅ ꯄꯤꯔꯤ ꯄ꯭ꯔꯦꯁꯔꯗꯣ? ꯑꯗꯨꯒ ꯂꯥꯁ ꯄꯣꯏꯟꯠ ꯑꯃꯇꯪ ꯍꯥꯏꯖꯒꯦ, ꯌꯨꯅꯤꯚꯔꯁꯤꯇꯤꯒꯤ ꯏꯁꯨꯁꯤꯗ ꯄꯣꯂꯤꯇꯤꯀꯦꯜ ꯄꯥꯔꯇꯤ ꯈꯔꯅ ꯑꯩꯈꯣꯏꯒꯤ ꯄꯣꯂꯤꯇꯤꯀꯦꯂꯥꯏꯁ ꯇꯧꯕꯁꯦ ꯃꯁꯤ ꯇꯣꯛꯄꯤꯔꯣ꯫ ꯄꯣꯂꯤꯇꯤꯀꯦꯜ ꯇꯣꯛꯁꯤ, ꯁꯣꯂꯨꯁꯟ ꯊꯤꯃꯤꯟꯅꯁꯤ ꯍꯥꯏꯕ ꯋꯥꯐꯝꯗꯨꯅꯤ꯫ ꯑꯗꯨꯒ ꯃꯦꯟ ꯑꯣꯖꯥ, ꯍꯧꯖꯤꯛ ꯇꯥꯃꯣ ꯃꯔꯨ ꯑꯣꯏꯅ ꯋꯥꯔꯤ ꯁꯥꯕꯒꯤꯗꯤ ꯔꯦꯗꯤ ꯂꯩꯔꯤ, ꯋꯥꯔꯤ ꯁꯥꯕꯒꯤꯁꯨ ꯑꯣꯄꯟꯅꯤ꯫ ꯑꯗꯨꯒ ꯃꯌꯥꯝ ꯍꯥꯏꯅꯔꯤꯁꯤ ꯍꯧꯖꯤꯛ ꯃꯔꯨ ꯑꯣꯏꯅ ꯉꯁꯥꯏꯒꯤ ꯈꯔ ꯑꯃꯗꯤ ꯐꯥꯔ ꯂꯩꯊꯣꯛꯈ꯭ꯔꯦ, ꯈꯔ ꯑꯃ ꯇꯥꯟꯅꯕꯗꯨꯃ ꯍꯥꯏꯕꯒꯤ ꯀꯣꯏꯁꯟꯗꯨꯅꯤ꯫ ꯌꯥꯔꯒꯗꯤ ꯑꯩ ꯍꯥꯏꯖꯗꯣꯏꯁꯤꯅ, ꯇꯥꯟꯅꯕꯗꯨꯃꯛꯇꯤ ꯎꯗꯤ ꯎꯗ꯭ꯔꯤ ꯇꯥꯃꯣ, ꯇꯁꯦꯡꯅ ꯇꯥꯟꯅꯕꯗꯨꯃꯒ ꯇꯣꯛꯊꯣꯛꯄꯤꯔꯒ, ꯌꯥꯔꯒꯗꯤ ꯍꯣꯏ, ꯂꯩꯈꯤꯕ ꯈꯔꯗꯨꯅ ꯂꯩꯈꯤꯕ ꯑꯣꯏꯔꯁꯨ ꯀꯃꯥꯏꯅ ꯇꯧꯅ ꯊꯥꯗꯣꯔꯛꯀꯗꯒꯦ? ꯉꯁꯥꯏ ꯑꯣꯖꯥ, ꯉꯁꯥꯏ ꯄ꯭ꯔꯤ ꯀꯟꯗꯤꯁꯟ ꯌꯥꯎꯗ꯭ꯔꯗꯤ ꯋꯥꯔꯤ ꯁꯥꯕꯕꯨ ꯍꯧꯔꯗꯤ ꯊꯥꯗꯣꯛꯄꯩꯕꯨ ꯑꯣꯏꯔꯁꯨ ꯂꯣꯏ ꯂꯥꯛꯇꯣꯔꯤꯕꯅꯤ꯫ ꯑꯗꯨꯒ ꯀꯣꯏꯇꯥꯟ ꯇꯥꯟꯅꯕꯒꯤ ꯐꯤꯕꯝꯗꯨ ꯑꯣꯏꯔꯒꯗꯤ ꯑꯩꯈꯣꯏꯃꯛꯇꯤ ꯎꯗ꯭ꯔꯤ꯫ ꯑꯗꯨꯒꯨꯝꯕ ꯂꯩꯔꯒꯗꯤ ꯑꯩ ꯍꯥꯏꯖꯩꯅ ꯇꯥꯟꯅꯕꯗꯨꯝꯒ ꯇꯣꯛꯊꯣꯛꯄꯤꯔꯣ꯫ ꯋꯥꯔꯤ ꯁꯥꯟꯅꯁꯦ ꯍꯥꯏꯔꯒꯗꯤ ꯀꯣꯏꯇꯥꯟ ꯇꯥꯟꯅꯕ ꯍꯥꯏꯗꯣ ꯑꯩꯅ ꯈꯟꯕꯗ ꯑꯗꯨꯋꯥꯏꯗꯁꯨ ꯇꯥꯟꯗꯤ ꯇꯥꯟꯅꯕ ꯋꯥꯔꯤ ꯁꯥꯟꯅꯁꯦ ꯍꯥꯏꯁꯦ ꯑꯣꯏꯗꯧ ꯃꯥꯟꯗꯦ꯫ ꯌꯦꯁ, ꯀꯅꯥꯅ ꯀꯔꯤ ꯑꯣꯏꯕ, ꯀꯅꯥꯅ ꯀꯔꯤ ꯑꯣꯏꯕ ꯀ꯭ꯂꯤꯌꯥꯔ ꯄꯤꯛꯆꯔ ꯑꯃꯗꯤ ꯃꯇꯝ ꯃꯇꯨꯡ ꯏꯟꯅ, ꯍꯣꯏ꯫ ꯅꯝꯕꯔ 1, ꯑꯩꯈꯣꯏꯅ ꯀꯥꯎꯔꯣꯏꯗꯕ ꯑꯃꯅ, ꯌꯨꯅꯤꯚꯔꯁꯤꯇꯤ ꯀꯝꯃꯨꯅꯤꯇꯤꯅꯁꯨ ꯀꯥꯎꯕꯤꯔꯣꯏꯗꯕ ꯑꯃꯅ, no one is above the law, including students and university community. ꯑꯗꯨꯕꯨ ꯂꯤꯃꯤꯠ ꯑꯃꯈꯛ ꯂꯩ꯫ ꯍꯟꯗꯛꯀꯤ ꯑꯩꯅ ꯍꯪꯅꯤꯡꯕ ꯀꯣꯏꯁꯟꯗꯤ, ꯄ꯭ꯔꯣꯐꯦꯁꯔ ꯖꯨꯒꯤꯟꯗ꯭ꯔꯣ ꯂꯥꯟꯒꯦꯔꯥ ꯆꯨꯝꯒꯦꯔꯥ, ꯃꯥꯏ ꯃꯇꯥꯡꯗ ꯚꯤꯗꯤꯑꯣꯁꯦ ꯌꯥꯝ ꯊꯥꯗꯣꯛꯅꯔꯛꯏ꯫ ꯑꯩ ꯀꯣꯏꯁꯟ ꯑꯃꯈꯛꯇ ꯍꯪꯖꯒꯦ꯫ ꯃꯥꯅ ꯑꯗꯨꯗꯣ ꯑꯩꯅ ꯉꯁꯥꯏ ꯍꯥꯏꯖꯕꯗ ꯁꯨꯝ ꯅꯣ, ꯅꯣ, ꯅꯣ꯫ ꯆꯠꯊꯔꯒꯨꯝꯁꯤ ꯁꯤꯗ꯫ ꯅꯠꯇꯦꯗ꯫ ꯃꯇꯝꯁꯨ ꯇꯦꯜꯂꯦ꯫ ꯑꯩꯅ ꯍꯪꯉꯤꯗꯤꯅꯦ꯫ ꯃꯀꯣꯛꯇꯩ ꯑꯃꯨꯛ ꯇꯧꯔꯗꯤ ꯑꯣꯖꯥ ꯂꯣꯏ ꯊꯣꯛꯂꯛꯀꯗꯣꯏꯕ ꯇꯥꯃꯣ꯫ ꯑꯩꯅ ꯍꯪꯖꯔꯤꯗꯤ ꯃꯥꯅꯕꯨ ꯃꯉꯣꯟꯗ ꯇꯧꯈꯤꯕ ꯑꯦꯒ꯭ꯔꯤꯃꯦꯟ ꯁꯥꯏꯟ ꯇꯧꯍꯜꯂꯤꯗꯣ ꯃꯁꯥꯅ ꯚꯣꯂꯨꯟꯇꯔꯤꯂꯤ ꯌꯥꯅ ꯇꯧꯈꯤꯕ꯭ꯔꯥ? ꯑꯗꯨꯕꯨ ꯂꯛꯁꯃꯟ ꯔꯦꯈꯥꯗ ꯃꯦꯇꯔ ꯑꯣꯐ ꯏꯟꯚꯦꯁꯇꯤꯒꯦꯁꯟꯒꯤ ꯊꯤꯖꯤꯟꯕ ꯑꯃꯗꯤ ꯂꯣꯏ ꯆꯪꯗꯣꯔꯤ꯫ ꯀ꯭ꯔꯣꯁ ꯇꯧꯔꯕꯅꯤꯅ ꯀꯌꯥꯝ ꯊꯣꯛꯄꯖꯥꯠꯅꯣ? ꯁꯔꯀꯥꯔꯁꯨ ꯌꯦꯡꯗꯅ ꯂꯩꯊꯣꯛꯄ ꯌꯥꯗꯦꯕ꯫ ꯍꯧꯖꯤꯛꯀꯤ ꯇꯥꯃꯣ ꯀꯛꯄꯗꯤ ꯅꯠꯇꯕ ꯑꯗꯨꯝ ꯍꯥꯏꯌꯦꯕ꯫ ꯑꯣꯖꯥ ꯖꯣꯒꯤꯟꯗ꯭ꯔꯣꯅ ꯆꯪꯕ ꯀꯥꯟꯗ ꯇꯁꯦꯡ ꯇꯁꯦꯡ ꯀꯔꯤ ꯊꯣꯛꯈꯤꯖꯥꯠꯅꯣ? ꯑꯣꯖꯥ ꯖꯣꯒꯤꯟꯗ꯭ꯔꯣꯅ ꯍꯥꯏꯔꯤꯗꯨꯅ ꯀꯌꯥꯝ ꯆꯨꯝꯖꯥꯠꯅꯣ? ꯑꯗꯨꯃ ꯇꯣꯛꯑꯁꯤꯅꯦ꯫ ꯑꯗꯨꯃ ꯇꯣꯛꯑꯁꯤꯀꯣ꯫ ꯑꯗꯣ FIR ꯑꯃ ꯆꯟꯗꯅꯅꯦ, ꯂꯣꯒꯤ ꯁ꯭ꯇꯦꯞ ꯂꯧꯈꯠꯂꯒꯗꯤ ꯑꯦꯁ ꯄꯔ ꯂꯣ ꯑꯗꯨꯝ ꯆꯠꯊꯕꯤꯔꯣ꯫ ꯁꯤ ꯁꯤꯔꯤꯌꯁ ꯀꯦꯁ ꯑꯣꯏꯗꯕꯁꯨ ꯌꯥꯏ, ꯑꯗꯒꯤ CMꯒꯤ ꯏꯟꯁꯇ꯭ꯔꯛꯁꯟꯗ FIR ꯃꯅꯤꯡ ꯔꯤꯇꯔꯟ ꯇꯧꯕꯁꯨ ꯌꯥꯏꯀꯣ꯫ ꯑꯗꯨꯕꯨ ꯅꯦꯒꯣꯁꯤꯌꯦꯁꯟ ꯇꯧꯕꯒꯤ ꯀꯩꯅꯣꯗꯤ ꯏꯔꯩ ꯂꯩꯇꯕꯤꯗ ꯑꯩꯈꯣꯏꯒꯤ ꯄ꯭ꯔꯤ ꯀꯟꯗꯤꯁꯟ ꯑꯣꯏꯅ ꯃꯗꯨ ꯊꯥꯡꯖꯤꯜꯂꯛꯄꯗꯤ ꯑꯩ ꯒꯣꯔꯃꯦꯟꯁꯤꯁꯨ ꯌꯥꯒꯗꯧ ꯃꯥꯟꯗꯦ꯫ ꯑꯣꯀꯦ, thank you. ꯑꯣꯖꯥ ꯅꯣꯡꯀꯥꯝꯕ, ꯂꯣꯏꯁꯤꯜꯂꯛꯄꯁꯦ ꯍꯧꯖꯤꯛꯁꯦ ꯑꯩꯉꯣꯟꯗ ꯅꯨꯡꯉꯥꯏꯖꯗꯕ ꯍꯥꯏꯇꯥꯔꯦ, ꯑꯩ ꯁꯨꯝ ꯀꯣꯚꯔꯦꯖ ꯆꯠꯇꯕꯗꯣ ꯃꯔꯨ ꯑꯣꯏꯅ ꯍꯧꯖꯤꯛꯄꯨꯗꯤ, ꯍꯣꯏ, ꯈꯔ ꯖꯨꯗꯤꯁꯤꯌꯦꯜ ꯀꯁꯇꯗꯤ ꯂꯩꯈꯤꯕ, ꯈꯔꯅ ꯇꯥꯟꯅꯕ, ꯋꯥꯔꯤ ꯁꯥꯕ ꯁꯥꯗꯕ, ꯂꯥꯛꯄ ꯂꯥꯛꯇꯕ, ꯃꯌꯥꯝ ꯊꯣꯛꯂꯦ, ꯁꯣꯂꯨꯁꯟ ꯀꯗꯥꯏꯗ ꯂꯩꯒꯗꯧꯔꯤ ꯈꯣꯠꯀꯗꯧꯔꯤ, ꯑꯅꯧꯕ VC ꯑꯃ ꯔꯦꯒꯨꯂꯦꯠ ꯇꯧꯕ ꯈꯣꯠꯄ, ꯑꯗꯨꯁꯨ ꯃꯇꯝ ꯆꯪꯕ꯫ ꯑꯣꯖꯥ, ꯃꯦꯟ ꯑꯣꯏꯅ ꯏꯃꯤꯗꯤꯌꯦꯠ ꯑꯩꯅ ꯁꯨꯝ ꯇꯥ ꯂꯩꯕꯁꯦ ꯍꯧꯖꯤꯛ ꯌꯨꯅꯤꯚꯔꯁꯤꯇꯤ ꯀ꯭ꯔꯥꯏꯁꯤꯁ ꯃꯃꯥꯡꯁꯤꯗ ꯍꯥꯏꯇꯥꯔꯦ, ꯃꯔꯨꯑꯣꯏꯅ ꯍꯧꯖꯤꯛꯀꯤ ꯁ꯭ꯇ꯭ꯔꯥꯏꯀꯔꯁꯦ, ꯍꯪꯒꯔ ꯁ꯭ꯇ꯭ꯔꯥꯏꯀꯔ, ꯑꯩꯈꯣꯏ ꯁꯥꯇ꯭ꯔꯤ ꯅꯨꯄꯤꯁꯤꯡ, ꯅꯨꯄꯤ ꯃꯆꯥꯁꯤꯡ ꯍꯥꯏꯕ ꯇꯥꯏ, ꯇꯥꯡ 24ꯗꯒꯤ ꯍꯧꯔꯛꯄꯅꯦ꯫ ꯍꯧꯖꯤꯛꯁꯦ ꯃꯁꯥ ꯁꯣꯛꯇꯅ ꯍꯣꯁꯄꯤꯇꯥꯜꯗ ꯀꯩꯗ ꯁꯤꯐ ꯇꯧꯕꯁꯨ ꯌꯥꯎꯗꯤ ꯌꯥꯎꯔꯤ꯫ ꯑꯗꯨꯒ ꯑꯇꯩꯁꯤꯡꯁꯤꯅ ꯍꯣꯏ, ꯆꯔꯥ ꯍꯦꯜꯂꯒ ꯁ꯭ꯇ꯭ꯔꯥꯏꯛ ꯇꯧꯕ ꯍꯥꯏꯁꯦ ꯃꯁꯥ ꯋꯥꯔꯝꯒꯅꯤ, ꯄ꯭ꯂꯁ ꯎꯕꯤꯕ ꯈꯪꯕꯤꯕ ꯑꯃꯁꯨ ꯆꯪꯗꯤ ꯆꯪꯉꯤ꯫ ꯁꯔꯀꯥꯔꯒꯤ ꯁꯥꯏꯠꯇꯒꯤ ꯍꯣꯏ, ꯃꯁꯥ ꯁꯣꯛꯄꯁꯤꯡ ꯂꯧꯈꯠꯇꯅ ꯏꯟꯗꯤꯌꯟ ꯔꯦꯗ ꯀ꯭ꯔꯣꯁꯀꯤ ꯃꯅꯤꯄꯨꯔ ꯁ꯭ꯇꯦꯠ ꯕ꯭ꯔꯥꯟꯁꯀꯤ ꯀꯔꯤꯒꯤ ꯌꯥꯝ ꯑꯆꯧꯕ ꯔꯣꯜ ꯑꯃꯗꯤ ꯂꯧꯔꯤ꯫ ꯑꯁ꯭ꯋꯥꯏ ꯁꯨꯝꯇꯪ ꯑꯩꯅ ꯈꯟꯕꯗ ꯈꯤꯇꯪ ꯁ꯭ꯇ꯭ꯔꯥꯏꯛꯁꯦ ꯇꯣꯛꯈꯤꯕ ꯌꯥꯅꯕꯒꯤ ꯐꯤꯕꯝ ꯑꯃꯇꯪ ꯑꯣꯖꯥ ꯎꯕꯤꯐꯝ ꯊꯣꯛꯇꯕ꯭ꯔꯥ ꯁꯤꯅꯤ꯫ ꯌꯥꯝ ꯆꯨꯝꯕ ꯋꯥꯐꯝꯅꯤ꯫ ꯁꯔꯀꯥꯔ ꯍꯥꯏꯁꯤ ꯑꯩꯈꯣꯏ ꯃꯌꯥꯝꯒꯤ ꯃꯄꯤ ꯃꯄꯥꯅꯤꯀꯣ꯫ ꯑꯩꯈꯣꯏꯒꯤ ꯏꯃꯨꯡ ꯃꯅꯨꯡ ꯑꯃꯗ ꯑꯍꯟ ꯑꯣꯏꯅ ꯂꯩꯕ ꯃꯇꯝꯗ ꯑꯥꯏꯟ ꯊꯨꯒꯥꯏꯕ ꯅꯠꯇ꯭ꯔꯒ ꯃꯌꯥꯝꯒꯤ ꯆꯠꯅꯕꯤ ꯊꯨꯒꯥꯏꯕ ꯃꯆꯥ ꯌꯥꯎꯔꯛꯄ ꯌꯥꯏ, ꯑꯗꯨꯕꯨ ꯃꯗꯨ ꯇꯥꯁꯟꯕ ꯈꯣꯝꯖꯤꯟꯕ ꯍꯥꯏꯁꯤ ꯁꯔꯀꯥꯔꯒꯤ ꯃꯊꯧꯅꯤ꯫ ꯑꯗꯨꯅ ꯍꯧꯖꯤꯛꯁꯤ ꯒꯥꯔꯜ ꯍꯣꯁꯇꯦꯜꯗ ꯂꯩꯔꯤꯕ ꯅꯨꯄꯤ ꯃꯆꯥꯁꯤꯡꯁꯤ ꯆꯔꯥ ꯍꯦꯟꯗꯅ ꯐꯤꯕꯝ ꯁꯣꯛꯄ ꯌꯥꯎꯗꯨꯅ ꯂꯩꯕꯁꯨ ꯌꯥꯎꯔꯦ꯫ ꯑꯗꯨꯕꯨ ꯌꯥꯝꯅ ꯑꯩꯈꯣꯏꯒꯤ ꯑꯦꯟꯀꯔꯦꯖꯤꯡ ꯑꯣꯏꯕ ꯑꯃꯗ ꯉꯔꯥꯡꯁꯤ ꯑꯩꯈꯣꯏ ꯈꯤꯇꯪ ꯑꯣꯅꯔꯦꯕꯜ ꯑꯩꯈꯣꯏꯒꯤ ꯑꯦꯗꯨꯀꯦꯁꯟ ꯃꯤꯅꯤꯁꯇꯔ ꯂꯥꯛꯑꯝꯃꯒ ꯋꯥꯔꯤ ꯁꯥꯕꯒꯤ ꯃꯑꯣꯡ ꯑꯃ ꯐꯪꯉꯤ꯫ ꯑꯗꯨ ꯃꯌꯥꯝꯅ ꯑꯗꯨꯝ ꯑꯦꯄ꯭ꯔꯤꯁꯤꯌꯦꯠ ꯇꯧꯏ, ꯑꯗꯨꯕꯨ ꯈꯤꯇꯪ ꯊꯦꯡꯃꯜꯂꯤ ꯍꯥꯏꯅ ꯍꯥꯏ꯫ ꯑꯗꯨꯅ ꯁꯤꯒꯤ ꯅꯥꯀꯟꯁꯤꯗꯁꯨ ꯉꯁꯥꯏꯒꯤ ꯀꯟꯐꯤꯗꯦꯟꯁ ꯕꯤꯜꯗꯤꯡ ꯃꯦꯖꯔ ꯍꯥꯏꯗꯣ, ꯁꯔꯀꯥꯔꯅꯁꯨ ꯁꯤꯗ ꯈꯤꯇꯪ ꯆꯪꯁꯤꯜꯂꯒ ꯁꯤꯅꯤ ꯁꯤꯅꯤ ꯍꯥꯏꯕꯒꯤ ꯄꯣꯠꯇꯨ ꯍꯪꯕꯤꯕ, ꯑꯩꯈꯣꯏꯒꯤ ꯏꯆꯥ ꯏꯁꯨ ꯑꯣꯏꯅ ꯇ꯭ꯔꯤꯠꯃꯦꯟ ꯇꯧꯕꯤꯔꯒ ꯅꯨꯡꯁꯤꯅ ꯇ꯭ꯔꯤꯠꯃꯦꯟ ꯇꯧꯕꯤꯕ ꯍꯥꯏꯕ ꯑꯃ ꯂꯩꯗꯅ, ꯑꯗꯨꯒꯤ ꯄꯣꯠ ꯑꯃ ꯎꯠꯂꯛꯑꯒꯗꯤ ꯉꯁꯥꯏꯒꯤ ꯂꯩꯔꯤꯕ ꯇ꯭ꯔꯁ ꯗꯦꯐꯤꯁꯤꯠ ꯂꯩꯔꯤꯁꯤꯡꯁꯦ ꯈꯔ ꯈꯔ ꯑꯗꯨꯝ ꯍꯟꯗꯣꯛꯅꯔꯀꯥꯟꯗ ꯀꯟꯐꯤꯗꯦꯟꯁ ꯕꯤꯜꯗꯤꯡ ꯃꯦꯖꯔꯒꯤ ꯄꯥꯔꯠ ꯑꯃ ꯑꯣꯏꯔꯛꯀꯗꯣꯏꯅꯦꯕ꯫ ꯑꯗꯨꯅ ꯁꯔꯀꯥꯔꯒꯤ ꯅꯥꯀꯟꯗꯩꯁꯨ ꯃꯁꯤꯁꯨ ꯇꯧꯕꯤꯌꯨ꯫ ꯁꯔꯀꯥꯔꯅ ꯁꯤ ꯆꯠꯂꯒ ꯍꯪꯖꯟꯕꯤꯕ, ꯀꯃꯥꯏꯅ ꯇꯧꯕ ꯃꯣꯏꯒꯤ ꯐꯤꯕꯝ ꯌꯦꯡꯁꯤꯟꯕꯤꯕ, ꯗꯔꯀꯥꯔ ꯂꯩꯕ ꯄꯨꯝꯅꯃꯛ ꯇꯧꯕꯤꯕ, ꯊꯥꯖꯕ ꯄꯤꯕꯤꯕ꯫ ꯑꯗꯨꯒ ꯂꯣꯏꯅ ꯂꯣꯏꯅꯅ ꯉꯁꯥꯏ ꯑꯩꯈꯣꯏ ꯕꯤꯖꯣꯏꯅꯁꯨ ꯌꯥꯝ ꯐꯖꯕ ꯋꯥꯐꯝ ꯑꯃ ꯊꯝꯃꯤꯕ, ꯍꯧꯖꯤꯛꯇꯤ ꯖꯦꯅꯔꯦꯜ ꯕꯣꯗꯤꯒꯤ ꯃꯤꯇꯤꯡ ꯇꯧꯔꯕꯅꯤꯅ ꯌꯨꯅꯤꯚꯔꯁꯤꯇꯤꯒꯤ ꯀꯂꯦꯛꯇꯤꯚ ꯚꯣꯏꯁ ꯑꯃ ꯊꯣꯛꯂꯛꯑꯕꯅꯦ꯫ ꯌꯥꯝꯅ ꯁꯦꯂꯦꯛ ꯐ꯭ꯌꯨ ꯈꯔꯒꯤ ꯚꯣꯏꯁ ꯅꯠꯇꯕ, ꯀꯂꯦꯛꯇꯤꯚ ꯚꯣꯏꯁ ꯑꯃ ꯊꯣꯛꯂꯛꯑꯕꯅꯤꯅ ꯃꯗꯨ ꯁꯣꯏꯗꯅ ꯔꯤꯖꯅꯦꯕꯜ ꯑꯣꯏꯕ ꯚꯣꯏꯁ ꯑꯣꯏꯅꯤ ꯍꯥꯏꯅ ꯑꯩ ꯑꯁꯥ ꯇꯧꯖꯩ, ꯃꯔꯝꯗꯤ ꯌꯨꯅꯤꯚꯔꯁꯤꯇꯤꯒꯤ ꯑꯣꯖꯥ ꯉꯥꯛꯇꯅꯤ꯫ ꯑꯗꯨꯅ ꯃꯗꯨꯒꯤ ꯀꯂꯦꯛꯇꯤꯚ ꯑꯣꯏꯕ ꯚꯣꯏꯁꯇꯣ ꯊꯣꯛꯂꯛꯑꯒ ꯌꯥꯝꯅ ꯔꯤꯖꯅꯦꯕꯜ ꯑꯣꯏꯕ ꯚꯣꯏꯁ ꯑꯃ ꯊꯣꯛꯂꯛꯑꯀꯥꯟꯗꯗꯤ ꯋꯥꯔꯤ ꯋꯥꯇꯥꯏ ꯁꯥꯟꯅꯕꯒꯤ ꯌꯥꯕ ꯄꯣꯠ, ꯌꯨꯅꯤꯚꯔꯁꯤꯇꯤꯁꯦ ꯀꯃꯥꯏ ꯀꯟꯁꯤꯒꯦ ꯍꯥꯏꯕꯒꯤ ꯌꯥꯝꯅ ꯈꯟꯅꯕ ꯌꯥꯕꯒꯤ ꯄꯣꯠ ꯑꯃ ꯂꯥꯛꯀꯅꯦꯅ ꯈꯜꯂꯤ꯫ ꯑꯗꯨꯅ ꯁꯤꯒꯤ ꯃꯇꯥꯡꯁꯤꯗꯗꯤ ꯃꯔꯨꯑꯣꯏꯅ ꯁ꯭ꯇ꯭ꯔꯥꯏꯀꯔꯁꯤꯡꯅ ꯁ꯭ꯇ꯭ꯔꯥꯏꯀꯔ ꯑꯣꯏꯔꯦ, ꯃꯅꯤꯄꯨꯔ ꯁꯔꯀꯥꯔꯅ ꯃꯄꯤ ꯃꯄꯥ ꯑꯣꯏꯅ ꯀꯣꯟꯁꯤꯟꯕꯤꯕꯒꯤ ꯄꯣꯠ ꯑꯃꯈꯛ ꯅꯨꯡꯁꯤꯅ ꯇ꯭ꯔꯤꯠꯃꯦꯟ ꯇꯧꯕꯤꯕ, ꯑꯩꯈꯣꯏꯅ ꯈꯨꯗꯝ ꯑꯣꯏꯅ ꯑꯩꯈꯣꯏꯅ ꯁꯨꯝ ꯉꯥꯡꯅꯕ ꯃꯇꯝꯗ ꯅꯣꯔꯠ ꯏꯁ ꯏꯟꯗꯤꯌꯥꯒꯤ ꯃꯅꯤꯄꯨꯔꯒꯤ ꯂꯥꯜꯍꯧꯕꯁꯤꯡꯁꯤ ꯏꯟꯗꯤꯌꯥ ꯒꯚꯔꯟꯃꯦꯟꯠꯅ ꯑꯩꯈꯣꯏꯒꯤ ꯃꯆꯥ ꯃꯁꯨ ꯑꯣꯏꯅ ꯂꯧꯗꯦ, ꯇꯣꯉꯥꯟꯕ ꯄꯣꯠ ꯑꯣꯏꯅ ꯂꯧꯏ ꯀꯥꯏ ꯍꯥꯏꯕꯒꯤ ꯁꯝ ꯑꯦꯂꯤꯌꯦꯅꯦꯁꯟꯒꯤ ꯄꯣꯠꯇꯣ ꯊꯣꯛꯇꯅꯕꯀꯣ, ꯑꯗꯨꯒꯨꯝꯕꯒꯤ ꯈꯣꯡꯊꯥꯡ ꯑꯃꯁꯨ ꯁꯔꯀꯥꯔꯅ ꯂꯧꯈꯠꯍꯟꯅꯤꯡꯉꯤ꯫ ꯂꯧꯈꯠꯇꯦ ꯍꯥꯏꯕꯕꯨꯗꯤ ꯅꯠꯇꯦ, ꯂꯧꯈꯠꯂꯤꯕꯅꯤ꯫ ꯃꯗꯨꯗ ꯈꯔ ꯍꯦꯟꯅ ꯂꯧꯈꯠꯂꯒ ꯑꯩꯈꯣꯏꯒꯤ ꯇ꯭ꯔꯁ ꯗꯦꯐꯤꯁꯤꯠꯇꯣ ꯐꯅꯦ ꯈꯜꯂꯤ꯫ ꯑꯗꯨꯒ ꯌꯨꯅꯤꯚꯔꯁꯤꯇꯤꯒꯤ ꯅꯥꯀꯟꯗꯩꯁꯨ ꯌꯥꯝꯅ ꯌꯨꯅꯤꯚꯔꯁꯤꯇꯤꯒꯤ ꯌꯥꯝꯅ ꯏꯟꯇꯤꯂꯦꯛꯆꯨꯋꯦꯜ ꯃꯌꯥꯝꯁꯤꯗꯒꯤ ꯃꯣꯏꯒꯤ ꯋꯤꯁꯗꯝꯗꯣ ꯑꯦꯛꯁꯔꯁꯥꯏꯁ ꯇꯧꯔꯀꯥꯟꯗ ꯍꯦꯟꯅ ꯔꯤꯖꯅꯦꯕꯜ ꯑꯣꯏꯕ ꯚꯣꯏꯁ ꯑꯃ ꯊꯣꯛꯂꯛꯑꯒꯗꯤ ꯐꯝꯃꯤꯟꯅꯕ ꯌꯥꯕꯒꯤ ꯃꯇꯥꯡꯁꯦ ꯁꯣꯏꯗꯅ ꯂꯥꯛꯀꯅꯤ ꯍꯥꯏꯕ ꯑꯁꯥꯁꯦ ꯇꯧꯖꯒꯦ꯫ Thank you, ꯑꯣꯖꯥ꯫ Thank you very much, ꯑꯣꯖꯥ꯫ ꯇꯥ ꯁꯥꯟꯇꯣꯝꯕ, ꯑꯗꯨꯒ ꯑꯣꯖꯥ ꯅꯣꯕꯣꯀꯨꯃꯥꯔ, ꯑꯗꯨꯒ ꯇꯥꯃꯣ ꯕꯤꯖꯣꯏ, ꯉꯁꯤ ꯏꯝꯄꯦꯛ ꯅ꯭ꯌꯨꯁ ꯁꯣꯗ ꯂꯥꯛꯄꯤꯕ ꯉꯁꯤꯒꯤ ꯑꯦꯖꯦꯟꯗꯥ ꯃꯅꯤꯄꯨꯔꯁꯤ ꯃꯄꯨꯡ ꯐꯥꯕꯗ ꯂꯣꯏꯁꯤꯜꯂꯛꯄꯗ ꯏꯀꯥꯏ ꯈꯨꯝꯅꯖꯔꯤꯕ ꯒꯦꯁ ꯑꯍꯨꯝꯃꯛꯄꯨ ꯑꯃꯨꯛ ꯍꯟꯅ ꯊꯥꯒꯠꯆꯔꯤ꯫ ꯉꯁꯤꯒꯤꯗꯃꯛꯇꯗꯤ ꯏꯝꯄꯦꯛ ꯅ꯭ꯌꯨꯁꯀꯤ ꯑꯦꯖꯦꯟꯗꯥ ꯃꯅꯤꯄꯨꯔ ꯃꯇꯥꯡ ꯑꯁꯤ ꯂꯣꯏꯁꯤꯟꯖꯅꯕ ꯇꯥꯟꯖꯥ ꯌꯧꯔꯛꯂꯦ꯫ ꯑꯗꯨꯕꯨ ꯂꯝꯗꯝꯁꯤꯗ ꯊꯣꯛꯂꯤꯕ ꯊꯧꯗꯣꯛ ꯋꯥꯊꯣꯛ ꯀꯌꯥꯒꯤ ꯃꯔꯤꯛ ꯆꯨꯝꯕ ꯔꯤꯄꯣꯔꯠꯀꯤꯗꯃꯛ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫